ꯄꯨꯝꯅꯃꯛꯄꯨ ꯑꯍꯥꯟꯕꯃꯛꯇꯗ ꯁꯟꯖꯤꯠ ꯁꯔꯃꯅ ꯇꯔꯥꯝꯅ ꯑꯣꯛꯆꯔꯤ꯫ ꯃꯨꯚꯤ ꯁ꯭ꯇꯣꯔꯤ ꯃꯅꯤꯄꯨꯔꯅ ꯉꯁꯤ ꯑꯃꯨꯛ ꯃꯌꯥꯝꯒꯤ ꯃꯐꯝꯗ ꯄꯨꯗꯨꯅ ꯂꯥꯛꯆꯔꯤꯕ ꯐꯤꯂꯝ ꯑꯁꯤꯒꯤ ꯃꯃꯤꯡ ꯀꯗꯥꯔꯥꯝ ꯀꯣꯟꯗꯟ꯫ ꯐꯤꯂꯝ ꯑꯁꯤ 2019ꯗ ꯔꯤꯂꯤꯁ ꯇꯧꯈꯤꯕ ꯑꯦꯛꯁꯟ ꯊ꯭ꯔꯤꯂꯔ ꯀꯦꯇꯦꯒꯣꯔꯤꯒꯤ ꯁꯥꯎꯊ ꯏꯟꯗꯤꯌꯥꯟ ꯃꯨꯚꯤ ꯑꯃꯅꯤ꯫ ꯃꯨꯚꯤ ꯑꯁꯤ 2010ꯗ ꯔꯤꯂꯤꯁ ꯇꯧꯈꯤꯕ ꯄꯣꯏꯟꯠ ꯕ꯭ꯂꯦꯡꯛ ꯍꯥꯏꯕ ꯐ꯭ꯔꯦꯟꯆ ꯃꯨꯚꯤ ꯑꯗꯨꯒꯤ ꯔꯤꯃꯦꯛ ꯑꯃꯅꯤ꯫ ꯐꯤꯂꯝ ꯑꯁꯤꯅ ꯐꯪꯈꯤꯕ ꯔꯦꯇꯤꯡꯁꯤꯡꯗꯤ IMDbꯗ 10ꯒꯤ ꯃꯅꯨꯡꯗ 5.7ꯒꯤ ꯔꯦꯇꯤꯡ ꯐꯪꯉꯤ꯫ ꯒꯨꯒꯜ ꯌꯨꯖꯔꯁꯅ 76%ꯒꯤ ꯂꯥꯏꯛ ꯄꯤꯕ ꯐꯤꯂꯝ ꯑꯃꯅꯤ꯫ ꯐꯤꯂꯝ ꯑꯁꯤꯒꯤ ꯗꯤꯔꯦꯛꯇꯔ ꯑꯃꯗꯤ ꯔꯥꯏꯇꯔꯅ ꯔꯥꯖꯦꯁ M ꯁꯦꯜꯚꯥꯅ ꯑꯣꯏ, ꯑꯗꯨꯒ ꯄ꯭ꯔꯣꯗ꯭ꯌꯨꯁꯔꯅ ꯀꯃꯥꯜ ꯍꯥꯁꯟꯅ ꯑꯣꯏ꯫ ꯐꯤꯂꯝ ꯑꯁꯤ ꯅꯝꯕꯗ ꯆꯪꯈꯤꯕ ꯁꯦꯟꯐꯝ ꯑꯃꯗꯤ ꯐꯤꯂꯝ ꯑꯁꯤꯅ ꯇꯥꯟꯈꯤꯕ ꯕꯣꯛꯁ ꯑꯣꯐꯤꯁ ꯀꯂꯦꯛꯁꯟꯒꯤ ꯁꯦꯟꯐꯝꯗꯤ ꯄ꯭ꯔꯗꯛꯁꯟ ꯍꯥꯎꯁꯀꯤ ꯃꯥꯏꯀꯩꯗꯒꯤ ꯎꯠꯊꯣꯛꯇꯦ꯫ ꯃꯔꯨꯑꯣꯏꯕ ꯁꯛꯇꯝ ꯂꯥꯡꯂꯤꯕꯁꯤꯡꯗꯤ ꯐꯤꯂꯝ ꯑꯁꯤꯒꯤ ꯍꯤꯔꯣ KKꯒꯤ ꯁꯛꯇꯝꯗ ꯆꯤꯌꯥꯟ ꯕꯤꯀ꯭ꯔꯝ, ꯕꯥꯁꯨ ꯔꯥꯖꯥꯒꯣꯄꯥꯜꯒꯤ ꯁꯛꯇꯝꯗ ꯑꯚꯤ ꯍꯥꯁꯟ, ꯑꯇꯤꯔꯥꯒꯤ ꯁꯛꯇꯝꯗ ꯑꯛꯁꯔ ꯍꯥꯁꯟ, ꯀꯦꯊ꯭ꯔꯤꯟ ꯋꯤꯂꯤꯌꯝꯒꯤ ꯁꯛꯇꯝꯗ ꯆꯦꯔꯤ ꯃꯥꯔꯗꯤꯌꯥ, ꯑꯗꯨꯒ ꯐꯤꯂꯝ ꯑꯁꯤꯒꯤ ꯃꯦꯟ ꯚꯤꯂꯦꯟ ꯚꯤꯟꯁꯦꯟ ꯔꯥꯖꯥꯗꯨꯔꯥꯒꯤ ꯁꯛꯇꯝꯗ ꯕꯤꯀꯥꯁ ꯁ꯭ꯔꯤꯕꯥꯁꯇꯕ꯫ ꯐꯔꯦ ꯃꯌꯥꯝ, ꯑꯩ ꯍꯧꯖꯤꯛ ꯐꯤꯂꯝꯒꯤ ꯋꯥꯔꯤ ꯂꯤꯕ ꯍꯧꯖꯔꯒꯦ꯫ ꯑꯩꯅ ꯍꯥꯏꯕꯗ ꯁꯣꯏꯈꯤꯕ ꯂꯥꯟꯈꯤꯕ ꯑꯃꯗꯤ ꯆꯤꯊꯍꯧꯕ ꯌꯥꯎꯕ ꯃꯇꯝꯗ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫ ꯐꯤꯂꯝ ꯑꯁꯤꯒꯤ ꯋꯥꯔꯤ ꯂꯤꯕ ꯍꯧꯗ꯭ꯔꯤꯉꯩ ꯌꯥꯝꯅ ꯀꯥꯟꯅꯔꯕ ꯍꯦꯜꯊ ꯄ꯭ꯔꯗꯛ ꯈꯔꯒꯤ ꯃꯔꯝꯗ ꯈꯪꯃꯤꯟꯅꯈꯤꯁꯤ꯫ ꯌꯥꯝꯅ ꯀꯟꯅ ꯃꯃꯤꯡ ꯆꯠꯈꯠꯂꯛꯂꯤꯕ ꯌꯥꯏ ꯂꯥꯏꯐꯁ꯭ꯇꯥꯏꯜ ꯍꯥꯏꯔꯤꯕ ꯀꯝꯄꯅꯤ ꯑꯁꯤꯅ ꯄꯨꯊꯣꯛꯆꯔꯤꯕ ꯌꯥꯝꯅ ꯀꯥꯟꯅꯔꯕ ꯍꯦꯜꯊ ꯄ꯭ꯔꯗꯛꯁꯤꯡꯒꯤ ꯃꯔꯝꯗ ꯋꯥꯐꯝ ꯈꯔꯗꯪ ꯊꯝꯖꯔꯤ꯫ ꯌꯥꯏ ꯂꯥꯏꯐꯁ꯭ꯇꯥꯏꯜꯒꯤ ꯌꯥꯝꯅ ꯀꯥꯟꯅꯔꯕ ꯄ꯭ꯔꯗꯛꯁꯤꯡ ꯑꯗꯨꯗꯤ, ꯑꯍꯥꯟꯕꯗ ꯑꯥꯏꯑꯣꯅꯤꯛ ꯃꯤꯅꯔꯦꯜ꯫ ꯃꯁꯤꯅ ꯗꯥꯏꯕꯤꯇꯤꯁ, BP, ꯁꯤꯡꯂꯤ ꯅꯥꯎꯔꯤ ꯁꯣꯟꯕ, ꯈ꯭ꯋꯥꯡ ꯅꯥꯕ, ꯆꯤꯛꯄ ꯁꯥꯕ, ꯆꯥꯛꯈꯥꯎ ꯁꯣꯛꯄ, ꯅꯨꯡ ꯂꯩꯕ, asthma, allergy, skin diseases, immune ꯁꯣꯟꯕ ꯑꯁꯤꯅꯆꯤꯡꯕ ꯐꯍꯟꯕ ꯉꯝꯃꯤ꯫ ꯑꯅꯤꯁꯨꯕꯗ ꯄꯔꯐꯦꯛ ꯋꯤꯃꯦꯟ ꯀꯦꯌꯔ꯫ ꯃꯁꯤꯅ ꯅꯨꯄꯤꯁꯤꯡꯒꯤ ꯑꯣꯏꯕ ꯂꯥꯏꯅꯥꯁꯤꯡ, ꯃꯔꯨꯑꯣꯏꯅ ꯊꯥꯒꯤ ꯈꯣꯡꯀꯥꯞ ꯆꯥꯡ ꯅꯥꯏꯗꯕ, ꯄꯨꯛ ꯅꯥꯕ, ꯑꯉꯥꯡꯈꯥꯎꯗ ꯄꯣꯝꯕ, ꯑꯉꯥꯡꯈꯥꯎꯒꯤ ꯂꯌꯔ ꯄꯥꯊꯕ ꯍꯥꯏꯕ ꯂꯥꯏꯅꯥꯁꯤꯡ ꯑꯁꯤꯕꯨ ꯐꯍꯟꯕ ꯉꯝꯃꯤ꯫ ꯑꯍꯨꯝꯁꯨꯕꯗ ꯄꯔꯐꯦꯛ ꯑꯦꯛꯇꯤꯚ ꯕ꯭ꯔꯦꯟ꯫ ꯃꯁꯤꯅ ꯕ꯭ꯔꯦꯟꯒꯤ IQ level ꯍꯦꯟꯒꯠꯍꯜꯂꯤ, ꯀꯟꯁꯦꯟꯇ꯭ꯔꯦꯁꯟ ꯑꯃꯗꯤ ꯅꯤꯡꯁꯤꯡꯕꯒꯤ ꯁꯛꯇꯤ ꯍꯦꯟꯒꯠꯍꯜꯂꯤ, ꯃꯦꯃꯣꯔꯤ ꯕꯨꯁꯇꯔ ꯑꯣꯏꯅ ꯊꯕꯛ ꯇꯧꯏ, mental stress, hypertension, depression, emotional stress ꯍꯥꯏꯔꯤꯕꯁꯤꯡ ꯑꯁꯤꯕꯨ ꯉꯥꯛꯊꯣꯛꯍꯜꯂꯤ꯫ ꯃꯔꯤꯁꯨꯕꯗ ꯄꯔꯐꯦꯛ ꯄ꯭ꯂꯁ꯫ ꯃꯁꯤꯁꯨ ꯏꯝꯌꯨꯟ ꯕꯨꯁꯇꯔ ꯑꯣꯏꯅ ꯊꯕꯛ ꯇꯧꯏ꯫ ꯀꯣꯚꯤꯗ-19ꯒꯤ ꯄꯦꯟꯗꯦꯃꯤꯛ ꯃꯇꯝ ꯑꯁꯤꯗ ꯑꯩꯈꯣꯏꯅ ꯏꯝꯌꯨꯟ ꯁꯤꯁꯇꯦꯝ ꯀꯟꯈꯠꯍꯟꯗꯨꯅ ꯊꯝꯕ ꯍꯥꯏꯕꯁꯤ ꯌꯥꯝꯅ ꯇꯉꯥꯏꯐꯗꯕ ꯑꯃꯅꯤ꯫ ꯄ꯭ꯔꯗꯛ ꯑꯁꯤ ꯁꯤꯖꯤꯟꯅꯕꯅ ꯂꯣꯛ ꯂꯥꯏꯍꯧ, ꯈꯧꯅꯥꯎ ꯅꯥꯕ, ꯏꯪꯊꯝ ꯆꯟꯕ ꯐꯍꯜꯂꯤ, ꯂꯤꯚꯔ ꯁꯦꯡꯗꯣꯛꯏ, ꯚꯥꯏꯔꯁ ꯑꯃꯗꯤ ꯕꯦꯛꯇꯦꯔꯤꯌꯥ ꯉꯥꯛꯊꯣꯛꯄ, ꯀꯣꯂꯦꯁꯇꯦꯔꯣꯜ ꯍꯟꯊꯍꯜꯂꯤ, ꯁꯨꯒꯔ ꯂꯦꯚꯦꯜ ꯀꯟꯇ꯭ꯔꯣꯜ ꯇꯧꯏ, BP, ꯖꯣꯟꯗꯤꯁꯅꯆꯤꯡꯕ ꯉꯥꯛꯊꯣꯛꯏ꯫ ꯃꯉꯥꯁꯨꯕꯗ ꯄꯔꯐꯦꯛ ꯒ꯭ꯂꯣ꯫ ꯃꯁꯤꯅ ꯏ ꯁꯦꯡꯗꯣꯛꯄꯒꯤ ꯊꯕꯛ ꯇꯧꯗꯨꯅ ꯎꯔꯤꯡ, ꯃꯥꯏꯍꯤꯡ, ꯍꯌꯤꯡ ꯃꯊꯤ ꯐꯍꯜꯂꯤ꯫ ꯎꯟꯁꯥꯕꯨ ꯅꯧꯊꯣꯛꯍꯟꯗꯨꯅ ꯊꯣꯠ ꯊꯣꯠ ꯂꯥꯎꯅ ꯏꯅꯧ ꯅꯧꯅ ꯊꯝꯕꯒꯤ ꯃꯊꯧ ꯇꯧꯏ꯫ ꯁ꯭ꯀꯤꯟ ꯔꯤꯖꯨꯚꯤꯅꯦꯁꯟ ꯇꯧꯗꯨꯅ ꯁꯛ ꯀꯨꯆꯨ ꯊꯣꯛꯅ ꯂꯩꯍꯜꯂꯤ꯫ ꯌꯥꯏ ꯂꯥꯏꯐꯁ꯭ꯇꯥꯏꯜ ꯍꯥꯏꯔꯤꯕ ꯀꯝꯄꯅꯤꯁꯤꯅ ꯄꯨꯊꯣꯛꯂꯤꯕ ꯄ꯭ꯔꯗꯛꯁꯤꯡ ꯑꯁꯤ 100% ꯑꯣꯔꯒꯥꯅꯤꯛ ꯑꯣꯏꯕ, ꯅꯦꯆꯔꯦꯜ ꯑꯣꯏꯕ, ꯍꯥꯏꯕꯗꯤ 100% ꯍꯥꯔꯕꯦꯜ ꯑꯣꯏꯕ ꯄ꯭ꯔꯗꯛ ꯉꯥꯛꯇꯅꯤ꯫ ꯃꯔꯝ ꯑꯁꯤꯅ ꯍꯛꯆꯥꯡꯗ ꯁꯥꯏꯗ ꯏꯐꯦꯛ ꯂꯩꯍꯟꯗꯦ꯫ ꯍꯥꯏꯔꯤꯕ ꯄ꯭ꯔꯗꯛꯁꯤꯡ ꯑꯁꯤꯕꯨ ꯌꯨꯝꯗ ꯐꯝꯅ ꯐꯝꯅ ꯌꯥꯝꯅ ꯂꯥꯏꯅ ꯃꯣꯕꯥꯏꯜ ꯐꯣꯟꯗ ꯑꯣꯔꯗꯔ ꯇꯧꯕꯤꯔꯒ ꯍꯣꯝ ꯗꯦꯂꯤꯚꯔꯤꯒꯤ ꯈꯨꯗꯣꯡꯆꯥꯕꯁꯨ ꯄꯤꯖꯔꯤ꯫ ꯁ꯭ꯀ꯭ꯔꯤꯟꯗ ꯄꯤꯊꯣꯛꯆꯔꯤꯕ ꯀꯟꯇꯦꯛ ꯅꯝꯕꯔ ꯑꯁꯤꯗ ꯍꯧꯖꯤꯛꯃꯛ ꯀꯣꯜ ꯇꯧꯕꯤꯗꯨꯅ ꯌꯥꯏ ꯂꯥꯏꯐꯁ꯭ꯇꯥꯏꯜꯅ ꯄꯨꯊꯣꯛꯆꯔꯤꯕ ꯌꯥꯝꯅ ꯀꯥꯟꯅꯔꯕ ꯍꯦꯜꯊ ꯄ꯭ꯔꯗꯛꯁꯤꯡ ꯑꯁꯤꯕꯨ ꯑꯣꯔꯗꯔ ꯇꯧꯕꯤꯌꯨ ꯑꯃꯗꯤ ꯍꯣꯝ ꯗꯦꯂꯤꯚꯔꯤꯒꯤ ꯈꯨꯗꯣꯡꯆꯥꯕ ꯑꯁꯤ ꯂꯧꯕꯤꯌꯨ꯫ ꯑꯩ ꯍꯧꯖꯤꯛ ꯐꯤꯂꯝꯒꯤ ꯋꯥꯔꯤꯗ ꯑꯃꯨꯛ ꯆꯪꯁꯤꯟꯖꯔꯦ꯫ ꯕꯥꯁꯨ ꯀꯧꯕ ꯗꯣꯛꯇꯔ ꯑꯃꯅ ꯃꯥꯒꯤ ꯍꯣꯁꯄꯤꯇꯥꯜꯒꯤ ICUꯗ ꯂꯩꯔꯤꯕ KK ꯍꯥꯏꯅ ꯀꯧꯕ ꯀ꯭ꯔꯤꯃꯤꯅꯦꯜ ꯅꯨꯄꯥ ꯑꯃꯕꯨ ꯃꯤꯑꯣꯏ ꯑꯃꯅ ꯍꯥꯠꯀꯦ ꯇꯧꯔꯝꯕꯗꯒꯤ ꯀꯟꯕꯤꯔꯨꯕꯅꯤ꯫ ꯃꯇꯨꯡꯗ ꯃꯥꯒꯤ ꯅꯨꯄꯤꯕꯨ ꯐꯥꯗꯨꯅ ꯄꯨꯕꯤꯈ꯭ꯔꯦ꯫ ꯑꯗꯨꯒ ꯃꯥꯒꯤ ꯍꯣꯁꯄꯤꯇꯥꯜꯗ ꯂꯩꯔꯤꯕ KK ꯍꯥꯏꯔꯤꯕ ꯅꯨꯄꯥ ꯑꯁꯤꯕꯨ ꯊꯥꯗꯣꯛꯇꯨꯅ ꯄꯨꯔꯛꯂꯕ ꯃꯇꯝꯗ ꯃꯥꯒꯤ ꯅꯨꯄꯤꯕꯨ ꯊꯥꯗꯣꯛꯅꯕ ꯋꯥꯐꯝ ꯍꯥꯏꯔꯛꯏ꯫ KK ꯍꯥꯏꯔꯤꯕ ꯅꯨꯄꯥ ꯑꯁꯤꯅꯁꯨ ꯃꯥꯕꯨ ꯍꯥꯠꯅꯕ ꯍꯣꯠꯅꯔꯤꯕ ꯃꯤꯑꯣꯏꯁꯤꯡ ꯑꯁꯤ ꯀꯅꯥꯅꯣ ꯍꯥꯏꯅ ꯈꯪꯗꯣꯛꯇꯨꯅ ꯂꯃꯟ ꯁꯤꯡꯅꯕ ꯍꯣꯠꯅꯕ ꯑꯃꯗꯤ ꯗꯥꯛꯇꯔ ꯕꯥꯁꯨꯅ ꯑꯋꯥꯕ ꯀꯌꯥ ꯃꯥꯌꯣꯛꯅꯗꯨꯅ ꯃꯥꯒꯤ ꯐꯥꯖꯤꯟꯈ꯭ꯔꯕ ꯅꯨꯄꯤꯕꯨ ꯀꯣꯏꯊꯤ ꯊꯤꯗꯨꯅ ꯐꯠꯇ꯭ꯔꯕ ꯃꯤꯑꯣꯏꯁꯤꯡꯒꯤ ꯃꯈꯨꯠꯇꯒꯤ ꯊꯥꯗꯣꯛꯅꯕ ꯍꯣꯠꯅꯕꯒꯤ ꯁꯛꯇꯝ ꯑꯃ ꯎꯠꯂꯤꯕ ꯐꯤꯂꯝ ꯑꯃꯅꯤ ꯀꯗꯥꯔꯥꯝ ꯀꯣꯟꯗꯟ꯫ ꯃꯨꯚꯤ ꯑꯁꯤꯒꯤ ꯑꯍꯧꯕ ꯁꯤꯟꯃꯛꯇꯗ ꯎꯔꯤꯕꯁꯤ ꯃꯂꯦꯁꯤꯌꯥꯒꯤ ꯀꯣꯂꯥꯂꯝꯄꯨꯔꯗ ꯂꯩꯔꯤꯕ ꯄꯦꯇ꯭ꯔꯣꯅꯥꯁ ꯇ꯭ꯋꯤꯟ ꯇꯥꯋꯔ ꯍꯥꯏꯅ ꯈꯪꯅꯕ ꯕꯤꯜꯗꯤꯡ ꯑꯁꯤꯗ ꯎꯠꯂꯤ꯫ ꯃꯐꯝ ꯑꯁꯤꯗ ꯐꯤꯂꯝ ꯑꯁꯤꯒꯤ ꯍꯤꯔꯣ ꯑꯣꯏꯒꯗꯧꯔꯤꯕ KK ꯍꯥꯏꯔꯤꯕ ꯅꯨꯄꯥ ꯑꯁꯤ ꯕꯤꯜꯗꯤꯡ ꯑꯁꯤꯗꯒꯤ ꯃꯤꯑꯣꯏ ꯑꯅꯤꯅ ꯃꯍꯥꯛꯄꯨ ꯐꯥꯅꯕꯒꯤꯗꯃꯛꯇ ꯇꯥꯟꯅꯔꯛꯄꯒꯤ ꯁꯛꯇꯝ ꯑꯃ ꯎꯠꯂꯤ꯫ ꯃꯤꯁꯇꯔ KKꯅ ꯀꯥꯔꯗ ꯂꯩꯍꯧꯕ ꯃꯍꯥꯛꯀ ꯂꯥꯛꯃꯤꯟꯅꯕ ꯄꯥꯔꯠꯅꯔ ꯅꯨꯄꯥ ꯑꯃꯗ ꯀꯣꯜ ꯇꯧꯗꯨꯅ, "ꯃꯁꯛ ꯈꯪꯗꯕ ꯃꯤꯑꯣꯏ ꯑꯅꯤꯅ ꯑꯩꯕꯨ ꯀꯣꯏꯇꯥꯟ ꯇꯥꯟꯅꯗꯨꯅ ꯂꯩꯔꯦ, ꯑꯗꯨꯅ ꯅꯪ ꯇꯅꯦꯜ ꯂꯝꯕꯤ ꯑꯗꯨꯒꯤ ꯑꯇꯣꯞꯄ ꯃꯥꯏꯀꯩ ꯑꯃꯗ ꯑꯩꯕꯨ ꯉꯥꯏꯔꯒ ꯂꯩꯔꯝꯃꯨ, ꯑꯗꯨꯒ ꯃꯐꯝꯗꯨꯗ ꯎꯅꯁꯤ" ꯍꯥꯏꯗꯨꯅ ꯍꯥꯏꯔꯛꯂꯝꯃꯤ꯫ ꯑꯁꯨꯝꯅ KKꯅ ꯇꯅꯦꯜ ꯂꯝꯕꯤ ꯑꯁꯤꯗ ꯌꯧꯁꯤꯜꯂꯛꯄ ꯃꯇꯝꯗ ꯃꯍꯥꯛꯄꯨ ꯇꯥꯟꯅꯔꯛꯂꯤꯕ ꯅꯨꯄꯥ ꯑꯅꯤ ꯑꯁꯤꯒ ꯃꯥꯌꯣꯛꯅꯔꯝꯃꯤ꯫ KKꯅ ꯂꯦꯞꯇꯨꯅ ꯂꯩꯔꯤꯉꯩ ꯃꯇꯝꯁꯤꯗ ꯕꯥꯏꯛ ꯑꯃꯅ ꯃꯍꯥꯛꯄꯨ ꯊꯣꯝꯈꯤꯔꯝꯃꯤ꯫ ꯃꯁꯤꯗꯒꯤ ꯕꯥꯏꯛ ꯊꯧꯔꯝꯂꯤꯕ ꯅꯨꯄꯥ ꯑꯃꯗꯤ ꯃꯤꯌꯥꯝ ꯑꯃꯁꯨꯡ ꯇ꯭ꯔꯥꯐꯤꯛ ꯄꯨꯂꯤꯁꯅꯆꯤꯡꯕꯁꯤꯡ ꯑꯁꯤ KKꯒꯤ ꯃꯅꯥꯛꯇ ꯆꯦꯟꯁꯤꯜꯂꯛꯂꯝꯃꯤ꯫ ꯃꯁꯤꯗꯒꯤ KKꯕꯨ ꯇꯥꯟꯅꯔꯛꯂꯤꯕ ꯃꯤꯑꯣꯏ ꯑꯅꯤ ꯑꯃꯗꯤ KKꯒꯤ ꯄꯥꯔꯠꯅꯔ ꯅꯨꯄꯥ ꯑꯁꯤ ꯎꯄꯥꯏ ꯂꯩꯇꯅ ꯑꯃꯨꯛ ꯍꯟꯈꯤꯔꯝꯃꯤ꯫ ꯇ꯭ꯔꯥꯐꯤꯛ ꯄꯨꯂꯤꯁꯀꯤ ꯑꯦꯝꯕꯨꯂꯦꯟꯁ ꯂꯥꯛꯇꯨꯅ KKꯕꯨ ꯍꯣꯁꯄꯤꯇꯥꯜꯗ ꯄꯨꯈꯠꯅꯕ ꯍꯣꯠꯅꯔꯝꯃꯤ꯫ ꯑꯁꯨꯝꯅ ꯃꯍꯥꯛꯄꯨ ꯍꯧꯖꯤꯛ ꯍꯣꯁꯄꯤꯇꯥꯜ ꯑꯃꯗ ꯄꯨꯈꯠꯇꯨꯅ ICUꯗ ꯑꯦꯗꯃꯤꯠ ꯇꯧꯗꯨꯅ ꯊꯝꯂꯝꯃꯤ꯫ ꯃꯊꯪꯒꯤ ꯁꯤꯟꯗꯅ ꯅꯧꯅ ꯗꯥꯛꯇꯔ ꯑꯣꯏꯕ ꯕꯥꯁꯨ ꯀꯧꯕ ꯅꯨꯄꯥ ꯑꯁꯤ ꯃꯍꯥꯛꯀꯤ ꯅꯨꯄꯤ ꯑꯇꯤꯔꯥ ꯍꯥꯏꯔꯤꯕꯤ ꯑꯁꯤ ꯄ꯭ꯔꯦꯒꯅꯦꯟꯠ ꯑꯣꯏꯗꯨꯅ ꯒꯥꯏꯅꯣꯀꯣꯂꯣꯖꯤꯁ ꯑꯃꯒꯤ ꯃꯅꯥꯛꯇ ꯑꯜꯇ꯭ꯔꯥꯁꯥꯎꯟ ꯁ꯭ꯀꯦꯟ ꯇꯧꯗꯨꯅ ꯌꯦꯡꯂꯝꯃꯤ꯫ ꯃꯇꯩ ꯃꯅꯥꯎ ꯑꯁꯤ ꯌꯥꯝꯅ ꯅꯨꯡꯁꯤꯅꯖꯩ꯫ ꯕꯥꯁꯨꯅ ꯍꯣꯁꯄꯤꯇꯥꯜ ꯑꯃꯗ ꯊꯕꯛ ꯇꯧꯕꯗꯒꯤ ꯃꯍꯥꯛꯀꯤ ꯅꯨꯄꯤꯒ ꯐ꯭ꯂꯦꯠ ꯑꯃꯒꯤ ꯀꯥ ꯑꯃꯗ ꯂꯩꯃꯤꯟꯅꯕꯅꯤ꯫ ꯕꯥꯁꯨꯅ ꯃꯍꯥꯛꯀꯤ ꯄ꯭ꯔꯦꯒꯅꯦꯟ ꯑꯣꯏꯔꯤꯕꯤ ꯅꯨꯄꯤꯕꯨ ꯑꯌꯨꯛ ꯅꯨꯡꯊꯤꯜꯒꯤ ꯃꯇꯝꯗ ꯐꯖꯅ ꯌꯦꯡꯁꯤꯟꯕ ꯉꯝꯅꯕꯒꯤꯗꯃꯛ ꯃꯍꯥꯛꯀꯤ ꯅꯨꯄꯤ ꯑꯇꯤꯔꯥꯅ ꯇꯨꯝꯗꯨꯅ ꯂꯩꯒꯗꯕ ꯅꯨꯃꯤꯗꯥꯡꯒꯤ ꯃꯇꯝꯗ ꯑꯣꯏꯅ ꯅꯥꯏꯠ ꯁꯤꯐ ꯂꯧꯔꯝꯃꯤ꯫ ꯑꯇꯤꯔꯥꯅ ꯕꯥꯁꯨꯕꯨ ꯃꯍꯥꯛꯀꯤ ꯃꯃꯥꯒ ꯂꯩꯃꯤꯟꯅꯅꯕ ꯀꯣꯜ ꯇꯧꯅꯕ ꯍꯥꯏꯔꯝꯃꯤ꯫ ꯑꯗꯨꯕꯨ ꯕꯥꯁꯨꯅ "ꯑꯩ ꯍꯣꯔꯦꯜ ꯑꯣꯏꯅ ꯇꯧꯔꯒꯦ" ꯍꯥꯏꯔꯒ ꯃꯍꯥꯛ ꯍꯣꯁꯄꯤꯇꯥꯜꯗ ꯆꯠꯈꯤꯔꯝꯃꯤ꯫ ꯕꯥꯁꯨꯅ ꯗ꯭ꯌꯨꯇꯤ ꯇꯥꯔꯤꯕ ꯍꯣꯁꯄꯤꯇꯥꯜ ꯑꯁꯤ ꯀꯦꯀꯦ ꯀꯧꯕ ꯅꯨꯄꯥ ꯑꯁꯤꯕꯨ ꯄꯨꯈꯠꯇꯨꯅ ꯊꯝꯂꯤꯕ ICUꯒꯤ ꯋꯥꯔꯗ ꯑꯁꯤꯗꯅꯤ꯫ ꯕꯥꯁꯨꯅ ꯑꯇꯤꯔꯥꯒꯤ ꯃꯃꯥꯗ ꯀꯣꯜ ꯇꯧꯕꯗ ꯅꯦꯠꯋꯥꯛ ꯐꯪꯗꯕꯗꯒꯤ ꯃꯄꯥꯟꯗ ꯊꯣꯛꯇꯨꯅ ꯅꯦꯠꯋꯥꯛ ꯁꯤꯒꯅꯦꯜ ꯊꯤꯗꯨꯅ ꯂꯩꯔꯝꯃꯤ꯫ ꯃꯇꯥꯡ ꯑꯁꯤꯗ ꯕꯥꯁꯨꯅ ꯀꯦꯀꯦꯅ ꯂꯩꯔꯤꯕ ꯀꯥ ꯑꯁꯤꯗꯒꯤ ꯃꯁꯛ ꯈꯪꯗꯕ ꯅꯨꯄꯥ ꯑꯃ ꯊꯣꯛꯈꯤꯕ ꯎꯔꯝꯃꯤ꯫ ꯕꯥꯁꯨꯅ ꯇꯥꯟꯅꯗꯨꯅ ꯅꯨꯄꯥ ꯑꯁꯤ ꯀꯧꯕꯗ ꯅꯨꯄꯥ ꯑꯁꯤ ꯀꯔꯤꯁꯨ ꯈꯨꯝꯂꯝꯗꯅ ꯌꯥꯝꯅ ꯊꯨꯅ ꯆꯠꯈꯤꯔꯝꯃꯤ꯫ ꯕꯥꯁꯨꯅ ꯀꯦꯀꯦꯒꯤ ICU ꯋꯥꯔꯗꯇ ꯑꯃꯨꯛ ꯆꯪꯂꯛꯄꯗꯗꯤ ꯀꯦꯀꯦꯗ ꯑꯣꯛꯁꯤꯖꯦꯟ ꯊꯥꯖꯤꯜꯂꯝꯂꯤꯕ ꯄꯥꯏꯞ ꯑꯁꯤ ꯀꯛꯊꯠꯂꯝꯕꯗꯒꯤ ꯀꯦꯀꯦ ꯑꯁꯤ ꯑꯣꯛꯁꯤꯖꯦꯟ ꯐꯪꯗꯕꯗꯒꯤ ꯌꯥꯝꯅ ꯋꯥꯅ ꯃꯃꯤꯠ ꯃꯅꯥ ꯂꯣꯡꯊꯣꯛꯇꯨꯅ ꯂꯩꯕ ꯑꯁꯤ ꯎꯔꯝꯃꯤ꯫ ꯈꯨꯗꯛꯇ ꯃꯍꯥꯛꯅ ꯑꯣꯛꯁꯤꯖꯦꯟ ꯁꯦꯝꯗꯨꯅ ꯑꯃꯨꯛ ꯊꯥꯖꯤꯟꯕꯤꯗꯨꯅ ꯀꯦꯀꯦꯕꯨ ꯁꯤꯔꯝꯒꯗꯕꯗꯒꯤ ꯀꯟꯕꯤꯔꯝꯃꯤ꯫ ꯃꯁꯤꯗꯒꯤ ꯃꯍꯥꯛꯅ ꯃꯁꯛ ꯈꯪꯗꯕ ꯅꯨꯄꯥ ꯑꯃꯅ ꯂꯣꯟꯅ ꯗꯥꯛꯇꯔ ꯁꯥꯗꯨꯅ ꯆꯪꯂꯛꯂꯒ ꯑꯅꯥꯕ ꯑꯃꯕꯨ ꯍꯥꯠꯅꯕ ꯍꯣꯠꯅꯔꯝꯂꯦ ꯍꯥꯏꯗꯨꯅ ꯄꯨꯂꯤꯁꯇ ꯄꯥꯎ ꯄꯤꯕꯗꯒꯤ ꯄꯨꯂꯤꯁꯁꯤꯡ ꯂꯥꯛꯇꯨꯅ ꯌꯦꯡꯁꯤꯜꯂꯝꯃꯤ꯫ ꯂꯥꯛꯂꯤꯕ ꯄꯨꯂꯤꯁ ꯇꯤꯝ ꯑꯁꯤ ꯏꯟꯁꯄꯦꯛꯇꯔ ꯀꯜꯄꯅꯥ ꯀꯧꯕꯤ ꯅꯨꯄꯤ ꯑꯃꯒꯤ ꯇꯤꯝꯅꯤ꯫ ꯍꯣꯁꯄꯤꯇꯥꯜ ꯑꯁꯤꯗ ICUꯗ ꯑꯦꯛꯁꯤꯗꯦꯟꯠ ꯊꯣꯛꯇꯨꯅ ꯄꯨꯈꯠꯂꯛꯂꯤꯕ ꯅꯨꯄꯥ ꯑꯁꯤꯒꯤ ꯃꯔꯝꯗ ꯃꯈꯣꯏꯅ ꯀꯔꯤꯁꯨ ꯈꯪꯕ ꯉꯝꯂꯝꯗꯦ꯫ ꯃꯔꯝ ꯑꯁꯤꯅ ꯃꯈꯣꯏꯅ ꯀꯦꯀꯦꯒꯤ ꯐꯤꯡꯒꯔꯄ꯭ꯔꯤꯟꯠꯕꯨ ꯂꯧꯔꯝꯃꯤ ꯑꯃꯗꯤ ꯃꯍꯥꯛꯅ ꯒ꯭ꯌꯥꯟ ꯇꯥꯔꯛꯂꯕ ꯃꯇꯝꯗ ꯋꯥꯔꯤ ꯁꯥꯟꯅꯅꯕꯒꯤꯗꯃꯛ ꯄꯥꯎ ꯄꯤꯔꯛꯎ ꯍꯥꯏꯗꯨꯅ ꯗꯣꯛꯇꯔꯁꯤꯡ ꯑꯁꯤꯗ ꯍꯥꯏꯔꯝꯃꯤ꯫ ꯏꯟꯁꯄꯦꯛꯇꯔ ꯀꯜꯄꯅꯥꯅ ꯕꯥꯁꯨꯗ ꯃꯍꯥꯛꯀꯤ ꯀꯥꯔꯗ ꯑꯃ ꯄꯤꯗꯨꯅ ꯀꯥꯔꯗ ꯑꯁꯤꯗ ꯌꯥꯎꯔꯤꯕ ꯅꯝꯕꯔ ꯑꯁꯤꯗ ꯈꯨꯗꯣꯡꯊꯤꯕ ꯑꯃ ꯍꯦꯛ ꯊꯣꯛꯂꯛꯄꯗ ꯑꯩꯉꯣꯟꯗ ꯀꯣꯜ ꯇꯧꯔꯒ ꯄꯥꯎ ꯄꯤꯔꯛꯎ ꯍꯥꯏꯗꯨꯅ ꯍꯥꯏꯔꯝꯃꯤ꯫ ꯑꯁꯨꯝꯅ ꯕꯥꯁꯨ ꯃꯍꯥꯛꯀꯤ ꯅꯥꯏꯠ ꯁꯤꯐꯀꯤ ꯃꯇꯝ ꯂꯣꯏꯗꯨꯅ ꯃꯍꯥꯛꯅ ꯂꯩꯔꯤꯕ ꯐ꯭ꯂꯦꯠ ꯑꯁꯤꯗ ꯑꯃꯨꯛ ꯂꯥꯛꯂꯦ꯫ ꯃꯊꯪꯒꯤ ꯁꯤꯟꯗꯅ ꯅꯣꯡꯉꯥꯜꯂꯝꯗꯥꯏꯒꯤ ꯃꯇꯝꯅꯤ꯫ ꯃꯍꯥꯛꯅ ꯑꯇꯤꯔꯥꯗ ꯉꯔꯥꯡ ꯊꯣꯛꯈꯤꯕ ꯊꯧꯗꯣꯛꯇ ꯃꯤꯑꯣꯏ ꯑꯃꯕꯨ ꯍꯥꯠꯂꯝꯒꯗꯕꯗꯒꯤ ꯃꯍꯥꯛꯅ ꯀꯟꯈꯤꯕ ꯑꯗꯨꯒꯤ ꯄꯥꯎꯗꯝꯗꯨꯅ ꯍꯔꯥꯎꯅ ꯋꯥꯔꯤ ꯁꯥꯟꯅꯗꯨꯅ ꯂꯩꯔꯝꯃꯤ꯫ ꯃꯇꯥꯡ ꯑꯁꯤꯗ ꯃꯁꯛ ꯈꯪꯗꯕ ꯅꯨꯄꯥ ꯑꯃ ꯂꯥꯛꯂꯒ ꯕꯥꯁꯨꯕꯨ ꯃꯀꯣꯛꯀ ꯊꯣꯝꯂꯒ ꯋꯥꯟꯊꯍꯜꯂꯒ ꯑꯇꯤꯔꯥꯕꯨ ꯐꯥꯅꯕ ꯍꯣꯠꯅꯔꯝꯃꯤ꯫ ꯍꯧꯖꯤꯛ ꯕꯥꯁꯨ ꯑꯁꯤ ꯎꯄꯥꯏ ꯂꯩꯔꯝꯗꯦ꯫ ꯑꯁꯨꯝꯅ ꯑꯇꯤꯔꯥꯕꯨ ꯃꯤꯑꯣꯏ ꯑꯁꯤꯅ ꯐꯥꯗꯨꯅ ꯄꯨꯈ꯭ꯔꯦ꯫ ꯕꯥꯁꯨꯅ ꯒ꯭ꯌꯥꯟ ꯇꯥꯔꯛꯄꯗ ꯃꯉꯣꯟꯗ ꯐꯣꯟ ꯑꯃꯗꯒꯤ ꯀꯣꯜ ꯑꯃ ꯂꯥꯛꯂꯝꯃꯤ꯫ ꯀꯣꯜ ꯑꯁꯤꯗ ꯅꯨꯄꯥ ꯑꯃꯅ ꯑꯇꯤꯔꯥꯕꯨ ꯐꯥꯔꯒ ꯊꯝꯕꯗꯒꯤ ꯂꯥꯎꯕ ꯑꯁꯤ ꯇꯥꯍꯜꯂꯝꯃꯤ꯫ ꯀꯣꯜ ꯑꯁꯤꯗ ꯅꯨꯄꯥ ꯑꯁꯤꯅ "ꯅꯪꯅ ꯉꯔꯥꯡ ꯀꯟꯈꯤꯕ ꯕꯦꯗ ꯅꯝꯕꯔ 305ꯀꯤ ꯅꯨꯄꯥ ꯑꯗꯨ ꯀꯅꯥꯃꯠꯇ ꯈꯪꯍꯟꯗꯅ ꯄꯨꯔꯛꯀꯗꯕꯅꯤ꯫ ꯅꯪꯅ ꯄꯨꯂꯤꯁꯇ ꯄꯥꯎ ꯄꯤꯅꯕ ꯍꯣꯠꯅꯔꯝꯂꯕꯗꯤ ꯅꯪꯒꯤ ꯅꯨꯄꯤ ꯑꯁꯤ ꯁꯤꯔꯦ ꯈꯪꯂꯣ꯫ ꯑꯗꯨꯒ ꯑꯩꯅ ꯄꯨꯡ 3ꯒꯤ ꯃꯇꯨꯡꯗ ꯀꯣꯜ ꯑꯃꯨꯛ ꯇꯧꯔꯛꯄꯗ ꯅꯪ ꯃꯍꯥꯛꯀ ꯊꯣꯛꯃꯤꯟꯅꯔꯛꯀꯗꯕꯅꯤ" ꯍꯥꯏꯅ ꯍꯥꯏꯔꯝꯃꯤ꯫ ꯃꯊꯪꯒꯤ ꯁꯤꯟꯗꯅ ꯄꯨꯂꯤꯁ ꯁ꯭ꯇꯦꯁꯟ ꯑꯁꯤ ꯎꯠꯂꯛꯂꯤ꯫ ꯏꯟꯁꯄꯦꯛꯇꯔ ꯀꯜꯄꯅꯥꯒꯤ ꯇꯤꯝꯒ ꯚꯤꯟꯁꯦꯟ ꯀꯧꯕ ꯐꯤꯂꯝ ꯑꯁꯤꯒꯤ ꯃꯦꯟ ꯑꯦꯟꯇꯥꯒꯣꯅꯤꯁ ꯑꯣꯏꯔꯤꯕ ꯅꯨꯄꯥ ꯑꯁꯤꯒꯤ ꯇꯤꯝꯒ ꯈꯔ ꯌꯦꯡꯊꯤꯅꯕ ꯑꯣꯏꯔꯝꯃꯤ꯫ ꯃꯔꯝꯗꯤ ꯀꯦꯁ ꯑꯔꯨꯕꯁꯤꯡ ꯑꯁꯤ ꯚꯤꯟꯁꯦꯟ ꯍꯥꯏꯔꯤꯕ ꯅꯨꯄꯥ ꯑꯁꯤꯅ ꯍꯦꯛꯇ ꯃꯈꯣꯏꯗꯒꯤ ꯃꯨꯟꯗꯨꯅ ꯂꯧꯈꯤꯕꯅꯤ꯫ ꯏꯟꯁꯄꯦꯛꯇꯔ ꯀꯜꯄꯅꯥꯒꯤ ꯇꯤꯝ ꯑꯣꯏꯔꯤꯕ ꯅꯕꯤꯟ ꯑꯃꯗꯤ ꯀꯦꯊꯔꯤꯟꯅ ꯍꯣꯁꯄꯤꯇꯥꯜꯗ ꯄꯨꯈꯠꯂꯛꯈꯤꯕ ꯑꯅꯥꯕ ꯑꯗꯨꯒꯤ ꯃꯔꯝꯗ ꯈꯪꯗꯣꯛꯅꯕꯒꯤꯗꯃꯛꯇ ꯐꯤꯡꯒꯔꯄ꯭ꯔꯤꯟꯠ ꯂꯧꯈꯤꯕ ꯑꯗꯨꯒꯤ ꯏꯟꯚꯦꯁꯇꯤꯒꯦꯠ ꯇꯧꯔꯝꯃꯤ꯫ ꯃꯈꯣꯏꯅ ꯃꯁꯤꯗꯒꯤ ꯀꯦꯀꯦꯕꯨ ꯃꯁꯛ ꯈꯪꯕꯗꯒꯤ ꯀꯦꯊꯔꯤꯟꯅ ꯀꯜꯄꯅꯥꯗ ꯈꯪꯍꯜꯂꯝꯃꯤ꯫ ꯀꯦꯊꯔꯤꯟꯅ ꯅꯨꯄꯥ ꯑꯁꯤ ꯑꯇꯣꯞꯄ ꯀ꯭ꯔꯥꯏꯝ ꯀꯌꯥꯗꯁꯨ ꯆꯦꯟꯅꯔꯤꯕ ꯀꯦꯀꯦ ꯀꯧꯕ ꯃꯤꯑꯣꯏ ꯑꯃꯅꯤ꯫ ꯃꯍꯥꯛꯀꯤ ꯃꯃꯤꯡ ꯑꯁꯤ ꯑꯦꯂꯤꯌꯁ ꯌꯥꯝꯅ ꯁꯤꯖꯤꯟꯅꯩ, ꯑꯗꯨꯒ ꯀꯦꯀꯦ ꯍꯥꯏꯔꯤꯕ ꯑꯁꯤꯒꯤ ꯂꯣꯡ ꯐꯣꯝꯁꯨ ꯈꯪꯕ ꯉꯝꯗ꯭ꯔꯦ ꯍꯥꯏꯅ ꯍꯥꯏꯔꯝꯃꯤ꯫ ꯃꯁꯤꯗꯒꯤ ꯃꯈꯣꯏꯒꯤ ꯇꯤꯝ ꯑꯁꯤ ꯍꯣꯁꯄꯤꯇꯥꯜꯗ ꯆꯠꯅꯕ ꯊꯧꯔꯥꯡ ꯇꯧꯔꯝꯃꯤ꯫ ꯑꯗꯨꯒ ꯑꯃꯔꯣꯝꯗꯅ ꯕꯥꯁꯨꯅ ꯀꯦꯀꯦꯒꯤ ꯃꯅꯥꯛꯇ ꯆꯪꯂꯛꯄꯗꯗꯤ ꯄꯨꯂꯤꯁ ꯄꯥꯔꯁꯣꯅꯦꯜ ꯑꯃꯅ ꯉꯥꯛ ꯁꯦꯟꯗꯨꯅ ꯂꯩꯔꯝꯂꯤ꯫ ꯃꯁꯤꯗꯒꯤ ꯕꯥꯁꯨꯅ ꯇꯧꯐꯝ ꯈꯪꯗꯕꯗꯒꯤ ꯄꯨꯂꯤꯁ ꯑꯁꯤꯗ ꯀꯦꯀꯦꯕꯨ ꯑꯦꯛꯁꯔꯦ ꯑꯃꯠꯇ ꯂꯧꯒꯦ ꯍꯥꯏꯖꯤꯟꯗꯨꯅ ꯄꯨꯊꯣꯔꯛꯇꯨꯅ ꯑꯦꯂꯤꯚꯦꯇꯔ ꯑꯃꯗ ꯄꯨꯟꯅ ꯇꯣꯡꯃꯤꯟꯅꯔꯛꯂꯝꯃꯤ꯫ ꯃꯇꯥꯡ ꯑꯁꯤꯗ ꯄꯨꯂꯤꯁ ꯑꯁꯤꯗ ꯀꯦꯊꯔꯤꯟꯅ ꯀꯣꯜ ꯇꯧꯔꯛꯄꯗꯒꯤ ꯄꯨꯂꯤꯁ ꯑꯁꯤꯅ ꯕꯥꯁꯨꯗ ꯀꯦꯀꯦꯕꯨ ꯑꯃꯨꯛ ꯃꯈꯥꯗ ꯄꯨꯅꯕ ꯍꯥꯏꯔꯝꯃꯤ꯫ ꯑꯗꯨꯕꯨ ꯕꯥꯁꯨꯅ ꯄꯨꯂꯤꯁ ꯅꯨꯄꯥ ꯑꯁꯤꯕꯨ CPR device ꯑꯁꯤꯅ ꯏꯂꯦꯛꯇ꯭ꯔꯤꯛ ꯁꯣꯛ ꯇꯧꯁꯤꯟꯗꯨꯅ ꯋꯥꯟꯊꯍꯜꯂꯝꯃꯤ꯫ ꯅꯥꯀꯜ ꯑꯃꯗꯅ ꯀꯜꯄꯅꯥꯒꯤ ꯇꯤꯝꯅ ꯍꯣꯁꯄꯤꯇꯥꯜ ꯇꯝꯅ ꯂꯥꯛꯄꯗ ꯀꯥꯔ ꯃꯅꯨꯡꯗ ꯀꯦꯊꯔꯤꯟꯅ ꯀꯦꯀꯦ ꯍꯥꯏꯔꯤꯕ ꯃꯤꯑꯣꯏ ꯑꯁꯤ ꯒꯦꯡꯁꯇꯔꯁꯤꯡꯒ ꯃꯔꯤ ꯂꯩꯅꯗꯨꯅ ꯔꯣꯕꯔꯤ ꯀꯦꯁ, ꯀꯤꯗꯅꯦꯄꯤꯡ ꯀꯦꯁ ꯀꯌꯥꯗ ꯆꯦꯟꯅꯕ ꯌꯥꯝꯅ ꯍꯩꯁꯤꯡꯕ ꯅꯨꯄꯥ ꯑꯃꯅꯤ꯫ ꯃꯍꯥꯛ ꯃꯃꯥꯡꯗ ꯀꯃꯥꯟꯗꯣ ꯑꯦꯖꯦꯟꯠ ꯑꯃꯁꯨ ꯑꯣꯏꯔꯝꯃꯤ ꯍꯥꯏꯅ ꯍꯥꯏꯔꯝꯃꯤ꯫ ꯅꯥꯀꯜ ꯑꯃꯗꯅ ꯕꯥꯁꯨꯅ ꯁꯦꯀ꯭ꯌꯨꯔꯤꯇꯤ ꯑꯁꯤꯕꯨ ꯃꯈꯣꯡ ꯃꯈꯨꯠ ꯄꯨꯟꯁꯤꯜꯂꯤꯉꯩꯗ ꯀꯦꯀꯦ ꯑꯁꯤ ꯒ꯭ꯌꯥꯟ ꯇꯥꯔꯛꯂꯝꯃꯤ꯫ ꯇꯧꯔꯝꯂꯤꯕ ꯃꯇꯧ ꯑꯁꯤꯗ ꯀꯦꯀꯦꯅ ꯉꯛꯇꯨꯅ ꯕꯥꯁꯨꯕꯨ ꯅꯝꯁꯤꯜꯂꯒ, "ꯅꯪ ꯀꯅꯥꯅꯣ, ꯀꯔꯤꯅꯣ ꯇꯧꯔꯤꯕ ꯃꯌꯥꯝꯁꯤ?" ꯍꯥꯏꯗꯨꯅ ꯍꯪꯕꯗ ꯕꯥꯁꯨꯅ, "ꯑꯩꯗꯤ ꯗꯣꯛꯇꯔꯅꯤ, ꯑꯗꯨꯒ ꯑꯩꯗꯤ ꯅꯪ ꯀꯅꯥꯅꯣ ꯍꯥꯏꯕꯁꯨ ꯈꯪꯗꯦ" ꯍꯥꯏꯅ ꯍꯥꯏꯔꯝꯃꯤ꯫ ꯕꯥꯁꯨꯅ ꯄꯨꯂꯤꯁ ꯑꯣꯐꯤꯁꯥꯔꯗꯒꯤ ꯂꯧꯔꯛꯄ ꯅꯣꯡꯃꯩ ꯑꯃꯅ ꯀꯦꯀꯦꯒꯤ ꯃꯕꯨꯛꯇ ꯅꯝꯂꯒ, "ꯅꯪꯕꯨ ꯄꯨꯊꯣꯔꯛꯅꯕꯒꯤꯗꯃꯛꯇ ꯑꯩꯒꯤ ꯅꯨꯄꯤꯕꯨ ꯀꯤꯗꯅꯦꯞ ꯇꯧꯔꯒ ꯐꯥꯕꯤꯈ꯭ꯔꯦ꯫ ꯃꯔꯝ ꯑꯁꯤꯅ ꯃꯁꯤꯗ ꯂꯩꯔꯤꯕ ꯗ꯭ꯔꯦꯁꯁꯤꯡ ꯑꯁꯤ ꯁꯦꯠꯆꯤꯜꯂꯣ, ꯑꯩꯒ ꯄꯨꯟꯅ ꯆꯠꯃꯤꯟꯅꯈ꯭ꯔꯁꯤ" ꯍꯥꯏꯗꯨꯅ ꯍꯥꯏꯔꯝꯃꯤ꯫ ꯑꯁꯨꯝꯅ ꯃꯈꯣꯏ ꯑꯅꯤꯅ ꯍꯣꯁꯄꯤꯇꯥꯜ ꯑꯁꯤꯗꯒꯤ ꯊꯣꯛꯂꯛꯄꯗ ꯕꯥꯁꯨꯒꯤ ꯁꯦꯅꯤꯌꯔ ꯗꯣꯛꯇꯔ ꯑꯃꯅ ꯎꯈꯤꯕꯗꯒꯤ ꯇꯥꯟꯅꯔꯛꯂꯝꯃꯤ꯫ ꯕꯥꯁꯨꯅ ꯀꯥ ꯑꯃꯗ ꯆꯦꯟꯁꯤꯟꯈ꯭ꯔꯒ ꯀꯥ ꯑꯁꯤꯗ ꯗꯣꯛꯇꯔ ꯑꯁꯤꯕꯨ ꯃꯀꯣꯛꯇ ꯊꯣꯝꯗꯨꯅ ꯋꯥꯟꯊꯍꯜꯂꯝꯂꯒ ꯀꯦꯀꯦꯒ ꯑꯃꯨꯛ ꯊꯣꯛꯂꯛꯃꯤꯟꯅꯔꯝꯃꯤ꯫ ꯕꯥꯁꯨꯅ ꯀꯜꯄꯅꯥꯒꯤ ꯇꯤꯝꯅ ꯍꯣꯁꯄꯤꯇꯥꯜ ꯑꯁꯤꯗ ꯂꯥꯛꯄ ꯎꯕꯗꯒꯤ ꯃꯈꯣꯏ ꯑꯅꯤꯃꯛ ꯍꯣꯁꯄꯤꯇꯥꯜ ꯑꯁꯤꯒꯤ ꯀꯥꯎꯟꯇꯔ ꯔꯨꯝꯗ ꯑꯣꯟꯁꯤꯜꯂꯒ ꯂꯣꯠꯂꯝꯃꯤ꯫ ꯀꯜꯄꯅꯥꯒꯤ ꯇꯤꯝꯅ ICUꯒꯤ ꯀꯥ ꯑꯁꯤꯗ ꯂꯥꯛꯄꯗ ꯂꯩꯔꯝꯗꯕꯗꯒꯤ ꯅꯔꯁ ꯑꯃꯗ ꯍꯪꯕꯗ ꯑꯦꯛꯁꯔꯦ ꯂꯧꯅꯕ ꯄꯨꯈꯤꯕꯅꯤ ꯍꯥꯏꯅ ꯍꯥꯏꯔꯝꯃꯤ꯫ ꯀꯦꯊꯔꯤꯟꯅ ꯄꯨꯂꯤꯁ ꯅꯨꯄꯥ ꯑꯗꯨꯗ ꯀꯣꯜ ꯇꯧꯕꯗ ꯐꯣꯟ ꯑꯣꯛꯂꯛꯇꯕꯗꯒꯤ ꯃꯈꯣꯏ ꯅꯥꯟꯊꯣꯛꯂꯝꯂꯒꯅꯤ ꯈꯟꯗꯨꯅ ꯃꯈꯣꯏꯕꯨ ꯊꯤꯕ ꯍꯧꯔꯛꯂꯝꯃꯤ꯫ ꯕꯥꯁꯨꯒ ꯀꯦꯀꯦꯒꯗꯤ ꯄꯦꯁꯦꯟꯖꯔ ꯕꯁ ꯑꯃꯗ ꯇꯣꯡꯂꯒ ꯂꯥꯛꯃꯤꯟꯅꯔꯝꯃꯤ꯫ ꯏꯟꯁꯄꯦꯛꯇꯔꯒꯤ ꯇꯤꯝꯅ ꯑꯦꯇꯦꯛ ꯇꯧꯕꯤꯔꯝꯂꯕ ꯄꯨꯂꯤꯁ ꯑꯁꯤꯕꯨ ꯑꯃꯨꯛ ꯒ꯭ꯌꯥꯟ ꯇꯥꯍꯜꯂꯝꯃꯤ꯫ ꯑꯃꯗꯤ ꯀꯜꯄꯅꯥꯅ ꯍꯣꯁꯄꯤꯇꯥꯜ ꯑꯁꯤꯒꯤ CCTV ꯐꯨꯇꯦꯖꯇ ꯃꯇꯧ ꯀꯔꯝꯅ ꯊꯣꯛꯈꯤꯕꯅꯣ ꯍꯥꯏꯕꯗꯨ ꯌꯦꯡꯂꯝꯃꯤ꯫ ꯃꯇꯥꯡ ꯑꯁꯤꯗ ꯃꯐꯝꯁꯤꯗ ꯚꯤꯟꯁꯦꯟꯒꯤ ꯇꯤꯝ ꯑꯁꯤ ꯌꯧꯁꯤꯜꯂꯛꯂꯝꯃꯤ꯫ ꯚꯤꯟꯁꯦꯟꯅ ꯀꯜꯄꯅꯥꯗ ꯌꯥꯝꯅ ꯎꯁꯤꯠꯇꯕ ꯃꯑꯣꯡꯗ "ꯀꯦꯁ ꯑꯁꯤ ꯑꯩꯉꯣꯟꯗ ꯁꯤꯟꯅꯔꯣ, ꯅꯨꯄꯥ ꯑꯗꯨ ꯑꯩꯅ ꯄꯥꯏꯔꯤꯕ ꯀꯦꯁꯇ ꯏꯟꯗꯁꯇ꯭ꯔꯤꯌꯦꯂꯤꯁ ꯑꯃ ꯍꯥꯠꯇꯣꯛꯂꯝꯕꯒꯤꯗꯃꯛ ꯆꯦꯟꯅꯔꯤꯕ ꯃꯤꯑꯣꯏ ꯑꯃꯅꯤ" ꯍꯥꯏꯅ ꯍꯥꯏꯔꯛꯂꯝꯃꯤ꯫ ꯀꯜꯄꯅꯥꯅ ꯃꯨꯛꯇꯨꯅ "ꯅꯨꯄꯥ ꯑꯗꯨ ꯔꯣꯕꯔ ꯀꯦꯁꯇ ꯆꯦꯟꯅꯕ ꯑꯃꯗꯤ ꯑꯩꯒꯤ ꯄꯨꯂꯤꯁ ꯑꯃꯗꯁꯨ ꯑꯦꯇꯦꯛ ꯆꯠꯊꯔꯝꯕ ꯃꯤꯑꯣꯏ ꯑꯃꯅꯤ꯫ ꯀꯦꯁ ꯑꯅꯤꯃꯛ ꯑꯩꯅ ꯂꯣꯏꯅ ꯄꯥꯏꯒꯅꯤ" ꯍꯥꯏꯅ ꯍꯥꯏꯔꯛꯂꯝꯃꯤ꯫ ꯑꯃꯔꯣꯝꯗ ꯕꯥꯁꯨꯗ ꯅꯨꯄꯥ ꯑꯃꯅ ꯀꯣꯜ ꯑꯃꯨꯛ ꯇꯧꯔꯛꯇꯨꯅ "ꯅꯈꯣꯏ ꯊꯣꯛꯂꯛꯂꯕ꯭ꯔꯥ?" ꯍꯥꯏꯅ ꯍꯪꯕꯗ "ꯍꯧꯖꯤꯛ ꯑꯩꯈꯣꯏ ꯑꯅꯤꯃꯛ ꯄꯨꯟꯅ ꯂꯩꯃꯤꯟꯅꯔꯦ" ꯍꯥꯏꯗꯨꯅ ꯈꯨꯝꯂꯝꯃꯤ꯫ ꯀꯦꯀꯦꯅ ꯕꯥꯁꯨꯗꯒꯤ ꯀꯣꯜ ꯑꯁꯤ ꯂꯧꯔꯒ "ꯅꯈꯣꯏ ꯀꯗꯥꯏꯗ ꯂꯩꯔꯤꯕꯅꯣ? ꯑꯗꯨꯒ ꯑꯩꯈꯣꯏꯒꯤ ꯑꯥꯅꯟ ꯃꯥꯀꯥꯏꯌꯣ ꯍꯥꯏꯔꯤꯕ ꯅꯨꯄꯥ ꯑꯗꯨ ꯊꯣꯛꯈ꯭ꯔꯤꯕ ꯊꯧꯗꯣꯛ ꯑꯁꯤꯒꯤ ꯃꯔꯝꯗ ꯀꯔꯤ ꯍꯥꯏꯔꯤꯕꯅꯣ?" ꯍꯥꯏꯅ ꯍꯪꯂꯝꯃꯤ꯫ ꯃꯁꯤꯗ ꯅꯨꯄꯥ ꯑꯁꯤꯅ "ꯑꯩꯈꯣꯏ ꯍꯥꯟꯅꯒꯤ ꯃꯐꯝ ꯑꯔꯤꯕ ꯍꯤꯊꯥꯡꯐꯝ ꯑꯗꯨꯗ ꯂꯩꯔꯤ꯫ ꯑꯥꯅꯟ ꯃꯥꯀꯥꯏꯌꯣꯅꯗꯤ ꯅꯪꯒ ꯎꯅꯔꯒ ꯋꯥꯔꯤ ꯁꯥꯟꯅꯒꯅꯤ ꯍꯥꯏꯔꯤ" ꯍꯥꯏꯗꯨꯅ ꯅꯨꯄꯥ ꯑꯁꯤꯅ ꯍꯥꯏꯔꯛꯂꯝꯃꯤ꯫ ꯀꯦꯀꯦꯅ "ꯐꯔꯦ, ꯑꯗꯨꯗꯤ ꯅꯈꯣꯏ ꯃꯐꯝꯗꯨꯗ ꯑꯗꯨꯝ ꯂꯩꯔꯝꯂꯣ, ꯑꯩ ꯊꯨꯅ ꯂꯥꯛꯅꯕ ꯇꯧꯔꯒꯦ" ꯍꯥꯏꯅ ꯍꯥꯏꯔꯝꯃꯤ꯫ ꯕꯥꯁꯨꯅ "ꯑꯩꯒꯤ ꯅꯨꯄꯤꯗꯤ ꯀꯃꯥꯏꯅ ꯇꯧꯕ?" ꯍꯥꯏꯅ ꯍꯪꯕꯗ ꯀꯦꯀꯦꯅ "ꯅꯪ ꯃꯗꯨꯒꯤꯗꯃꯛꯇ ꯀꯔꯤꯁꯨ ꯋꯥꯔꯨꯅꯨ꯫ ꯅꯪꯒꯤ ꯅꯨꯄꯤꯗꯨ ꯀꯩꯁꯨ ꯇꯧꯔꯣꯏ꯫ ꯅꯪ ꯌꯨꯝꯗ ꯍꯟꯖꯈ꯭ꯔꯣ, ꯍꯣꯔꯦꯟ ꯅꯨꯡꯊꯤꯜ ꯅꯪꯒꯤ ꯅꯨꯄꯤꯗꯨ ꯂꯥꯛꯂꯒꯅꯤ" ꯍꯥꯏꯅ ꯍꯥꯏꯔꯒ ꯕꯁ ꯑꯁꯤꯗꯒꯤ ꯊꯣꯛꯈꯤꯔꯝꯃꯤ꯫ ꯑꯗꯨꯕꯨ ꯕꯥꯁꯨꯅꯗꯤ ꯃꯍꯥꯛꯄꯨ ꯇꯥꯟꯅꯔꯒ "ꯑꯩ ꯉꯥꯏꯕ ꯉꯝꯃꯔꯣꯏ, ꯈꯨꯗꯛꯁꯤꯗ ꯃꯦꯇ꯭ꯔꯣ ꯁ꯭ꯇꯦꯁꯟꯗ ꯂꯥꯛꯎ ꯍꯥꯏꯌꯨ" ꯍꯥꯏꯗꯨꯅ ꯀꯦꯀꯦꯕꯨ ꯆꯠꯈꯤꯗꯅꯕ ꯅꯣꯡꯃꯩ ꯀꯥꯞꯂꯝꯃꯤ꯫ ꯅꯥꯀꯜ ꯑꯃꯗꯅ ꯏꯟꯁꯄꯦꯛꯇꯔ ꯀꯜꯄꯅꯥꯒꯤ ꯇꯤꯝꯅ ꯕꯁ ꯁ꯭ꯇꯣꯞ ꯑꯃꯗ ꯅꯣꯡꯃꯩ ꯀꯥꯞꯂꯒ ꯃꯤꯑꯣꯏ ꯑꯅꯤ ꯅꯥꯟꯊꯣꯛꯈ꯭ꯔꯦ ꯍꯥꯏꯕꯒꯤ ꯄꯥꯎ ꯐꯪꯕꯗꯒꯤ ꯊꯨꯅ ꯌꯥꯡꯅ ꯃꯈꯣꯏ ꯃꯐꯝꯗꯨꯗ ꯆꯠꯅꯕ ꯊꯧꯔꯥꯡ ꯇꯧꯔꯝꯃꯤ꯫ ꯏꯟꯁꯄꯦꯛꯇꯔ ꯀꯜꯄꯅꯥꯅ ꯀꯦꯊ꯭ꯔꯤꯟꯗ "ꯑꯩꯈꯣꯏ ꯚꯤꯟꯁꯦꯟꯒꯤ ꯇꯤꯝꯅ ꯈꯪꯗ꯭ꯔꯤꯉꯩꯗ ꯑꯩꯈꯣꯏꯅ ꯍꯥꯟꯅ ꯐꯥꯅꯕ ꯍꯣꯠꯅꯍꯧꯁꯤ ꯑꯃꯗꯤ ꯀ꯭ꯔꯤꯃꯤꯅꯦꯜ ꯔꯦꯀꯣꯔꯗ ꯁ꯭ꯇꯦꯁꯟꯗ ꯀꯦꯀꯦ ꯑꯃꯗꯤ ꯗꯣꯛꯇꯔ ꯑꯗꯨꯒꯤ ꯏꯟꯐꯣꯔꯃꯦꯁꯟ ꯄꯨꯝꯕ ꯈꯪꯕ ꯉꯝꯅꯕ ꯍꯣꯠꯅꯔꯣ" ꯍꯥꯏꯅ ꯍꯥꯏꯔꯝꯃꯤ꯫ ꯍꯧꯖꯤꯛ ꯃꯦꯇ꯭ꯔꯣ ꯁ꯭ꯇꯦꯁꯟ ꯑꯁꯤꯗ ꯀꯦꯀꯦꯒꯤ ꯄꯥꯔꯠꯅꯔ ꯑꯣꯏꯔꯤꯕ ꯅꯟꯗꯥ ꯍꯥꯏꯔꯤꯕ ꯅꯨꯄꯥ ꯑꯁꯤꯅ ꯀꯦꯀꯦꯗ ꯀꯣꯜꯗ ꯋꯥꯔꯤ ꯁꯥꯟꯅ ꯁꯥꯟꯅꯅ ꯑꯇꯤꯔꯥꯕꯨ ꯄꯨꯊꯣꯔꯛꯇꯨꯅ ꯃꯈꯣꯏꯒ ꯃꯐꯝꯁꯤꯗ ꯌꯥꯝꯅ ꯅꯛꯅꯅ ꯂꯩꯔꯝꯃꯤ꯫ ꯑꯗꯨꯕꯨ ꯇꯥꯟꯖꯥꯁꯤꯗ ꯀꯦꯀꯦꯕꯨ ꯃꯃꯥꯡꯗꯒꯤ ꯇꯥꯟꯅꯔꯛꯂꯤꯕ ꯃꯤꯑꯣꯏ ꯑꯅꯤ ꯑꯁꯤ ꯀꯦꯀꯦ ꯑꯃꯁꯨꯡ ꯅꯟꯗꯥꯅ ꯎꯔꯛꯂꯝꯃꯤ꯫ ꯃꯈꯣꯏ ꯂꯥꯛꯄꯁꯤ ꯎꯕꯗꯒꯤ ꯅꯟꯗꯥꯅ ꯑꯃꯨꯛ ꯑꯇꯤꯔꯥꯕꯨ ꯄꯨꯔꯒ ꯆꯦꯟꯈꯤꯔꯝꯃꯤ꯫ ꯀꯦꯀꯦꯅ ꯅꯟꯗꯥꯗ ꯑꯃꯨꯛ ꯀꯣꯜ ꯇꯧꯔꯒ ꯄꯣꯔꯠ ꯀ꯭ꯂꯦꯡ ꯍꯥꯏꯔꯤꯕ ꯃꯐꯝꯗꯨꯗ ꯑꯣꯏꯅ ꯍꯣꯔꯦꯟ ꯅꯨꯃꯤꯗꯥꯡ ꯊꯦꯡꯅꯔꯁꯤ ꯍꯥꯏꯗꯨꯅ ꯍꯥꯏꯔꯝꯃꯤ꯫ ꯕꯥꯁꯨꯗꯤ ꯌꯥꯝꯅ ꯉꯛꯅ "ꯀꯔꯤꯅꯣ ꯅꯈꯣꯏꯅ ꯇꯧꯔꯤꯕꯁꯤ? ꯑꯩꯒꯤ ꯅꯨꯄꯤꯕꯨ ꯍꯧꯖꯤꯛꯃꯛ ꯊꯥꯗꯣꯛꯄꯤꯔꯛꯎ" ꯍꯥꯏꯅ ꯍꯥꯏꯔꯛꯂꯝꯃꯤ꯫ ꯀꯦꯀꯦꯅ "ꯑꯩꯈꯣꯏ ꯊꯨꯅ ꯃꯐꯝ ꯑꯁꯤ ꯊꯥꯗꯣꯛꯂꯒ ꯆꯠꯍꯧꯗ꯭ꯔꯕꯗꯤ ꯑꯩꯈꯣꯏꯕꯨ ꯇꯥꯟꯅꯔꯛꯂꯤꯕꯁꯤꯡ ꯑꯁꯤꯅ ꯁꯣꯏꯗꯅ ꯍꯥꯠꯇꯣꯛꯈ꯭ꯔꯒꯅꯤ" ꯍꯥꯏꯗꯨꯅ ꯍꯥꯏꯔꯛꯂꯝꯃꯤ꯫ ꯃꯇꯥꯡꯁꯤꯗ ꯃꯈꯣꯏꯕꯨ ꯇꯥꯟꯅꯔꯛꯂꯤꯕ ꯃꯤꯑꯣꯏ ꯑꯅꯤ ꯑꯁꯤꯅ ꯃꯈꯣꯏꯕꯨ ꯎꯈꯤꯕꯗꯒꯤ ꯍꯦꯟꯅ ꯍꯦꯟꯅ ꯇꯥꯟꯅꯔꯛꯂꯝꯃꯤ꯫ ꯃꯁꯤꯗꯒꯤ ꯃꯈꯣꯏ ꯑꯅꯤ ꯑꯁꯤ ꯊꯨꯅ ꯌꯥꯡꯅ ꯆꯦꯟꯊꯣꯔꯛꯂꯝꯃꯤ꯫ ꯃꯈꯣꯏꯅ ꯑꯁꯨꯝ ꯆꯦꯟꯊꯣꯔꯛꯄꯗ ꯀꯦꯀꯦꯒꯤ ꯃꯕꯨꯛ ꯑꯁꯤ ꯁꯣꯛꯈꯤꯕ ꯑꯗꯨꯅ ꯃꯔꯝ ꯑꯣꯏꯔꯒ ꯏ ꯀꯥ ꯍꯦꯟꯅ ꯊꯣꯛꯂꯛꯂꯝꯃꯤ꯫ ꯀꯦꯀꯦꯅ ꯑꯍꯥꯟꯕꯗ ꯁꯣꯛꯂꯤꯕꯁꯤ ꯍꯥꯟꯅ ꯑꯃꯨꯛꯇ ꯐꯣꯠꯂꯨꯁꯤ ꯍꯥꯏꯗꯨꯅ ꯕꯥꯁꯨꯗ ꯍꯥꯏꯔꯛꯂꯝꯃꯤ꯫ ꯕꯥꯁꯨꯅ "ꯑꯩꯒꯤ ꯅꯨꯄꯤꯅ ꯂꯩꯔꯤꯕ ꯃꯐꯝ ꯑꯗꯨꯗ ꯍꯥꯟꯅ ꯄꯨꯕꯤꯌꯨ, ꯃꯐꯝꯗꯨ ꯀꯔꯝꯕ ꯃꯐꯝꯅꯣ?" ꯍꯥꯏꯗꯨꯅ ꯍꯪꯂꯛꯂꯝꯃꯤ꯫ ꯃꯁꯤꯗ ꯀꯦꯀꯦꯅ ꯃꯐꯝꯗꯨ ꯑꯔꯤꯕ ꯍꯤꯊꯥꯡꯐꯝ ꯑꯃꯒꯤ ꯃꯅꯥꯛꯇ ꯂꯩꯕ ꯐ꯭ꯂꯣꯔ ꯐꯦꯛꯇꯔꯤ ꯑꯃꯗꯅꯤ, ꯑꯗꯨꯒ ꯃꯐꯝꯗꯨ ꯑꯃꯨꯛ ꯍꯣꯡꯗꯣꯛꯈ꯭ꯔꯒꯅꯤ꯫ ꯅꯪꯅ ꯅꯪꯒꯤ ꯅꯨꯄꯤ ꯑꯗꯨ ꯐꯪꯒꯦ ꯍꯥꯏꯔꯕꯗꯤ ꯑꯩꯕꯨ ꯍꯥꯟꯅ ꯀꯟꯅꯕ ꯇꯧꯒꯗꯕꯅꯤ ꯍꯥꯏꯗꯨꯅ ꯍꯥꯏꯔꯛꯂꯝꯃꯤ꯫ ꯀꯦꯀꯦꯅ ꯐꯥꯌꯔ ꯑꯦꯛꯁꯇꯤꯡꯒ꯭ꯋꯤꯁꯔ ꯑꯃꯅ ꯀꯥꯔ ꯑꯃꯗ ꯃꯤꯡꯁꯦꯜ ꯊꯨꯒꯥꯏꯔꯒ ꯃꯁꯤꯒꯤ ꯋꯦꯌꯔ ꯑꯁꯤꯗꯒꯤ ꯁ꯭ꯇꯥꯔꯠ ꯍꯧꯍꯜꯂꯝꯃꯤ꯫ ꯑꯁꯨꯝꯅ ꯀꯥꯔ ꯑꯁꯤ ꯀꯦꯀꯦꯅ ꯕꯥꯁꯨꯗ ꯃꯍꯥꯛꯅ ꯍꯥꯏꯈꯤꯕ ꯃꯐꯝꯗꯨꯗ ꯊꯧꯔꯛꯂꯝꯃꯤ꯫ ꯃꯈꯣꯏꯕꯨ ꯇꯥꯟꯅꯔꯛꯈꯤꯕ ꯃꯤꯑꯣꯏ ꯑꯅꯤ ꯑꯁꯤꯗꯤ ꯃꯈꯣꯏꯅ ꯅꯥꯟꯊꯣꯛꯈꯤꯕ ꯑꯁꯤꯗ ꯁꯥꯎꯗꯨꯅ ꯑꯃꯨꯛꯀꯁꯨ ꯍꯟꯈꯤꯔꯝꯃꯤ꯫ ꯄꯨꯂꯤꯁ ꯑꯣꯐꯤꯁꯥꯔ ꯅꯕꯤꯟꯅ ꯀꯦꯀꯦꯕꯨ ꯋꯥꯟꯇꯦꯗ ꯂꯥꯎꯊꯣꯛꯇꯨꯅ ꯕꯁ ꯁ꯭ꯇꯣꯞ ꯑꯁꯤꯒꯤ ꯑꯆꯠ ꯑꯋꯣꯛꯁꯤꯡꯗ ꯃꯥꯒꯤ ꯃꯔꯝꯗ ꯍꯪꯂꯝꯃꯤ꯫ ꯃꯁꯤꯗ ꯃꯤꯑꯣꯏ ꯑꯃꯅ ꯍꯥꯏꯔꯝꯃꯤ, ꯅꯣꯡꯃꯩ ꯀꯥꯞꯈꯤꯕ ꯑꯗꯨꯗꯤ ꯅꯨꯄꯥ ꯑꯁꯤꯅ ꯅꯠꯇꯦ, ꯑꯇꯣꯞꯄ ꯗꯣꯛꯇꯔꯅꯤ ꯍꯥꯏꯔꯤꯕ ꯅꯨꯄꯥ ꯑꯗꯨꯅ ꯀꯥꯞꯈꯤꯕꯅꯤ ꯍꯥꯏꯅ ꯍꯥꯏꯔꯝꯃꯤ꯫ ꯃꯁꯤꯗ ꯀꯜꯄꯅꯥ ꯑꯃꯗꯤ ꯅꯕꯤꯟꯅ ꯒ꯭ꯌꯥꯟ ꯇꯥꯗꯅ ꯀꯔꯤꯒꯤꯗꯃꯛ ꯗꯥꯛꯇꯔ ꯑꯁꯤꯅ ꯑꯣꯏꯅ ꯀꯦꯀꯦꯕꯨ ꯀꯤꯗꯅꯦꯞ ꯇꯧꯔꯤꯕꯅꯣ ꯍꯥꯏꯗꯨꯅ ꯆꯃꯝꯅꯔꯝꯃꯤ꯫ ꯀꯦꯊꯔꯤꯟꯁꯨ ꯃꯈꯣꯏꯒꯤ ꯃꯅꯥꯛꯇ ꯂꯥꯛꯂꯒ ꯗꯥꯛꯇꯔ ꯑꯃꯗꯤ ꯃꯍꯥꯛꯀꯤ ꯅꯨꯄꯤꯒꯤ ꯃꯔꯝꯗ ꯊꯤꯒꯠꯄꯗ ꯀ꯭ꯔꯤꯃꯤꯅꯦꯜ ꯔꯦꯀꯣꯔꯗ ꯑꯃꯠꯇ ꯐꯪꯕ ꯉꯝꯗꯦ ꯍꯥꯏꯅ ꯐꯣꯡꯗꯣꯛꯂꯝꯃꯤ꯫ ꯃꯈꯣꯏꯗꯤ ꯀꯣꯂꯥꯂꯝꯄꯨꯔ ꯑꯁꯤꯗ ꯍꯣꯡꯂꯛꯄ ꯅꯨꯃꯤꯠ 10ꯅꯤꯗꯪ ꯉꯥꯏꯔꯤ ꯍꯥꯏꯅ ꯍꯥꯏꯔꯛꯂꯝꯃꯤ꯫ ꯃꯍꯥꯛꯅ ꯅꯟꯗꯒꯤ ꯐꯣꯇꯣ ꯑꯁꯤꯁꯨ ꯎꯠꯂꯒ ꯃꯍꯥꯛ ꯑꯁꯤ ꯃꯃꯥꯡꯗ ꯀꯦꯀꯦꯒ ꯖꯦꯜꯗ ꯂꯩꯃꯤꯟꯅꯔꯝꯕꯗꯒꯤ ꯄꯨꯟꯅ ꯊꯣꯛꯃꯤꯟꯅꯈꯤꯕ ꯀꯦꯀꯦꯒꯤ ꯄꯥꯔꯠꯅꯔ ꯑꯃꯅꯤ ꯍꯥꯏꯅ ꯍꯥꯏꯔꯛꯂꯝꯃꯤ꯫ ꯏꯟꯁꯄꯦꯛꯇꯔ ꯀꯜꯄꯅꯥꯅ ꯑꯗꯨꯗꯤ ꯌꯨꯝ ꯊꯪꯅꯕ ꯀꯣꯂꯤꯛꯁꯤꯡ ꯑꯗꯨꯗ ꯍꯪꯂꯒ ꯑꯊꯨꯕꯗ ꯏꯟꯀ꯭ꯋꯥꯏꯔꯤ ꯇꯧꯔꯒ ꯊꯤꯔꯣ ꯍꯥꯏꯅ ꯍꯥꯏꯔꯛꯂꯝꯃꯤ꯫ ꯍꯧꯖꯤꯛ ꯀꯦꯀꯦꯒ ꯕꯥꯁꯨꯒ ꯕ꯭ꯂꯣꯛ ꯑꯃꯗ ꯂꯥꯛꯂꯒ ꯀꯦꯀꯦꯒꯤ ꯁꯦꯐ ꯍꯥꯎꯁꯀꯤ ꯀꯥ ꯑꯁꯤꯗ ꯆꯪꯂꯛꯂꯝꯃꯤ꯫ ꯀꯦꯀꯦꯅ ꯕꯥꯁꯨꯕꯨ ꯐꯥꯔꯁ ꯑꯦꯗ ꯀꯤꯠ ꯂꯧꯊꯣꯛꯂꯒ ꯐꯣꯠꯅꯅꯕ ꯊꯧꯔꯥꯡ ꯇꯧꯍꯜꯂꯝꯃꯤ꯫ ꯑꯃꯔꯣꯝꯗ ꯅꯟꯗꯥꯅ ꯑꯇꯤꯔꯥꯕꯨ ꯑꯃꯨꯛ ꯄꯨꯔꯛꯂꯒ ꯃꯉꯣꯟꯗ "ꯅꯪꯅ ꯇꯨꯃꯤꯟꯅ ꯂꯥꯎ ꯈꯣꯡꯗꯅ ꯂꯩꯔꯕꯗꯤ ꯑꯩꯅ ꯅꯪꯕꯨ ꯄꯨꯟꯕ ꯇꯧꯗꯅ ꯊꯝꯒꯦ" ꯍꯥꯏꯅ ꯍꯥꯏꯔꯝꯃꯤ꯫ ꯃꯇꯥꯡ ꯑꯁꯤꯗ ꯀꯅꯥꯒꯨꯝꯕ ꯈꯔ ꯂꯥꯛꯄꯒꯤ ꯃꯈꯣꯜ ꯇꯥꯔꯛꯄꯗꯒꯤ ꯃꯍꯥꯛ ꯊꯣꯛꯈꯤꯔꯝꯃꯤ꯫ ꯑꯗꯨꯕꯨ ꯊꯣꯛꯈ꯭ꯔꯤꯕ ꯅꯟꯗꯥꯕꯨ ꯍꯥꯠꯇꯣꯛꯂꯒ ꯃꯤꯑꯣꯏ ꯑꯅꯤ ꯑꯁꯤ ꯀꯥ ꯑꯁꯤꯗ ꯆꯪꯂꯛꯂꯒ ꯑꯇꯤꯔꯥꯕꯨ ꯃꯈꯣꯏꯅ ꯐꯥꯗꯨꯅ ꯄꯨꯈꯤꯔꯝꯃꯤ꯫ ꯃꯈꯣꯏꯅ ꯃꯐꯝ ꯑꯁꯤꯗ ꯂꯥꯛꯂꯤꯕꯁꯤ ꯀꯦꯀꯦꯒꯤ ꯕꯣꯁ ꯑꯣꯏꯔꯤꯕ ꯑꯥꯅꯟ ꯃꯀꯥꯌꯣꯅ ꯂꯣꯟꯅ ꯄꯥꯎ ꯄꯤꯗꯨꯅ ꯂꯥꯛꯈꯤꯕꯅꯤ꯫ ꯑꯗꯨꯒ ꯅꯥꯀꯜ ꯑꯃꯗꯅ ꯕꯥꯁꯨꯅ ꯀꯦꯀꯦꯒꯤ ꯃꯕꯨꯛ ꯑꯁꯤ ꯐꯣꯠꯄꯤꯔꯝꯃꯤ꯫ ꯀꯦꯀꯦꯗꯤ ꯆꯨꯔꯨꯞ ꯑꯃ ꯁꯥꯡꯅ ꯆꯤꯡꯂꯒ ꯂꯩꯔꯝꯃꯤ꯫ ꯀꯦꯀꯦ ꯍꯥꯏꯔꯤꯕ ꯅꯨꯄꯥ ꯑꯁꯤ ꯐꯖꯅ ꯇ꯭ꯔꯦꯟ ꯇꯧꯔꯛꯄ ꯏꯟꯇꯦꯂꯤꯖꯦꯟ ꯀꯃꯥꯟꯗꯣ ꯑꯦꯖꯦꯟꯠ ꯑꯃ ꯑꯣꯏꯔꯛꯄꯅꯤꯅ ꯗ꯭ꯔꯒ ꯌꯥꯎꯗꯅ ꯐꯣꯠꯂꯕꯁꯨ ꯈꯥꯡꯕ ꯉꯝꯂꯤꯕꯅꯤ꯫ ꯐꯣꯠꯄ ꯑꯁꯤ ꯂꯣꯏꯕꯒ ꯀꯦꯀꯦꯅ ꯍꯣꯁꯄꯤꯇꯥꯜꯗ ꯂꯩꯔꯨꯕꯒꯤ ꯍꯛꯆꯥꯡ ꯑꯁꯤ ꯍꯣꯁꯄꯤꯇꯥꯜ ꯃꯅꯝ ꯆꯦꯜꯂꯦ, ꯑꯗꯨꯅ ꯑꯃꯨꯛꯇꯪ ꯏꯔꯨꯖꯈꯤꯒꯦ ꯍꯥꯏꯗꯨꯅ ꯕꯥꯊꯔꯨꯝꯗ ꯆꯪꯈꯤꯔꯝꯃꯤ꯫ ꯕꯥꯁꯨꯅ ꯃꯍꯥꯛꯄꯨ ꯅꯣꯡꯃꯩ ꯅꯝꯂꯒ ꯂꯣꯠꯈꯤꯒꯗ꯭ꯔꯥ ꯈꯟꯕꯗꯒꯤ ꯊꯣꯡ ꯍꯥꯡꯗꯣꯛꯂꯒ ꯏꯔꯨꯖꯒꯗꯕꯅꯤ ꯍꯥꯏꯅ ꯍꯥꯏꯔꯛꯂꯝꯃꯤ꯫ ꯕꯥꯁꯨꯅ ꯊꯪꯅꯕ ꯌꯨꯝ ꯑꯃꯗ ꯃꯈꯣꯏ ꯑꯅꯤꯕꯨ ꯋꯥꯟꯇꯦꯗ ꯂꯥꯎꯊꯣꯛꯄꯒꯤ ꯄꯥꯎꯗ ꯌꯥꯎꯔꯛꯄ ꯑꯁꯤ ꯎꯕꯗꯒꯤ ꯀꯥ ꯑꯁꯤꯒꯤ ꯇꯤꯚꯤ ꯑꯁꯤ ꯊꯥꯗꯨꯅ ꯌꯦꯡꯂꯝꯃꯤ꯫ ꯇꯤꯚꯤ ꯑꯁꯤꯗꯒꯤ ꯄꯥꯎꯗ ꯃꯍꯥꯛꯀꯤ ꯁꯦꯅꯤꯌꯔ ꯗꯥꯛꯇꯔꯅ ꯔꯤꯄꯣꯔꯇꯔꯗ ꯄꯥꯎꯗꯝꯕ ꯑꯁꯤ ꯎꯔꯝꯃꯤ꯫ ꯔꯤꯄꯣꯔꯇꯔ ꯑꯁꯤꯅ ꯗꯥꯛꯇꯔ ꯑꯗꯨꯒ ꯀꯦꯀꯦꯒ ꯀꯔꯝꯕ ꯃꯔꯤ ꯂꯩꯅꯕꯅꯣ, ꯃꯈꯣꯏꯅ ꯄꯨꯂꯤꯁ ꯑꯣꯐꯤꯁꯥꯔ ꯑꯃꯗ ꯑꯦꯇꯦꯛ ꯇꯧꯔꯝꯂꯒ ꯅꯣꯡꯃꯩ ꯂꯥꯛꯂꯒ ꯆꯦꯟꯈ꯭ꯔꯦ꯫ ꯃꯇꯦꯡ ꯄꯥꯡꯉꯨꯕ ꯗꯥꯛꯇꯔ ꯑꯃꯕꯨꯁꯨ ꯑꯦꯇꯦꯛ ꯇꯧꯔꯝꯂꯦ, ꯑꯗꯨꯒ ꯑꯃꯨꯛ ꯁꯣꯄꯤꯡ ꯃꯣꯜ ꯑꯃꯗꯒꯤꯁꯨ ꯁꯦꯜ ꯍꯨꯔꯥꯟꯅꯕꯁꯨ ꯇꯧꯔꯝꯂꯦ ꯍꯥꯏꯗꯨꯅ ꯄꯥꯎ ꯑꯁꯤꯗ ꯌꯥꯎꯔꯝꯃꯤ꯫ ꯃꯈꯣꯏ ꯑꯅꯤꯁꯤ ꯇꯦꯔꯣꯔꯤꯁ꯭ꯠꯅꯤ ꯍꯥꯏꯅ ꯂꯥꯎꯊꯣꯛꯈ꯭ꯔꯦ꯫ ꯃꯔꯝ ꯑꯁꯤꯅ ꯃꯤꯌꯥꯝ ꯄꯨꯟꯅ ꯆꯦꯛꯁꯤꯟꯅ ꯂꯩꯕꯤꯌꯨ ꯍꯥꯏꯅ ꯄꯥꯎ ꯑꯁꯤꯗ ꯔꯤꯄꯣꯔꯇꯔ ꯑꯁꯤꯅ ꯍꯥꯏꯔꯛꯂꯝꯃꯤ꯫ ꯃꯁꯤ ꯎꯕꯗꯒꯤ ꯕꯥꯁꯨ ꯑꯁꯤ ꯑꯗꯨꯛꯀꯤ ꯃꯇꯤꯛ ꯄꯥꯈꯠꯄ ꯍꯥꯏꯕꯗꯨ ꯑꯣꯏꯔꯝꯃꯤ꯫ ꯀꯦꯀꯦꯅ ꯕꯥꯁꯨ ꯂꯩꯇꯕ ꯑꯁꯤ ꯎꯕꯗ ꯕꯥꯊꯔꯨꯝ ꯑꯁꯤꯒꯤ ꯇꯥꯏꯜ ꯑꯃ ꯐꯛꯂꯒ ꯂꯣꯟꯅ ꯅꯣꯡꯃꯩ ꯑꯃ ꯂꯧꯊꯣꯔꯛꯂꯝꯃꯤ꯫ ꯕꯥꯁꯨꯅ ꯍꯧꯖꯤꯛ ꯎꯄꯥꯏ ꯂꯩꯇꯕꯗꯒꯤ ꯏꯟꯁꯄꯦꯛꯇꯔ ꯀꯜꯄꯅꯥꯅ ꯃꯉꯣꯟꯗ ꯃꯃꯥꯡꯗ ꯄꯤꯔꯛꯈꯤꯕ ꯀꯥꯔꯗ ꯑꯗꯨꯒꯤ ꯅꯝꯕꯔ ꯂꯧꯔꯒ ꯀꯣꯜ ꯇꯧꯔꯝꯃꯤ꯫ ꯕꯥꯁꯨꯅ ꯀꯜꯄꯅꯥꯗ "ꯑꯩ ꯀꯦꯀꯦꯒ ꯃꯔꯤ ꯑꯃꯠꯇ ꯂꯩꯅꯗꯦ, ꯑꯩꯒꯤ ꯅꯨꯄꯤꯕꯨ ꯐꯥꯕꯤꯈ꯭ꯔꯒ ꯍꯥꯠꯀꯅꯤ ꯍꯥꯏꯅ ꯀꯤꯍꯜꯂꯛꯄꯗꯒꯤ ꯃꯍꯥꯛꯄꯨ ꯑꯩꯅ ꯂꯣꯟꯅ ꯂꯧꯊꯣꯛꯈꯤꯕꯅꯤ, ꯑꯇꯩ ꯑꯇꯣꯞꯄ ꯑꯔꯥꯟꯕ ꯑꯃꯠꯇ ꯇꯧꯈꯤꯕ ꯂꯩꯇꯦ" ꯍꯥꯏꯅ ꯍꯥꯏꯖꯔꯝꯃꯤ꯫ ꯀꯜꯄꯅꯥꯅ "ꯐꯔꯦ, ꯑꯗꯨꯗꯤ ꯀꯦꯀꯦ ꯑꯗꯨ ꯅꯪꯒ ꯄꯨꯟꯅ ꯂꯩꯃꯤꯟꯅꯕ ꯅꯠꯇ꯭ꯔꯥ? ꯅꯈꯣꯏꯅ ꯂꯩꯔꯤꯕ ꯃꯐꯝ ꯑꯗꯨ ꯍꯥꯏꯔꯛꯂꯣ, ꯑꯩꯈꯣꯏ ꯊꯨꯅ ꯌꯧꯁꯤꯜꯂꯛꯂꯒꯅꯤ" ꯍꯥꯏꯅ ꯍꯥꯏꯔꯝꯃꯤ꯫ ꯃꯁꯤꯗꯒꯤ ꯕꯥꯁꯨꯅ ꯃꯈꯣꯏꯒꯤ ꯂꯩꯐꯝꯗꯨ ꯍꯥꯏꯔꯝꯃꯤ꯫ ꯃꯁꯤꯗꯒꯤ ꯀꯜꯄꯅꯥꯅ ꯍꯥꯏꯔꯛꯂꯤꯕ ꯃꯐꯝ ꯑꯁꯤꯗ ꯂꯥꯛꯅꯕ ꯇꯧꯔꯝꯃꯤ꯫ ꯕꯥꯁꯨꯅ ꯀꯦꯀꯦꯕꯨ ꯕꯥꯊꯔꯨꯝꯗ ꯑꯃꯨꯛ ꯊꯤꯔꯛꯄꯗꯗꯤ ꯀꯦꯀꯦꯅ ꯑꯣꯏꯅ ꯃꯉꯣꯟꯗ ꯅꯣꯡꯃꯩꯅ ꯅꯝꯂꯝꯃꯤ꯫ ꯀꯜꯄꯅꯥꯅ ꯃꯍꯥꯛꯀꯤ ꯇꯤꯝꯗ ꯀꯣꯜ ꯇꯧꯔꯒ, "ꯑꯩ ꯃꯐꯝꯗꯨꯗ ꯍꯥꯟꯅ ꯆꯠꯂꯒ ꯂꯩꯔꯝꯂꯒꯦ, ꯅꯈꯣꯏ ꯊꯨꯅ ꯌꯥꯡꯅ ꯂꯥꯛꯅꯕ ꯇꯧꯔꯣ, ꯑꯗꯨꯒ ꯄꯥꯎ ꯑꯁꯤꯗꯤ ꯚꯤꯟꯁꯦꯟꯒꯤ ꯀꯥꯡꯕꯨꯗ ꯈꯪꯍꯟꯒꯅꯨ" ꯍꯥꯏꯅ ꯍꯥꯏꯔꯝꯂꯒ ꯀꯥꯔ ꯑꯁꯤ ꯊꯧꯈꯤꯔꯝꯃꯤ꯫ ꯀꯦꯀꯦꯅ ꯕꯥꯁꯨꯕꯨ ꯆꯤꯌꯥꯔ ꯑꯃꯗ ꯐꯥꯗꯨꯅ ꯊꯝꯂꯒ ꯗ꯭ꯔꯦꯁ ꯑꯞ ꯇꯧꯁꯤꯜꯂꯒ ꯃꯍꯥꯛꯀꯤ ꯑꯔꯣꯟꯕ ꯎꯄꯨꯗꯒꯤ ꯅꯣꯡꯃꯩ ꯑꯃ ꯑꯃꯗꯤ ꯑꯇꯩ ꯄꯣꯠꯆꯩ ꯀꯌꯥ ꯂꯧꯊꯣꯛꯂꯒ ꯃꯁꯥꯗ ꯍꯥꯞꯆꯤꯜꯂꯒ ꯊꯨꯅ ꯌꯥꯡꯅ ꯆꯠꯈꯤꯅꯕ ꯊꯧꯔꯥꯡ ꯇꯧꯔꯝꯃꯤ꯫ ꯃꯇꯥꯡ ꯑꯁꯤꯗ ꯚꯤꯟꯁꯦꯟꯒꯤ ꯒꯦꯡ ꯀꯥꯡꯕꯨ ꯑꯁꯤ ꯃꯐꯝꯁꯤꯗ ꯂꯥꯛꯂꯒ ꯃꯈꯣꯏ ꯑꯅꯤꯕꯨ ꯐꯥꯔꯝꯃꯤ꯫ ꯃꯈꯣꯏꯗ ꯕꯥꯁꯨꯅ ꯍꯥꯏꯖꯕ ꯋꯥꯁꯨ ꯑꯃꯠꯇ ꯇꯥꯕꯤꯔꯝꯗꯦ꯫ ꯏꯟꯁꯄꯦꯛꯇꯔ ꯀꯜꯄꯅꯥꯁꯨ ꯃꯐꯝꯁꯤꯗ ꯂꯥꯛꯂꯒ ꯇꯧꯔꯝꯂꯤꯕꯁꯤꯡ ꯑꯁꯤ ꯎꯕꯗ ꯉꯛꯇꯨꯅ ꯚꯤꯟꯁꯦꯟꯗ "ꯀꯔꯤꯅꯣ ꯇꯧꯔꯤꯕꯁꯤ?" ꯍꯥꯏꯗꯨꯅ ꯍꯪꯂꯛꯂꯝꯃꯤ꯫ ꯚꯤꯟꯁꯦꯟ, "ꯅꯪ ꯃꯇꯥꯡꯁꯤꯗ ꯌꯥꯎꯗꯕꯅ ꯐꯒꯅꯤ" ꯍꯥꯏꯗꯨꯅ ꯍꯥꯏꯔꯛꯂꯝꯃꯤ꯫ ꯀꯜꯄꯅꯥꯅ "ꯀꯦꯁ ꯑꯁꯤ ꯑꯩꯒꯤꯅꯤ ꯍꯥꯏꯗꯨꯅ ꯅꯉꯣꯟꯗ ꯀꯌꯥꯔꯛ ꯈꯪꯍꯟꯈ꯭ꯔꯕ ꯅꯠꯇ꯭ꯔꯥ?" ꯍꯥꯏꯗꯨꯅ ꯍꯥꯏꯔꯛꯂꯝꯃꯤ꯫ ꯃꯇꯥꯡꯁꯤꯗ ꯀꯦꯀꯦꯕꯨ ꯃꯃꯥꯡꯗꯒꯤ ꯇꯥꯟꯅꯔꯛꯈꯤꯕ ꯃꯤꯑꯣꯏ ꯑꯅꯤ ꯑꯁꯤ ꯃꯐꯝꯁꯤꯗ ꯂꯥꯛꯂꯝꯃꯤ꯫ ꯃꯈꯣꯏ ꯑꯅꯤ ꯑꯁꯤ ꯚꯤꯟꯁꯦꯟꯒꯤ ꯃꯤ ꯑꯣꯏꯕ ꯄꯨꯂꯤꯁ ꯑꯣꯏꯔꯝꯃꯤ꯫ ꯃꯈꯣꯏꯅ ꯚꯤꯟꯁꯦꯟꯗ ꯑꯇꯤꯔꯥꯒꯤ ꯅꯦꯛꯂꯦꯁ ꯑꯁꯤ ꯄꯤꯁꯤꯜꯂꯝꯃꯤ꯫ ꯃꯁꯤ ꯎꯕꯗ ꯕꯥꯁꯨꯅ ꯉꯛꯇꯨꯅ, "ꯃꯗꯨꯗꯤ ꯑꯩꯒꯤ ꯅꯨꯄꯤꯒꯤ ꯂꯤꯛꯅꯤ" ꯍꯥꯏꯔꯒ ꯃꯍꯥꯛꯅ ꯀꯜꯄꯅꯥꯗ "ꯃꯈꯣꯏꯅ ꯑꯩꯒꯤ ꯅꯨꯄꯤꯕꯨ ꯑꯃꯨꯛ ꯐꯥꯕꯤꯈ꯭ꯔꯕꯅꯤ" ꯍꯥꯏꯅ ꯍꯥꯏꯔꯛꯂꯝꯃꯤ꯫ ꯀꯜꯄꯅꯥꯅ ꯕꯥꯁꯨꯗ "ꯅꯪ ꯃꯈꯣꯏꯁꯤ ꯍꯥꯟꯅꯗꯒꯤ ꯈꯪꯕ꯭ꯔꯥ?" ꯍꯥꯏꯅ ꯍꯪꯂꯤꯉꯩꯗ ꯚꯤꯟꯁꯦꯟꯅ ꯀꯜꯄꯅꯥꯕꯨ ꯅꯣꯡꯃꯩꯅ ꯀꯥꯞꯇꯨꯅ ꯍꯥꯠꯇꯣꯛꯂꯝꯃꯤ꯫ ꯚꯤꯟꯁꯦꯟꯅ ꯃꯤꯑꯣꯏ ꯑꯅꯤ ꯑꯁꯤꯗ "ꯀꯔꯤꯒꯤꯅꯣ ꯅꯨꯄꯤꯁꯤ ꯃꯐꯝꯁꯤꯗ ꯆꯪꯍꯜꯂꯛꯂꯤꯕꯁꯦ?" ꯍꯥꯏꯅ ꯁꯥꯎꯅ ꯆꯩꯔꯝꯃꯤ꯫ ꯚꯤꯟꯁꯦꯟꯅ ꯀꯜꯄꯅꯥꯕꯨ ꯀꯥꯞꯈꯤꯕ ꯅꯣꯡꯃꯩ ꯑꯁꯤ ꯎꯃꯔ ꯀꯧꯕ ꯃꯍꯥꯛꯀꯤ ꯃꯤꯑꯣꯏ ꯑꯁꯤꯗ ꯄꯤꯔꯒ, "ꯃꯁꯤ ꯄꯨꯝꯅꯃꯛ ꯅꯪꯅ ꯐꯅꯕ ꯇꯧꯔꯣ, ꯑꯩꯗꯤ ꯚꯤꯗꯤꯑꯣ ꯐꯨꯇꯦꯖ ꯑꯗꯨ ꯆꯦꯛꯁꯤꯟꯅ ꯑꯃꯨꯛꯇ ꯁꯦꯟꯅꯔꯨꯈꯤꯒꯦ" ꯍꯥꯏꯔꯝꯂꯒ ꯆꯠꯈꯤꯔꯝꯃꯤ꯫ ꯎꯃꯔ ꯍꯥꯏꯔꯤꯕ ꯅꯨꯄꯥ ꯑꯁꯤꯅ ꯚꯤꯟꯁꯦꯟꯅ ꯄꯥꯏꯔꯝꯕ ꯅꯣꯡꯃꯩ ꯑꯁꯤ ꯕꯥꯁꯨꯗ ꯄꯥꯏꯍꯜꯂꯒ ꯐꯤꯡꯒꯔ ꯄ꯭ꯔꯤꯟꯠ ꯇꯥꯍꯜꯂꯝꯃꯤ꯫ ꯃꯍꯥꯛꯅ ꯃꯁꯤ ꯇꯧꯔꯤꯕ ꯑꯁꯤ ꯀꯜꯄꯅꯥꯕꯨ ꯍꯥꯠꯈꯤꯕꯒꯤ ꯃꯔꯥꯜ ꯊꯥꯡꯖꯤꯟꯕ ꯌꯥꯅꯕꯅꯤ ꯍꯥꯏꯅ ꯍꯥꯏꯔꯝꯃꯤ꯫ ꯃꯍꯥꯛꯅ ꯀꯦꯀꯦ ꯑꯃꯗꯤ ꯕꯥꯁꯨꯕꯨ ꯀꯜꯄꯅꯥ ꯍꯥꯠꯈꯤꯕꯒꯤ ꯃꯔꯥꯜ ꯊꯥꯡꯖꯤꯟꯗꯨꯅ ꯃꯈꯣꯏ ꯑꯅꯤꯕꯨ ꯑꯃꯨꯛ ꯍꯥꯠꯇꯣꯛꯀꯗꯕꯅꯤ ꯍꯥꯏꯅ ꯀꯔꯦꯝꯅꯅ ꯍꯥꯏꯔꯝꯃꯤ꯫ ꯎꯃꯔꯅ ꯀꯦꯀꯦꯒꯤ ꯎꯄꯨ ꯑꯁꯤꯗꯒꯤ ꯁꯦꯜꯁꯤꯡ ꯑꯁꯤ ꯂꯧꯊꯣꯛꯂꯝꯃꯤ꯫ ꯃꯍꯥꯛꯅ ꯋꯥꯏꯟ ꯕꯣꯇꯜ ꯑꯃꯁꯨ ꯊꯛꯂꯒ ꯂꯦꯝꯍꯧꯕ ꯑꯗꯨ ꯑꯇꯣꯞꯄ ꯄꯨꯂꯤꯁ ꯑꯁꯤꯗ "ꯅꯪꯁꯨ ꯈꯔ ꯊꯛꯆꯤꯜꯂꯨ" ꯍꯥꯏꯔꯒ ꯂꯪꯁꯤꯜꯂꯛꯂꯝꯃꯤ꯫ ꯃꯁꯤꯗ ꯅꯨꯄꯥ ꯑꯁꯤꯅ ꯑꯣꯛꯄ ꯅꯪꯍꯧꯗꯕꯗꯒꯤ ꯌꯨꯒꯤ ꯕꯣꯇꯜ ꯑꯁꯤ ꯃꯈꯥꯗ ꯇꯥꯔꯒ ꯀꯥꯏꯗꯨꯅ ꯌꯨ ꯑꯁꯤ ꯂꯩꯃꯥꯏꯗ ꯍꯩꯗꯣꯛꯂꯝꯃꯤ꯫ ꯃꯁꯤ ꯎꯕꯗ ꯀꯦꯀꯦꯅ ꯋꯥꯈꯜ ꯑꯃ ꯂꯥꯛꯂꯝꯃꯤ꯫ ꯃꯍꯥꯛꯅ ꯕꯥꯁꯨꯒꯤ ꯃꯅꯥꯛꯇ ꯂꯩꯔꯤꯕ ꯃꯦꯠꯆ ꯂꯥꯏꯇꯔ ꯑꯁꯤ ꯃꯉꯣꯟꯗ ꯄꯤꯁꯤꯜꯂꯛꯅꯕ ꯏꯪꯒꯤꯠ ꯇꯧꯔꯒ ꯈꯪꯍꯜꯂꯝꯃꯤ꯫ ꯕꯥꯁꯨꯅ ꯃꯩꯈꯦꯠ ꯑꯁꯤ ꯃꯉꯣꯟꯗ ꯏꯟꯁꯤꯜꯂꯛꯂꯝꯃꯤ꯫ ꯀꯦꯀꯦꯅ ꯃꯩꯈꯦꯠ ꯑꯁꯤ ꯈꯦꯠꯂꯒ ꯌꯨ ꯍꯩꯗꯣꯛꯂꯤꯕ ꯃꯐꯝꯁꯤꯗ ꯂꯪꯁꯤꯟꯕꯗ ꯃꯐꯝꯁꯤ ꯃꯩ ꯍꯧꯔꯛꯂꯝꯃꯤ꯫ ꯃꯩ ꯍꯧꯔꯛꯄ ꯑꯁꯤꯗ ꯃꯅꯥꯛꯇ ꯂꯦꯞꯂꯤꯕ ꯀꯦꯀꯦꯕꯨ ꯇꯥꯟꯅꯔꯛꯂꯤꯕ ꯄꯨꯂꯤꯁ ꯑꯁꯤ ꯃꯩꯅ ꯆꯥꯛꯂꯝꯃꯤ꯫ ꯃꯁꯤꯗꯒꯤ ꯀꯦꯀꯦꯅ ꯅꯨꯄꯥ ꯑꯁꯤꯗꯒꯤ ꯅꯣꯡꯃꯩ ꯃꯨꯜꯂꯒ ꯅꯣꯡꯃꯩꯅ ꯀꯥꯞꯁꯤꯜꯂꯝꯃꯤ꯫ ꯎꯃꯔꯗꯁꯨ ꯃꯍꯥꯛꯅ ꯅꯣꯡꯃꯩꯅ ꯀꯥꯞꯁꯤꯟꯗꯨꯅ ꯃꯥꯒꯤ ꯅꯣꯡꯃꯩ ꯑꯁꯤ ꯃꯨꯜꯂꯝꯃꯤ꯫ ꯃꯍꯥꯛꯅ ꯃꯩ ꯆꯥꯛꯂꯤꯕ ꯑꯁꯤ ꯐꯤꯅ ꯌꯣꯝꯁꯤꯜꯂꯒ ꯑꯃꯨꯛ ꯃꯨꯊꯠꯂꯝꯃꯤ꯫ ꯀꯜꯄꯅꯥꯒꯤ ꯄꯣꯀꯦꯠꯇꯒꯤ ꯁꯣ ꯂꯧꯊꯣꯛꯂꯒ ꯃꯍꯥꯛꯀꯤ ꯍꯦꯟꯀꯞ ꯑꯁꯤ ꯊꯥꯗꯣꯛꯂꯝꯃꯤ꯫ ꯑꯗꯨꯒ ꯊꯥꯡ ꯃꯆꯥ ꯑꯃ ꯕꯥꯁꯨꯗ ꯄꯤꯔꯒ ꯃꯄꯥꯟꯗ ꯀꯅꯥ ꯀꯅꯥ ꯂꯥꯛꯄꯅꯣ ꯌꯦꯡꯉꯨ ꯍꯥꯏꯔꯛꯂꯝꯃꯤ꯫ ꯃꯁꯤꯗꯒꯤ ꯕꯥꯁꯨꯅ ꯊꯥꯡ ꯑꯁꯤꯅ ꯃꯁꯥꯕꯨ ꯊꯥꯗꯣꯛꯆꯔꯝꯃꯤ꯫ ꯀꯦꯀꯦꯅ ꯎꯃꯔꯗ "ꯅꯈꯣꯏ ꯀꯅꯥ ꯀꯅꯥꯅꯣ?" ꯍꯥꯏꯅ ꯍꯪꯕꯗ ꯎꯃꯔꯅ ꯋꯥ ꯑꯁꯤ ꯊꯩꯗꯣꯛꯇꯨꯅ ꯑꯆꯨꯝꯕ ꯄꯥꯎꯈꯨꯝ ꯄꯤꯔꯝꯗꯦ꯫ ꯃꯁꯤꯗꯒꯤ ꯃꯍꯥꯛꯅ ꯎꯃꯔꯒꯤ ꯃꯈꯣꯡ ꯑꯁꯤꯗ ꯅꯣꯡꯃꯩꯅ ꯀꯥꯞꯁꯤꯜꯂꯝꯃꯤ꯫ ꯀꯦꯀꯦꯅ "ꯅꯪꯅ ꯑꯁꯦꯡꯕ ꯍꯥꯏꯗꯣꯛꯇ꯭ꯔꯕꯗꯤ ꯃꯊꯪꯗꯗꯤ ꯅꯪꯒꯤ ꯅꯆꯤꯟ ꯃꯅꯨꯡꯗ ꯑꯣꯏꯅ ꯅꯣꯡꯃꯩꯅ ꯀꯥꯞꯁꯤꯟꯒꯅꯤ" ꯍꯥꯏꯔꯒ ꯃꯆꯤꯟꯗ ꯅꯣꯡꯃꯩ ꯅꯝꯂꯝꯃꯤ꯫ ꯃꯁꯤꯗꯒꯤ ꯎꯃꯔꯅ ꯀꯤꯗꯨꯅ "ꯑꯩ ꯑꯆꯨꯝꯕ ꯍꯥꯏꯗꯣꯛꯆꯔꯒꯦ, ꯑꯩꯈꯣꯏ ꯀ꯭ꯔꯤꯃꯤꯅꯦꯜ ꯏꯟꯚꯦꯁꯇꯤꯒꯦꯁꯟꯒꯤ ꯄꯨꯂꯤꯁꯁꯤꯡꯅꯤ" ꯍꯥꯏꯅ ꯍꯥꯏꯔꯛꯂꯝꯃꯤ꯫ ꯀꯦꯀꯦꯅ ꯍꯥꯠꯇꯣꯛꯈꯤꯕ ꯅꯨꯄꯤ ꯑꯁꯤꯅ ꯀꯅꯥꯅꯣ ꯍꯥꯏꯅ ꯍꯪꯕꯗ ꯃꯍꯥꯛꯅ "ꯑꯩꯈꯣꯏ ꯇꯤꯝꯒꯤ ꯅꯠꯇꯕ ꯑꯇꯣꯞꯄ ꯄꯨꯂꯤꯁ ꯑꯣꯐꯤꯁꯥꯔ ꯑꯃꯅꯤ" ꯍꯥꯏꯅ ꯍꯥꯏꯔꯛꯂꯝꯃꯤ꯫ ꯀꯦꯀꯦꯅ "ꯑꯗꯨꯗꯤ ꯅꯈꯣꯏꯅ ꯏꯟꯚꯦꯁꯇꯤꯒꯦꯠ ꯇꯧꯔꯤꯕ ꯑꯁꯤ ꯀꯔꯤꯅꯣ? ꯀꯔꯤꯒꯤꯗꯃꯛ ꯑꯩꯕꯨ ꯍꯥꯠꯅꯕ ꯍꯣꯠꯅꯔꯤꯕꯅꯣ?" ꯍꯥꯏꯅ ꯍꯪꯂꯝꯃꯤ꯫ ꯎꯃꯔꯅ "ꯑꯩꯈꯣꯏ ꯄꯨꯂꯤꯁ ꯑꯣꯏꯔꯕꯁꯨ ꯑꯇꯣꯞꯄ ꯁꯥꯔꯚꯤꯁ ꯀꯌꯥ ꯑꯃ ꯇꯧꯏ" ꯍꯥꯏꯅ ꯍꯥꯏꯔꯛꯂꯝꯃꯤ꯫ ꯀꯦꯀꯦꯅ "ꯁꯤꯈ꯭ꯔꯕ ꯏꯟꯗꯁꯇ꯭ꯔꯤꯌꯦꯂꯤꯁ ꯅꯨꯄꯥ ꯑꯗꯨ ꯅꯈꯣꯏꯒ ꯀꯔꯝꯕ ꯃꯔꯤ ꯂꯩꯅꯩ?" ꯍꯥꯏꯅ ꯍꯪꯕꯗ ꯎꯃꯔꯅ "ꯃꯍꯥꯛꯀꯤ ꯃꯆꯥꯅꯨꯄꯥꯅ ꯑꯩꯈꯣꯏꯕꯨ ꯅꯦꯛꯈꯤꯕꯅꯤ" ꯍꯥꯏꯅ ꯈꯨꯝꯂꯛꯂꯝꯃꯤ꯫ ꯃꯁꯤꯗꯒꯤ ꯃꯍꯥꯛꯅ ꯐ꯭ꯂꯥꯁꯕꯦꯛ ꯑꯣꯏꯅ ꯋꯥꯔꯤ ꯂꯤꯗꯨꯅ ꯑꯩꯈꯣꯏꯗ ꯎꯠꯂꯛꯂꯝꯃꯤ꯫ ꯏꯟꯗꯁꯇ꯭ꯔꯤꯌꯦꯂꯤꯁ ꯅꯨꯄꯥ ꯑꯁꯤꯒꯤ ꯃꯆꯥꯅꯨꯄꯥ ꯑꯃꯅ ꯃꯉꯣꯟꯗ ꯕꯤꯖꯤꯅꯦꯁ ꯑꯁꯤ ꯃꯥꯒꯤ ꯃꯄꯥꯅ ꯃꯉꯣꯟꯗ ꯁꯤꯟꯅꯔꯛꯂꯣꯏꯗꯕꯒꯤ ꯃꯑꯣꯡ ꯎꯕꯗꯒꯤ ꯃꯄꯥꯕꯨ ꯍꯥꯠꯅꯕ ꯚꯤꯟꯁꯦꯟꯒꯤ ꯇꯤꯝꯕꯨ ꯅꯦꯛꯂꯝꯃꯤ꯫ ꯚꯤꯟꯁꯦꯟꯒꯤ ꯇꯤꯝꯅ ꯏꯟꯗꯁꯇ꯭ꯔꯤꯌꯦꯂꯤꯁ ꯑꯁꯤꯕꯨ ꯅꯝꯗꯨꯅ ꯁꯥꯏꯟ ꯇꯧꯍꯜꯂꯝꯃꯤ꯫ ꯁꯥꯏꯟ ꯇꯧꯕ ꯂꯣꯏꯕꯒ ꯃꯍꯥꯛꯀꯤ ꯇꯤꯝ ꯑꯁꯤꯅ ꯏꯟꯗꯁꯇ꯭ꯔꯤꯌꯦꯂꯤꯁ ꯑꯁꯤꯕꯨ ꯍꯥꯠꯇꯣꯛꯂꯝꯃꯤ꯫ ꯚꯤꯟꯁꯦꯟꯅ ꯀꯦꯁ ꯑꯁꯤ ꯃꯔꯗꯔ ꯀꯦꯁ ꯑꯣꯏꯍꯟꯅꯕꯒꯤꯗꯃꯛ KKꯒꯤ ꯕꯣꯁ ꯑꯣꯏꯔꯤꯕ ꯑꯥꯅꯟ ꯃꯀꯥꯌꯣ ꯍꯥꯏꯔꯤꯕ ꯅꯨꯄꯥ ꯑꯁꯤꯒꯤ ꯃꯅꯥꯛꯇ ꯂꯥꯛꯇꯨꯅ ꯁꯦꯜ ꯄꯤꯗꯨꯅ ꯏꯟꯗꯁꯇ꯭ꯔꯤꯌꯦꯂꯤꯁ ꯑꯁꯤꯒꯤ ꯃꯅꯥꯛꯇ ꯃꯤꯑꯣꯏ ꯑꯃ ꯊꯥꯔꯛꯅꯕ ꯈꯪꯍꯜꯂꯝꯃꯤ꯫ ꯃꯁꯤꯗꯒꯤ ꯑꯥꯅꯟ ꯃꯀꯥꯌꯣꯅ KKꯕꯨ ꯏꯟꯗꯁꯇ꯭ꯔꯤꯌꯦꯂꯤꯁ ꯅꯨꯄꯥ ꯑꯁꯤꯒꯤ ꯃꯅꯥꯛꯇ ꯊꯥꯔꯛꯂꯝꯃꯤ꯫ ꯃꯁꯤꯒꯤ ꯃꯔꯝꯗꯤ KKꯒꯤ ꯀꯦꯁ ꯐꯥꯏꯜꯁꯤꯡ ꯑꯗꯨ ꯃꯍꯥꯛꯀꯤ ꯃꯐꯝꯗ ꯂꯩꯕꯅꯤ ꯍꯥꯏꯗꯨꯅ ꯏꯟꯗꯁꯇ꯭ꯔꯤꯌꯦꯂꯤꯁ ꯑꯁꯤꯒꯤ ꯑꯣꯐꯤꯁ ꯀꯥ ꯇꯝꯅ ꯊꯥꯔꯛꯈꯤꯕꯅꯤ꯫ KKꯅ ꯀꯦꯁ ꯗꯣꯀꯨꯃꯦꯟꯠꯁꯤꯡ ꯑꯗꯨ ꯀꯣꯏꯊꯤ ꯊꯤꯔꯤꯉꯩꯗ ꯃꯣꯕꯥꯏꯜ ꯐꯣꯟ ꯑꯃꯗ ꯀꯣꯜ ꯂꯥꯛꯄꯗ ꯃꯍꯥꯛꯅ ꯌꯦꯡꯊꯣꯛꯂꯛꯄꯗ ꯁꯣꯐꯥꯗ ꯅꯨꯄꯥ ꯑꯃ ꯐꯝꯂꯝꯕꯁꯤ ꯎꯔꯝꯈꯤ꯫ ꯃꯍꯥꯛꯅ ꯁꯣꯐꯥ ꯑꯁꯤ ꯂꯩꯊꯣꯛꯂꯒ ꯌꯦꯡꯂꯨꯕꯗꯗꯤ ꯏꯟꯗꯁꯇ꯭ꯔꯤꯌꯦꯂꯤꯁ ꯑꯁꯤ ꯁꯤꯔꯒ ꯂꯩꯔꯝꯂꯦ꯫ ꯚꯤꯟꯁꯦꯟꯅ ꯄ꯭ꯂꯥꯟ ꯇꯧꯔꯝꯕ ꯑꯗꯨꯒꯤ ꯃꯇꯨꯡ ꯏꯟꯅ KKꯕꯨ ꯏꯟꯗꯁꯇ꯭ꯔꯤꯌꯦꯂꯤꯁ ꯑꯁꯤ ꯍꯥꯠꯄꯒꯤ ꯃꯔꯥꯜꯗ ꯃꯍꯥꯛꯄꯨ ꯍꯥꯠꯇꯣꯛꯅꯕ ꯅꯣꯡꯃꯩ ꯀꯥꯞꯁꯤꯜꯂꯛꯂꯝꯃꯤ꯫ ꯃꯁꯤꯗꯒꯤ ꯃꯍꯥꯛꯅ ꯃꯤꯑꯣꯏ ꯑꯅꯤ ꯑꯁꯤꯗꯒꯤ ꯅꯥꯟꯊꯣꯛꯅꯕ ꯕꯤꯜꯗꯤꯡ ꯑꯁꯤꯒꯤ ꯊꯣꯡꯅꯥꯎꯗ ꯆꯣꯡꯊꯣꯔꯛꯈꯤꯕꯅꯤ꯫ ꯍꯥꯏꯔꯤꯕ ꯁꯤꯟ ꯑꯁꯤ ꯐꯤꯂꯝ ꯑꯁꯤꯒꯤ ꯑꯍꯧꯕ ꯁꯤꯟꯗ ꯎꯠꯈꯤꯕꯗꯨꯅꯤ꯫ ꯍꯧꯖꯤꯛ KKꯅ ꯎꯃꯔꯗ ꯑꯃꯨꯛ ꯍꯪꯂꯛꯏ, ꯃꯗꯨꯗꯤ ꯑꯥꯅꯟ ꯃꯀꯥꯌꯣꯒ ꯚꯤꯟꯁꯦꯟꯒ ꯀꯔꯝꯕ ꯃꯔꯤ ꯂꯩꯅꯩ? ꯑꯗꯨꯒ ꯚꯤꯟꯁꯦꯟꯅ ꯚꯤꯗꯤꯑꯣ ꯐꯨꯇꯦꯖ ꯑꯃꯒꯤ ꯃꯔꯝꯗ ꯍꯥꯏꯈꯤꯕꯗꯨ ꯀꯔꯝꯕ ꯚꯤꯗꯤꯑꯣ ꯐꯨꯇꯦꯖꯅꯣ ꯍꯥꯏꯗꯨꯅ ꯍꯪꯂꯛꯂꯝꯃꯤ꯫ ꯃꯁꯤꯗ ꯎꯃꯔꯅ ꯏꯟꯗꯁꯇ꯭ꯔꯤꯌꯦꯂꯤꯁ ꯑꯗꯨꯕꯨ ꯍꯥꯠꯈꯤꯕ ꯃꯇꯝꯗ ꯃꯐꯝ ꯑꯗꯨꯒꯤ ꯁꯦꯀ꯭ꯌꯨꯔꯤꯇꯤ ꯀꯦꯃꯦꯔꯥꯗ ꯔꯦꯀꯣꯔꯗ ꯂꯧꯍꯧꯏ꯫ ꯀꯦꯁ ꯑꯁꯤ ꯑꯩꯈꯣꯏꯅ ꯄꯥꯏꯕꯅꯤꯅ ꯅꯪꯕꯨ ꯍꯥꯟꯅ ꯍꯥꯠꯇꯣꯛꯈ꯭ꯔꯕ ꯃꯇꯨꯡꯗ ꯚꯤꯗꯤꯑꯣ ꯑꯁꯤꯅ ꯈꯨꯠꯂꯥꯏ ꯑꯣꯏꯔꯒ ꯏꯟꯗꯁꯇ꯭ꯔꯤꯌꯦꯂꯤꯁ ꯑꯁꯤꯒꯤ ꯃꯆꯥꯅꯨꯄꯥꯗ ꯑꯃꯨꯛ ꯕ꯭ꯂꯦꯛꯃꯦꯜ ꯇꯧꯔꯒ ꯁꯦꯜꯒꯤ ꯗꯤꯃꯥꯟ ꯇꯧꯕ ꯌꯥꯅꯕꯒꯤꯗꯃꯛ ꯚꯤꯗꯤꯑꯣ ꯑꯁꯤ ꯁꯤꯖꯤꯟꯅꯒꯗꯧꯔꯤꯕꯅꯤ꯫ ꯃꯁꯤ ꯄꯨꯝꯅꯃꯛ ꯑꯁꯤ ꯚꯤꯟꯁꯦꯟ ꯑꯃꯗꯤ ꯅꯪꯒꯤ ꯕꯣꯁ ꯑꯣꯏꯔꯤꯕ ꯑꯥꯅꯟ ꯃꯀꯥꯌꯣ ꯍꯥꯏꯔꯤꯕ ꯅꯨꯄꯥ ꯑꯗꯨꯒꯤ ꯄ꯭ꯂꯥꯟꯅꯤ ꯍꯥꯏꯅ ꯍꯥꯏꯔꯛꯂꯝꯃꯤ꯫ KKꯅ ꯚꯤꯗꯤꯑꯣ ꯑꯗꯨ ꯀꯗꯥꯏꯗ ꯂꯩꯔꯤ ꯍꯥꯏꯅ ꯍꯪꯕꯗ ꯚꯤꯗꯤꯑꯣ ꯑꯗꯨ ꯐ꯭ꯂꯥꯁ ꯗ꯭ꯔꯥꯏꯚ ꯑꯃꯗ ꯌꯥꯎꯔꯒ ꯚꯤꯟꯁꯦꯟꯅ ꯄꯥꯏꯔꯤꯕꯅꯤ ꯍꯥꯏꯅ ꯍꯥꯏꯔꯛꯂꯝꯃꯤ꯫ ꯃꯇꯥꯡ ꯑꯁꯤꯗ ꯅꯕꯤꯟ ꯑꯃꯁꯨꯡ ꯀꯦꯊꯔꯤꯟꯅ ꯂꯨꯆꯤꯡꯕ ꯄꯨꯂꯤꯁ ꯇꯤꯝ ꯑꯃ ꯃꯐꯝꯁꯤꯗ ꯌꯧꯁꯤꯜꯂꯛꯂꯝꯃꯤ꯫ KKꯅ ꯕꯤꯜꯗꯤꯡ ꯑꯁꯤꯒꯤ ꯊꯣꯡꯅꯥꯎ ꯑꯃꯗꯒꯤ ꯌꯥꯝꯅ ꯍꯩꯁꯤꯡꯅ ꯃꯊꯪ ꯃꯊꯪ ꯆꯣꯡꯊꯔꯒ ꯕꯥꯏꯛ ꯑꯃ ꯊꯧꯔꯒ ꯆꯦꯟꯈꯤꯔꯝꯃꯤ꯫ ꯃꯁꯤꯗꯒꯤ ꯃꯍꯥꯛꯄꯨ ꯄꯨꯂꯤꯁ ꯒꯥꯔꯤꯁꯤꯡꯅ ꯇꯥꯟꯅꯈꯤꯔꯝꯃꯤ꯫ ꯑꯗꯨꯕꯨ ꯅꯥꯀꯜ ꯑꯃꯗꯅ ꯕꯥꯁꯨꯗꯤ KKꯅ ꯇꯧꯔꯤꯕ ꯑꯁꯨꯝꯅ ꯅꯥꯟꯊꯣꯛꯄ ꯉꯝꯂꯝꯗꯦ꯫ ꯃꯍꯥꯛꯅ ꯎꯄꯥꯏ ꯂꯩꯇꯕꯗꯒꯤ ꯑꯇꯣꯞꯄ ꯕꯤꯜꯗꯤꯡ ꯑꯃꯗ ꯆꯣꯡꯊꯈꯤꯔꯝꯃꯤ꯫ ꯅꯕꯤꯟ ꯑꯃꯗꯤ ꯀꯦꯊꯔꯤꯟꯅ ꯀꯥ ꯑꯁꯤꯗ ꯌꯧꯁꯤꯜꯂꯛꯄꯗꯗꯤ ꯃꯈꯣꯏꯒꯤ ꯏꯟꯁꯄꯦꯛꯇꯔ ꯀꯜꯄꯅꯥ ꯑꯁꯤ ꯁꯤꯔꯒ ꯂꯩꯔꯝꯕ ꯑꯁꯤ ꯎꯔꯝꯃꯤ꯫ ꯎꯃꯔꯅ ꯃꯈꯣꯏꯗ ꯑꯩꯈꯣꯏꯕꯨ ꯅꯣꯡꯃꯩꯅ ꯀꯥꯞꯂꯝꯂꯤꯕ ꯑꯁꯤ KK ꯑꯃꯗꯤ ꯗꯣꯛꯇꯔ ꯅꯅꯤ ꯍꯥꯏꯗꯨꯅ ꯄꯥꯎ ꯇꯝꯂꯝꯃꯤ꯫ ꯃꯁꯤꯗꯒꯤ ꯃꯈꯣꯏꯅ ꯕꯥꯁꯨꯕꯨ ꯇꯥꯟꯅꯔꯛꯂꯝꯃꯤ꯫ ꯚꯤꯟꯁꯦꯟꯒꯤ ꯇꯤꯝ ꯑꯣꯏꯔꯤꯕ ꯄꯨꯂꯤꯁ ꯅꯨꯄꯥ ꯑꯁꯤꯅꯗꯤ ꯕꯥꯁꯨꯕꯨ ꯍꯥꯠꯇꯣꯛꯅꯕ ꯅꯣꯡꯃꯩꯅ ꯀꯥꯞꯁꯤꯜꯂꯝꯃꯤ, ꯑꯗꯨꯕꯨ ꯅꯕꯤꯟꯅ ꯍꯤꯡꯅ ꯐꯥꯒꯗꯕꯅꯤ ꯍꯥꯏꯗꯨꯅ ꯆꯩꯔꯛꯂꯝꯃꯤ꯫ ꯍꯧꯖꯤꯛ ꯀꯦꯀꯦꯅ ꯕꯥꯏꯛ ꯑꯃꯗ ꯊꯧꯔꯒ ꯄꯨꯂꯤꯁꯇꯒꯤ ꯅꯥꯟꯊꯣꯛꯅꯕ ꯆꯦꯜꯂꯝꯃꯤ꯫ ꯑꯗꯨꯒ ꯅꯥꯀꯜ ꯑꯃꯗꯅ ꯕꯥꯁꯨꯅ ꯃꯈꯣꯡꯅ ꯇꯣꯉꯥꯟ ꯇꯣꯉꯥꯟꯕ ꯃꯐꯝꯁꯤꯡꯗ ꯐꯥꯎ ꯐꯥꯎꯗꯨꯅ ꯆꯦꯜꯂꯝꯃꯤ꯫ ꯑꯗꯨꯕꯨ ꯄꯨꯂꯤꯁ ꯀꯥꯡꯕꯨꯅ ꯌꯥꯝꯅ ꯀꯟꯅ ꯃꯥꯕꯨ ꯇꯥꯟꯅꯔꯝꯃꯤ꯫ ꯍꯧꯖꯤꯛ ꯄꯨꯂꯤꯁ ꯒꯥꯔꯤ ꯀꯌꯥ ꯑꯃꯅ ꯀꯦꯀꯦꯕꯨ ꯇꯥꯟꯅꯔꯛꯄ ꯑꯁꯨꯝ ꯑꯁꯨꯝ ꯍꯦꯟꯖꯤꯜꯂꯛꯄꯗꯒꯤ ꯃꯍꯥꯛꯅ ꯕꯥꯏꯛ ꯑꯁꯤ ꯍꯨꯟꯗꯣꯛꯂꯝꯂꯒ ꯃꯈꯣꯡꯅ ꯑꯃꯨꯛ ꯆꯦꯜꯂꯝꯃꯤ꯫ ꯑꯗꯨꯒ ꯑꯇꯣꯞꯄ ꯀꯥꯔ ꯑꯃ ꯐꯥꯔꯒ ꯀꯥꯔ ꯑꯁꯤ ꯊꯧꯔꯒ ꯑꯃꯨꯛ ꯆꯦꯟꯈꯤꯔꯝꯃꯤ꯫ ꯕꯥꯁꯨꯗꯤ ꯋꯥꯅ ꯋꯥꯅ ꯆꯦꯜꯂꯛꯄꯅ ꯃꯦꯇ꯭ꯔꯣ ꯁ꯭ꯇꯦꯁꯟ ꯑꯃꯗ ꯌꯧꯁꯤꯜꯂꯛꯂꯝꯃꯤ꯫ ꯅꯕꯤꯟ ꯑꯃꯗꯤ ꯀꯦꯊꯦꯔꯤꯟꯅꯁꯨ ꯃꯍꯥꯛꯄꯨ ꯇꯥꯟꯅꯕ ꯁꯨꯛꯂꯦꯞ ꯂꯦꯞꯂꯝꯗꯦ꯫ ꯕꯥꯁꯨꯅ ꯃꯦꯇ꯭ꯔꯣ ꯇ꯭ꯔꯦꯟ ꯑꯃꯗ ꯆꯦꯟꯁꯤꯜꯂꯛꯄꯗ ꯃꯈꯣꯏꯒ ꯃꯥꯌꯣꯛꯅꯔꯝꯃꯤ꯫ ꯃꯁꯤꯗꯒꯤ ꯕꯥꯁꯨ ꯑꯁꯤ ꯎꯄꯥꯏ ꯂꯩꯇꯕꯗꯒꯤ ꯃꯐꯝ ꯑꯁꯤꯗ ꯂꯩꯔꯝꯕ ꯑꯉꯥꯡ ꯑꯃꯗꯒꯤ ꯄꯦꯟꯁꯤꯜ ꯑꯃ ꯂꯧꯔꯒ ꯃꯤꯔꯣꯟꯕꯤ ꯅꯨꯄꯤ ꯑꯃꯕꯨ ꯐꯥꯔꯒ, "ꯅꯈꯣꯏ ꯑꯩꯒꯤ ꯅꯥꯛꯇ ꯆꯪꯁꯤꯜꯂꯛꯂꯕꯗꯤ ꯄꯦꯟꯁꯤꯜ ꯑꯁꯤꯅ ꯊꯤꯜꯂꯒ ꯅꯨꯄꯤ ꯑꯁꯤ ꯍꯥꯠꯇꯣꯛꯀꯅꯤ" ꯍꯥꯏꯗꯨꯅ ꯍꯥꯏꯔꯛꯂꯝꯃꯤ꯫ ꯕꯥꯁꯨꯅ ꯅꯨꯄꯤ ꯑꯁꯤ ꯄꯨꯔꯒ ꯇ꯭ꯔꯦꯟ ꯑꯁꯤꯗꯒꯤ ꯊꯣꯛꯂꯛꯂꯝꯃꯤ꯫ ꯅꯕꯤꯟꯒꯤ ꯇꯤꯝ ꯑꯁꯤꯁꯨ ꯇ꯭ꯔꯦꯟ ꯑꯁꯤꯗ ꯂꯦꯡꯗꯅ ꯕꯥꯁꯨꯕꯨ ꯌꯦꯡꯗꯨꯅ ꯂꯩꯍꯧꯔꯝꯃꯤ꯫ ꯇ꯭ꯔꯦꯟ ꯑꯁꯤ ꯆꯠꯈꯤꯕꯗꯒꯤ ꯃꯈꯣꯏꯅ ꯕꯥꯁꯨꯕꯨ ꯐꯥꯕ ꯉꯝꯂꯝꯗꯦ꯫ ꯕꯥꯁꯨꯅ ꯅꯨꯄꯤ ꯑꯁꯤꯗ "ꯑꯩ ꯂꯥꯟꯖꯈ꯭ꯔꯦ" ꯍꯥꯏꯔꯒ ꯑꯃꯨꯛ ꯊꯥꯗꯣꯛꯂꯝꯂꯒ ꯆꯦꯟꯈꯤꯔꯝꯃꯤ꯫ ꯕꯥꯁꯨ ꯑꯁꯤ ꯃꯈꯣꯡꯅ ꯆꯦꯜꯂꯛꯄꯁꯤꯗ ꯋꯥꯃꯟꯕꯗꯒꯤ ꯑꯣꯁꯨ ꯑꯣꯔꯝꯃꯤ꯫ ꯃꯁꯤꯗꯒꯤ ꯃꯍꯥꯛꯅ ꯅꯨꯄꯥ ꯑꯃꯗꯒꯤ ꯀꯥꯔ ꯑꯃ ꯅꯝꯗꯨꯅ ꯂꯥꯛꯂꯒ ꯊꯧꯈꯤꯔꯝꯃꯤ꯫ ꯃꯊꯪꯒꯤ ꯁꯤꯟꯗꯅ ꯀꯦꯀꯦꯒꯤ ꯁꯦꯐ ꯍꯥꯎꯁ ꯑꯁꯤ ꯀ꯭ꯔꯥꯏꯝ ꯁꯤꯟ ꯑꯃ ꯑꯣꯏꯅ ꯃꯦꯗꯤꯌꯥꯒꯤ ꯃꯤꯑꯣꯏ ꯀꯌꯥ ꯇꯤꯟꯗꯨꯅ ꯀꯜꯄꯅꯥꯒꯤ ꯑꯁꯤꯕ ꯍꯛꯆꯥꯡ ꯑꯃꯁꯨꯡ ꯎꯃꯔꯕꯨ ꯄꯨꯊꯣꯔꯛꯂꯝꯃꯤ꯫ ꯚꯤꯟꯁꯦꯟꯅ ꯎꯃꯔꯗ "ꯅꯪ ꯅꯣꯡꯃꯩ ꯑꯗꯨꯗꯒꯤ ꯑꯩꯒꯤ ꯐꯤꯡꯒꯔꯄ꯭ꯔꯤꯟꯠ ꯑꯗꯨ ꯁꯦꯡꯗꯣꯛꯈꯤꯕꯔꯥ?" ꯍꯥꯏꯅ ꯍꯪꯂꯛꯄꯗ ꯎꯃꯔꯅ ꯀꯦꯀꯦꯅ ꯈꯨꯗꯛꯇ ꯑꯦꯇꯦꯛ ꯇꯧꯔꯛꯈꯤꯕꯅ ꯁꯦꯡꯗꯣꯛꯄ ꯅꯪꯍꯧꯗ꯭ꯔꯦ ꯍꯥꯏꯅ ꯈꯨꯝꯂꯝꯃꯤ꯫ ꯃꯁꯤꯗꯒꯤ ꯚꯤꯟꯁꯦꯟꯅ ꯌꯥꯝꯅ ꯁꯥꯎꯅ ꯑꯇꯩ ꯑꯇꯣꯞꯄꯗꯤ ꯃꯍꯥꯛꯅ ꯍꯪꯂꯛꯈꯤꯕꯔꯥ ꯍꯥꯏꯅ ꯍꯪꯕꯗ ꯀꯔꯤꯃꯠꯇ ꯍꯪꯂꯛꯇꯦ ꯍꯥꯏꯗꯨꯅ ꯈꯨꯝꯖꯤꯜꯂꯝꯃꯤ꯫ ꯄꯨꯂꯤꯁꯀꯤ ꯆꯤꯐ ꯑꯁꯤ ꯃꯐꯝꯁꯤꯗ ꯂꯥꯛꯂꯒ ꯚꯤꯟꯁꯦꯟꯗ ꯐꯤꯕꯝ ꯑꯁꯤ ꯑꯁꯨꯝ ꯑꯁꯨꯝ ꯂꯨꯁꯤꯜꯂꯛꯂꯦ, ꯃꯈꯣꯏ ꯑꯅꯤ ꯑꯗꯨ ꯉꯁꯤꯃꯛ ꯐꯥꯔꯒ ꯅꯪꯅ ꯀꯦꯁ ꯑꯁꯤ ꯌꯥꯝꯅ ꯊꯨꯅ ꯂꯣꯏꯁꯤꯟꯅꯕ ꯇꯧꯔꯣ ꯍꯥꯏꯅ ꯍꯥꯏꯔꯛꯂꯝꯃꯤ꯫ ꯃꯁꯤꯗ ꯀꯦꯊꯔꯤꯟꯅꯗꯤ ꯄꯨꯂꯤꯁ ꯆꯤꯐ ꯑꯁꯤꯗ "ꯑꯩꯈꯣꯏꯅ ꯀꯦꯁ ꯑꯗꯨ ꯂꯩꯈꯤꯗ꯭ꯔꯕ ꯃꯦꯗꯥꯝ ꯑꯁꯤꯒ ꯄꯨꯟꯅ ꯇꯧꯃꯤꯟꯅꯔꯛꯈꯤꯕꯅꯤ꯫ ꯗꯣꯛꯇꯔ ꯑꯗꯨꯅ ꯃꯐꯝ ꯑꯁꯤꯗ ꯀꯧꯕꯗꯒꯤ ꯃꯈꯣꯏ ꯂꯥꯛꯈꯤꯕꯅꯤ, ꯑꯗꯨꯅ ꯀꯦꯁ ꯑꯁꯤ ꯑꯩꯈꯣꯏ ꯑꯗꯨꯝ ꯄꯥꯏꯖꯈꯤꯒꯦ" ꯍꯥꯏꯅ ꯍꯥꯏꯔꯝꯃꯤ꯫ ꯄꯨꯂꯤꯁ ꯆꯤꯐ ꯑꯁꯤꯅ "ꯑꯩꯁꯨ ꯅꯈꯣꯏꯒꯤ ꯑꯁꯥꯎꯕꯗꯨ ꯈꯪꯏ, ꯑꯗꯨꯅ ꯅꯈꯣꯏ ꯊꯕꯛ ꯑꯁꯤ ꯇꯧꯕꯗ ꯅꯨꯡꯉꯥꯏꯔꯔꯣꯏ, ꯑꯗꯨꯅ ꯚꯤꯟꯁꯦꯟ ꯑꯣꯏꯅ ꯍꯦꯟꯗꯜ ꯇꯧꯕ ꯉꯝꯒꯗꯕ ꯑꯣꯏꯕꯅ ꯃꯍꯥꯛꯅ ꯑꯣꯏꯅ ꯄꯥꯏꯔꯁꯅꯨ" ꯍꯥꯏꯅ ꯍꯥꯏꯔꯛꯂꯝꯃꯤ꯫ ꯃꯍꯥꯛꯅ ꯚꯤꯟꯁꯦꯟꯗ ꯑꯃꯨꯛ ꯑꯣꯟꯁꯤꯜꯂꯒ "ꯃꯈꯣꯏꯕꯨ ꯅꯪꯅ ꯑꯦꯅꯤ ꯃꯤꯟꯁ ꯁꯤꯖꯤꯟꯅꯔꯒ ꯐꯥꯅꯕ ꯇꯧꯔꯣ, ꯀꯥꯞꯇꯨꯅ ꯍꯥꯠꯀꯦ ꯍꯥꯏꯔꯕꯁꯨ ꯍꯥꯠꯇꯣꯛꯎ" ꯍꯥꯏꯗꯨꯅ ꯍꯥꯏꯔꯛꯂꯝꯃꯤ꯫ ꯃꯁꯤꯗꯒꯤ ꯚꯤꯟꯁꯦꯟꯅ ꯃꯍꯥꯛꯀꯤ ꯃꯤꯑꯣꯏ ꯑꯁꯤꯗ "ꯑꯩꯈꯣꯏꯒꯤ ꯃꯤ ꯈꯨꯗꯤꯡꯃꯛ ꯑꯦꯂꯔꯠ ꯑꯣꯏꯅ ꯂꯩꯌꯨ ꯍꯥꯏꯌꯨ, ꯑꯗꯨꯒ ꯑꯥꯅꯟ ꯃꯀꯥꯌꯣ ꯑꯗꯨꯁꯨ ꯀꯦꯀꯦꯅ ꯃꯉꯣꯟꯗ ꯀꯔꯤꯒꯨꯝꯕ ꯄꯥꯎ ꯐꯥꯎꯔꯛꯂꯕꯗꯤ ꯑꯩꯉꯣꯟꯗ ꯏꯟꯐꯣꯔꯝ ꯇꯧꯔꯛꯎ" ꯍꯥꯏꯗꯨꯅ ꯍꯥꯏꯔꯝꯃꯤ꯫ ꯀꯦꯀꯦꯅ ꯅꯟꯗꯥꯅ ꯍꯥꯏꯔꯛꯈꯤꯕ ꯐꯦꯛꯇꯔꯤ ꯃꯐꯝ ꯑꯁꯤꯗ ꯌꯥꯝꯅ ꯑꯂꯔꯠ ꯑꯣꯏꯅ ꯆꯪꯁꯤꯜꯂꯛꯂꯝꯃꯤ꯫ ꯃꯐꯝꯁꯤꯗ ꯃꯥꯕꯨ ꯍꯥꯠꯅꯅꯕ ꯑꯥꯅꯟ ꯃꯀꯥꯌꯣꯅ ꯊꯥꯔꯛꯈꯤꯕ ꯃꯤꯑꯣꯏ ꯃꯉꯥ ꯑꯁꯤꯒ ꯃꯍꯥꯛꯀ ꯐꯥꯏꯠ ꯇꯧꯅꯗꯨꯅ ꯃꯈꯣꯏ ꯃꯉꯥꯕꯨ ꯀꯦꯀꯦꯅ ꯂꯣꯏꯅ ꯍꯥꯠꯇꯣꯛꯂꯝꯃꯤ꯫ ꯕꯥꯁꯨꯁꯨ ꯐꯦꯛꯇꯔꯤ ꯃꯐꯝ ꯑꯁꯤꯗ ꯀꯥꯔ ꯇꯣꯡꯂꯒ ꯂꯥꯛꯂꯝꯃꯤ꯫ ꯃꯍꯥꯛꯅ ꯀꯦꯀꯦꯒ ꯃꯐꯝ ꯑꯁꯤꯗ ꯊꯦꯡꯅꯔꯝꯃꯤ꯫ ꯕꯥꯁꯨꯅ ꯀꯦꯀꯦꯗ ꯃꯍꯥꯛꯀꯤ ꯅꯨꯄꯤ ꯑꯗꯨ ꯀꯗꯥꯏꯗ ꯊꯝꯂꯤꯕꯅꯣ ꯍꯥꯏꯅ ꯍꯪꯕꯗ, ꯀꯦꯀꯦ ꯑꯁꯤ ꯌꯥꯝꯅ ꯅꯨꯡꯉꯥꯏꯇꯕ ꯃꯑꯣꯡꯗ ꯀꯔꯤꯃꯠꯇ ꯈꯨꯝꯂꯝꯗꯦ꯫ ꯕꯥꯁꯨꯅ ꯆꯤꯡꯅꯗꯨꯅ ꯀꯥ ꯑꯃꯗ ꯆꯪꯁꯤꯜꯂꯛꯄꯗꯗꯤ ꯆꯤꯌꯥꯔ ꯑꯃꯗ ꯑꯁꯤꯕ ꯍꯛꯆꯥꯡ ꯑꯃ ꯐꯤꯅ ꯀꯨꯞꯇꯨꯅ ꯊꯝꯕ ꯑꯁꯤ ꯎꯔꯝꯃꯤ꯫ ꯃꯁꯤ ꯎꯕꯗ ꯕꯥꯁꯨ ꯑꯁꯤ ꯌꯥꯝꯅ ꯀꯞꯂꯝꯃꯤ꯫ ꯃꯍꯥꯛꯅ ꯐꯤ ꯑꯁꯤ ꯍꯥꯡꯗꯣꯛꯂꯒ ꯌꯦꯡꯂꯨꯕꯗꯗꯤ ꯑꯁꯤꯕ ꯍꯛꯆꯥꯡ ꯑꯁꯤ ꯅꯟꯗꯥ ꯍꯥꯏꯔꯤꯕ ꯅꯨꯄꯥ ꯑꯁꯤ ꯑꯣꯏꯗꯨꯅ ꯂꯩꯔꯝꯂꯦ꯫ ꯕꯥꯁꯨꯅ ꯀꯦꯀꯦꯗ "ꯑꯩꯒꯤ ꯅꯨꯄꯤ ꯀꯗꯥꯏꯗ ꯂꯩꯕꯅꯣ? ꯃꯍꯥꯛꯄꯨ ꯍꯤꯡꯂꯤꯕꯔꯥ ꯁꯤꯈ꯭ꯔꯕꯔꯥ ꯑꯃꯨꯛꯇ ꯍꯥꯏꯕꯤꯌꯨ" ꯍꯥꯏꯅ ꯍꯟꯖꯤꯟ ꯍꯟꯖꯤꯟ ꯍꯪꯂꯛꯂꯝꯃꯤ꯫ ꯀꯦꯀꯦꯅ "ꯅꯪꯒꯤ ꯅꯨꯄꯤ ꯑꯗꯨ ꯍꯤꯡꯂꯤ꯫ ꯃꯈꯣꯏꯅ ꯑꯩꯈꯣꯏꯕꯨ ꯍꯦꯛ ꯐꯥꯗ꯭ꯔꯤꯕ ꯐꯥꯎꯕꯗꯤ ꯅꯪꯒꯤ ꯅꯨꯄꯤꯗꯨ ꯍꯤꯡꯅ ꯑꯗꯨꯝ ꯊꯝꯈꯤꯒꯅꯤ" ꯍꯥꯏꯅ ꯍꯥꯏꯔꯛꯂꯝꯃꯤ꯫ ꯕꯥꯁꯨꯒꯤ ꯅꯨꯄꯤ ꯑꯁꯤꯗꯤ ꯚꯤꯟꯁꯦꯟꯒꯤ ꯑꯣꯐꯤꯁꯇ ꯐꯥꯔꯒ ꯊꯝꯂꯝꯃꯤ꯫ ꯚꯤꯟꯁꯦꯟꯅ ꯃꯈꯣꯏꯒꯤ ꯇꯤꯝ ꯑꯣꯏꯔꯤꯕ ꯑꯦꯅꯤꯗ "ꯑꯩꯈꯣꯏꯅ ꯃꯈꯣꯏꯕꯨ ꯍꯦꯛ ꯍꯥꯠꯈꯤꯕꯒ ꯑꯇꯤꯔꯥ ꯍꯥꯏꯔꯤꯕ ꯅꯨꯄꯤ ꯑꯁꯤꯁꯨ ꯃꯍꯥꯛꯀꯤ ꯅꯨꯄꯥ ꯂꯩꯈꯤꯗꯕꯒꯤ ꯄꯥꯎ ꯇꯥꯕꯗꯒꯤ ꯕꯤꯜꯗꯤꯡ ꯑꯁꯤꯗꯒꯤ ꯁꯨꯁꯥꯏꯗ ꯇꯧꯔꯒ ꯁꯤꯖꯕ ꯃꯥꯟꯕ ꯃꯑꯣꯡꯗ ꯍꯥꯠꯇꯣꯛꯀꯗꯕꯅꯤ" ꯍꯥꯏꯅ ꯍꯥꯏꯔꯝꯃꯤ꯫ ꯅꯥꯀꯜ ꯑꯃꯗꯅ ꯀꯦꯀꯦꯅ ꯕꯥꯁꯨꯗ "ꯑꯩꯈꯣꯏꯅ ꯚꯤꯗꯤꯑꯣꯗꯨ ꯌꯥꯎꯔꯒ ꯂꯩꯔꯤꯕ ꯄꯦꯟ ꯗ꯭ꯔꯥꯏꯚ ꯑꯗꯨ ꯊꯤꯕ ꯇꯥꯏ" ꯍꯥꯏꯅ ꯍꯥꯏꯔꯛꯂꯝꯃꯤ꯫ ꯕꯥꯁꯨꯅ "ꯄꯦꯟ ꯗ꯭ꯔꯥꯏꯚ ꯑꯗꯨꯗꯤ ꯚꯤꯟꯁꯦꯟꯒꯤ ꯃꯅꯥꯛꯇ ꯄꯨꯂꯤꯁ ꯁ꯭ꯇꯦꯁꯟꯗ ꯂꯩꯔꯝꯒꯅꯤ꯫ ꯑꯩꯈꯣꯏꯗꯤ ꯄꯨꯂꯤꯁꯅꯁꯨ ꯀꯣꯏꯇꯥꯟ ꯇꯥꯟꯅꯗꯨꯅ ꯂꯩꯔꯤ꯫ ꯃꯇꯧ ꯀꯔꯝꯅ ꯃꯗꯨꯕꯨ ꯂꯧꯔꯨꯕ ꯉꯝꯒꯗꯧꯔꯤꯕꯅꯣ?" ꯍꯥꯏꯅ ꯍꯥꯏꯔꯛꯂꯝꯃꯤ꯫ ꯑꯗꯨꯕꯨ ꯀꯦꯀꯦꯅꯗꯤ ꯀꯔꯤꯃꯠꯇ ꯄꯥꯈꯠꯄ ꯇꯧꯗꯅ ꯕꯥꯁꯨꯗ ꯃꯨꯟꯅ ꯌꯦꯡꯂꯛꯂꯝꯃꯤ꯫ ꯀꯦꯀꯦꯅ ꯄꯨꯂꯤꯁ ꯁ꯭ꯇꯦꯁꯟꯗ ꯆꯪꯕ ꯌꯥꯅꯕꯒꯤꯗꯃꯛꯇ ꯄ꯭ꯂꯥꯟ ꯑꯃ ꯇꯧꯔꯝꯃꯤ꯫ ꯃꯍꯥꯛꯅ ꯃꯍꯥꯛꯀ ꯍꯦꯛ ꯃꯔꯤ ꯂꯩꯅꯕ ꯒꯦꯡ ꯈꯨꯗꯤꯡꯃꯛꯀꯤ ꯃꯅꯥꯛꯇ ꯆꯠꯇꯨꯅ ꯃꯈꯣꯏꯒ ꯎꯅꯔꯝꯃꯤ꯫ ꯃꯈꯣꯏꯒ ꯋꯥ ꯀꯌꯥꯁꯨ ꯇꯥꯟꯅꯔꯝꯃꯤ꯫ ꯃꯍꯥꯛꯅ ꯒꯦꯡꯁꯇꯔꯁꯤꯡ ꯑꯁꯤꯕꯨ ꯅꯦꯛꯂꯒ ꯁꯤꯇꯤ ꯑꯁꯤꯗ ꯍꯌꯦꯡꯒꯤ ꯅꯨꯃꯤꯠ ꯑꯁꯤꯗ ꯆꯞ ꯃꯥꯟꯅꯕ ꯍꯨꯔꯥꯟ ꯆꯤꯟꯊꯤꯒꯤ ꯊꯧꯗꯣꯛ ꯑꯣꯏꯕ ꯀ꯭ꯔꯥꯏꯝ ꯀꯌꯥ ꯊꯣꯛꯍꯜꯂꯒ ꯄꯨꯂꯤꯁ ꯁ꯭ꯇꯦꯁꯟ ꯑꯁꯤꯗ ꯑꯆꯧꯕ ꯃꯤ ꯆꯤꯟꯕꯒꯤ ꯊꯧꯗꯣꯛ ꯑꯃ ꯊꯣꯛꯍꯜꯂꯒ ꯃꯗꯨꯒꯤ ꯈꯨꯗꯣꯡꯆꯥꯕ ꯂꯧꯗꯨꯅ ꯃꯈꯣꯏ ꯑꯅꯤꯅ ꯄꯨꯂꯤꯁ ꯁ꯭ꯇꯦꯁꯟ ꯑꯁꯤꯗ ꯆꯪꯍꯧꯕ ꯌꯥꯅꯕꯒꯤ ꯄ꯭ꯂꯥꯟ ꯑꯃ ꯌꯥꯜꯂꯝꯃꯤ꯫ ꯃꯈꯣꯏ ꯑꯅꯤꯅ ꯅꯟꯗꯥꯒꯤ ꯄꯣꯠꯂꯣꯏꯐꯝꯗꯁꯨ ꯂꯥꯛꯂꯒ ꯊꯧꯔꯝ ꯑꯁꯤꯕꯨ ꯅꯨꯡꯉꯥꯏꯇꯅ ꯌꯥꯎꯔꯝꯃꯤ꯫ ꯃꯁꯤꯒꯤ ꯃꯇꯨꯡꯗ ꯃꯈꯣꯏ ꯑꯅꯤ ꯑꯁꯤ ꯕꯥꯔ ꯑꯃꯗ ꯂꯥꯛꯂꯒ ꯑꯥꯅꯟ ꯃꯀꯥꯌꯣꯅ ꯂꯩꯔꯤꯕ ꯀꯥ ꯑꯁꯤꯗ ꯆꯪꯂꯛꯂꯝꯃꯤ꯫ ꯑꯥꯅꯟ ꯃꯀꯥꯌꯣꯗꯤ ꯀꯔꯤꯁꯨ ꯈꯪꯗꯕ ꯑꯐꯕ ꯃꯤ ꯁꯥꯗꯨꯅ "ꯌꯨ ꯊꯛꯃꯤꯟꯅꯁꯤ ꯃꯔꯨꯞ" ꯍꯥꯏꯗꯨꯅ ꯍꯥꯏꯔꯛꯂꯝꯃꯤ꯫ ꯀꯦꯀꯦꯅ "ꯍꯣꯏ" ꯍꯥꯏꯔꯒ ꯌꯨ ꯑꯁꯤ ꯑꯥꯅꯟ ꯃꯀꯥꯌꯣꯗ ꯍꯩꯖꯤꯜꯂꯝꯃꯤ꯫ ꯃꯁꯤꯗꯒꯤ ꯃꯐꯝꯁꯤꯗ ꯂꯩꯔꯝꯂꯤꯕ ꯄ꯭ꯔꯣꯁꯇꯤꯇ꯭ꯌꯨꯠ ꯑꯣꯏꯕꯤ ꯅꯨꯄꯤ ꯑꯅꯤ ꯑꯁꯤ ꯄꯥꯈꯠꯇꯨꯅ ꯆꯦꯟꯊꯣꯛꯅꯕ ꯍꯣꯠꯅꯔꯝꯃꯤ꯫ ꯀꯦꯀꯦꯅ "ꯅꯪꯒꯤ ꯃꯔꯨꯞꯅꯤ ꯍꯥꯏꯔꯤꯕ ꯑꯩꯕꯨ ꯀꯔꯤꯒꯤꯗꯃꯛꯇ ꯇꯋꯥꯔ ꯕꯤꯜꯗꯤꯡ ꯑꯗꯨꯗ ꯊꯥꯔꯤꯕꯅꯣ?" ꯍꯥꯏꯗꯨꯅ ꯍꯪꯂꯛꯂꯝꯃꯤ꯫ ꯑꯥꯅꯟ ꯃꯀꯥꯌꯣꯅ ꯄꯥꯈꯠꯅ "ꯅꯪꯒꯤ ꯑꯥꯔꯝ ꯔꯣꯕꯔꯤ ꯀꯦꯁ ꯑꯗꯨꯒꯤ ꯑꯔꯣꯟꯕ ꯐꯥꯏꯜꯁꯤꯡ ꯑꯗꯨ ꯃꯐꯝ ꯑꯗꯨꯗ ꯂꯩꯕꯗꯒꯤꯅꯤ" ꯍꯥꯏꯗꯨꯅ ꯍꯥꯏꯔꯛꯂꯝꯃꯤ꯫ ꯀꯦꯀꯦꯅ "ꯇꯁꯦꯡꯅ ꯃꯗꯨꯕꯨ ꯃꯐꯝꯗꯨꯗ ꯂꯩꯈꯤꯕ꯭ꯔꯥꯅꯦ? ꯅꯪꯅ ꯑꯩꯕꯨ ꯍꯥꯠꯅꯕ ꯄ꯭ꯂꯥꯟ ꯇꯧꯈꯤꯕ ꯅꯠꯇ꯭ꯔꯥ? ꯅꯪ ꯍꯧꯖꯤꯛ ꯚꯤꯟꯁꯦꯟꯗ ꯀꯣꯜ ꯇꯧꯒꯗꯕꯅꯤ" ꯍꯥꯏꯅ ꯍꯥꯏꯔꯛꯂꯝꯃꯤ꯫ ꯑꯥꯅꯟ ꯃꯀꯥꯌꯣꯅ "ꯀꯦꯀꯦ, ꯅꯪ ꯑꯗꯨꯃꯥꯏꯅ ꯇꯧꯒꯅꯨ, ꯑꯩ ꯅꯪꯅ ꯍꯦꯛ ꯄꯥꯝꯕ ꯁꯦꯜ ꯄꯤꯒꯦ" ꯍꯥꯏꯗꯨꯅ ꯍꯥꯏꯔꯛꯂꯝꯃꯤ꯫ ꯃꯁꯤꯗ ꯀꯦꯀꯦꯅ "ꯅꯟꯗꯒꯤꯗꯤ ꯀꯌꯥ ꯄꯤꯒꯗꯧꯔꯤꯕ?" ꯍꯥꯏꯅ ꯍꯪꯂꯛꯂꯝꯃꯤ꯫ ꯑꯁꯤꯒꯨꯝꯕ ꯊꯕꯛ ꯑꯁꯤ ꯉꯁꯤꯗꯒꯤ ꯆꯍꯤ 6 ꯂꯥꯞꯅ ꯂꯩꯔꯨꯔꯕꯅꯤ꯫ ꯑꯗꯨꯒ ꯅꯪꯅ ꯑꯩꯕꯨ ꯃꯤꯒꯤ ꯃꯔꯥꯜ ꯀꯟꯅꯕꯒꯤꯗꯃꯛꯇ ꯑꯩꯉꯣꯟꯗ ꯅꯝꯊꯥꯛ ꯇꯧꯔꯛꯂꯕ꯫ ꯐꯔꯦ, ꯍꯧꯖꯤꯛ ꯚꯤꯟꯁꯦꯟꯒꯤ ꯑꯣꯐꯤꯁꯇ ꯄꯦꯟ ꯗ꯭ꯔꯥꯏꯚ ꯑꯗꯨꯁꯨ ꯂꯩꯔꯦ ꯍꯥꯏꯔꯕꯗꯥꯏ꯫ ꯚꯤꯟꯁꯦꯟꯕꯨ ꯃꯐꯝ ꯑꯁꯤꯗ ꯀꯧꯊꯣꯛꯅꯕ ꯅꯪꯅ ꯀꯣꯜ ꯇꯧꯔꯣ" ꯍꯥꯏꯔꯒ ꯅꯝꯗꯨꯅ ꯀꯣꯜ ꯇꯧꯍꯜꯂꯝꯃꯤ꯫ ꯀꯣꯜ ꯑꯁꯤ ꯂꯥꯎꯗ ꯁ꯭ꯄꯤꯀꯔꯗ ꯊꯥꯗꯣꯛꯂꯒ ꯀꯦꯀꯦꯅ ꯇꯥꯔꯝꯃꯤ꯫ ꯑꯥꯅꯟ ꯃꯀꯥꯌꯣꯅ ꯀꯦꯀꯦ ꯑꯃꯁꯨꯡ ꯗꯥꯛꯇꯔ ꯅꯨꯄꯥ ꯑꯁꯤ ꯃꯈꯣꯏ ꯑꯅꯤ ꯄꯨꯟꯅ ꯍꯌꯦꯡ ꯑꯌꯨꯛꯀꯤ ꯄꯨꯡ 10 ꯇꯥꯕꯗ ꯑꯩꯒꯤ ꯅꯥꯛꯇ ꯁꯦꯜ ꯑꯃꯁꯨꯡ ꯄꯥꯁꯄꯣꯔꯠꯅꯆꯤꯡꯕ ꯂꯧꯕ ꯂꯥꯛꯀꯅꯤ ꯍꯥꯏꯗꯨꯅ ꯍꯥꯏꯍꯜꯂꯝꯃꯤ꯫ ꯚꯤꯟꯁꯦꯟꯅ "ꯑꯗꯨꯗꯤ ꯃꯈꯣꯏꯅ ꯂꯥꯛꯇ꯭ꯔꯤꯉꯩ ꯑꯩ ꯁꯣꯏꯗꯅ ꯂꯥꯛꯂꯒꯦ" ꯍꯥꯏꯗꯨꯅ ꯍꯥꯏꯔꯝꯃꯤ꯫ ꯀꯣꯜ ꯊꯝꯈꯤꯕꯒ ꯀꯦꯀꯦꯅ ꯑꯥꯅꯟ ꯃꯀꯥꯌꯣꯕꯨ ꯃꯣꯟ ꯑꯃꯅ ꯅꯝꯁꯤꯜꯂꯒ ꯍꯥꯠꯅꯕ ꯍꯣꯠꯅꯔꯝꯃꯤ꯫ ꯃꯁꯤꯗ ꯕꯥꯁꯨꯅ "ꯑꯁꯨꯝꯅ ꯃꯤ ꯍꯥꯠꯄꯁꯤ ꯇꯧꯔꯔꯣꯏꯁꯤ, ꯃꯍꯥꯛꯅꯁꯨ ꯂꯣꯏꯅ ꯍꯥꯏꯗꯣꯔꯛꯂꯕꯅꯤ, ꯃꯍꯥꯛꯄꯨ ꯊꯥꯗꯣꯛꯄꯤꯔꯝꯂꯣ, ꯑꯩꯈꯣꯏ ꯃꯐꯝꯁꯤꯗꯒꯤ ꯊꯨꯅ ꯆꯠꯈ꯭ꯔꯁꯤ" ꯍꯥꯏꯗꯨꯅ ꯃꯈꯣꯏ ꯑꯅꯤ ꯑꯁꯤ ꯊꯣꯔꯛꯂꯝꯃꯤ꯫ ꯑꯗꯨꯕꯨ ꯀꯦꯀꯦꯅꯗꯤ ꯃꯥꯒꯤ ꯄꯦꯟꯗꯕ ꯃꯌꯥꯝ ꯑꯁꯤꯅ ꯅꯣꯡꯃꯩ ꯑꯃꯨꯛ ꯂꯧꯊꯣꯛꯂꯛꯇꯨꯅ ꯑꯥꯅꯟ ꯃꯀꯥꯌꯣꯕꯨ ꯅꯣꯡꯃꯩꯅ ꯀꯥꯞꯇꯨꯅ ꯍꯥꯠꯇꯣꯛꯂꯝꯃꯤ꯫ ꯍꯧꯖꯤꯛ ꯄꯨꯂꯤꯁ ꯁ꯭ꯇꯦꯁꯟ ꯑꯁꯤꯒꯤ ꯂꯩꯔꯤꯕ CCTV ꯀꯦꯃꯦꯔꯥꯁꯤꯡꯗ ꯃꯁꯤꯕꯨ ꯁꯦꯟꯅꯔꯤꯕ ꯄꯨꯂꯤꯁꯁꯤꯡꯅ ꯁꯤꯇꯤ ꯑꯁꯤꯒꯤ ꯃꯐꯝ ꯀꯌꯥꯗ ꯍꯨꯔꯥꯟ ꯆꯤꯟꯊꯤꯅꯆꯤꯡꯕꯒꯤ ꯀ꯭ꯔꯥꯏꯝ ꯀꯌꯥ ꯇꯧꯔꯤꯕ ꯑꯁꯤ ꯎꯔꯝꯃꯤ꯫ ꯇꯧꯔꯤꯕ ꯄꯨꯝꯅꯃꯛ ꯑꯁꯤ ꯀꯦꯀꯦꯅ ꯒꯦꯡꯁꯇꯔꯁꯤꯡ ꯑꯁꯤꯕꯨ ꯅꯦꯛꯂꯒ ꯄ꯭ꯂꯥꯟ ꯇꯧꯈꯤꯕ ꯑꯗꯨꯅꯤ꯫ ꯃꯁꯤꯗꯒꯤ ꯄꯨꯂꯤꯁꯁꯤꯡ ꯑꯁꯤ ꯀ꯭ꯔꯥꯏꯝ ꯇꯧꯔꯤꯕꯁꯤꯡ ꯑꯁꯤ ꯐꯥꯅꯕ ꯑꯃꯒ ꯑꯃꯒ ꯄꯥꯎ ꯄꯤꯅꯔꯝꯃꯤ꯫ ꯃꯔꯝ ꯑꯁꯤꯅ ꯄꯨꯂꯤꯁ ꯁ꯭ꯇꯦꯁꯟ ꯑꯁꯤꯗ ꯂꯩꯔꯤꯕ ꯄꯨꯂꯤꯁꯁꯤꯡ ꯑꯁꯤ ꯑꯗꯨꯛꯀꯤ ꯃꯇꯤꯛ ꯃꯊꯧ ꯆꯤꯟꯈꯠꯅꯔꯛꯂꯝꯃꯤ꯫ ꯀꯦꯀꯦ ꯑꯃꯁꯨꯡ ꯕꯥꯁꯨꯅ ꯃꯈꯣꯏꯅ ꯇꯣꯡꯂꯛꯂꯤꯕ ꯀꯥꯔ ꯑꯁꯤꯒꯤ ꯔꯦꯗꯤꯑꯣꯒꯤ ꯄꯥꯎꯗ ꯃꯈꯣꯏꯒꯤ ꯃꯔꯝꯗ ꯄꯥꯎꯁꯤꯡ ꯊꯥꯗꯣꯔꯛꯄ ꯑꯁꯤ ꯇꯥꯗꯨꯅ ꯂꯩꯔꯝꯃꯤ꯫ ꯄꯥꯎ ꯑꯁꯤꯗ ꯂꯩꯈꯤꯗ꯭ꯔꯕ ꯃꯃꯥꯡꯗ ꯀꯦꯀꯦꯒꯤ ꯄꯥꯔꯠꯅꯔ ꯑꯣꯏꯔꯝꯕ ꯅꯟꯗꯥ ꯀꯧꯕ ꯅꯨꯄꯥ ꯑꯗꯨ ꯀꯦꯀꯦꯒꯤ ꯍꯦꯛ ꯄꯣꯛꯃꯤꯟꯅꯕ ꯃꯅꯥꯎꯅꯨꯄꯥ ꯑꯣꯏꯔꯝꯂꯦ ꯍꯥꯏꯗꯨꯅ ꯂꯥꯎꯊꯣꯔꯛꯂꯝꯃꯤ꯫ ꯕꯥꯁꯨꯁꯨ ꯃꯁꯤ ꯇꯥꯕꯗ ꯀꯦꯀꯦꯒꯤꯗꯃꯛꯇ ꯅꯨꯡꯉꯥꯏꯇꯕ ꯐꯥꯎꯔꯝꯃꯤ꯫ ꯑꯥꯅꯟ ꯃꯀꯥꯌꯣꯅ ꯚꯤꯟꯁꯦꯟꯗ ꯍꯥꯏꯔꯛꯈꯤꯕ ꯑꯗꯨꯒꯤ ꯃꯇꯨꯡ ꯏꯟꯅ ꯃꯍꯥꯛꯀꯤ ꯃꯅꯥꯛꯇ ꯆꯠꯅꯕ ꯚꯤꯟꯁꯦꯟ ꯑꯁꯤ ꯃꯥꯒꯤ ꯃꯤꯑꯣꯏꯁꯤꯡꯒ ꯄꯨꯂꯤꯁ ꯁ꯭ꯇꯦꯁꯟ ꯑꯁꯤꯗꯒꯤ ꯃꯄꯥꯟ ꯊꯣꯔꯛꯂꯝꯃꯤ꯫ ꯃꯈꯣꯏꯅ ꯄꯨꯂꯤꯁ ꯁ꯭ꯇꯦꯁꯟ ꯑꯁꯤꯗꯒꯤ ꯍꯦꯛ ꯆꯠꯈꯤꯕꯒ ꯀꯦꯀꯦ ꯑꯃꯁꯨꯡ ꯕꯥꯁꯨ ꯑꯁꯤ ꯄꯨꯂꯤꯁ ꯁ꯭ꯇꯦꯁꯟ ꯑꯁꯤꯗ ꯆꯪꯅꯕ ꯇꯧꯔꯝꯃꯤ꯫ ꯀꯦꯀꯦꯅ ꯁꯤꯟꯈꯤꯕ ꯄ꯭ꯂꯥꯟ ꯑꯗꯨꯒꯤ ꯃꯇꯨꯡ ꯏꯟꯅ ꯄꯨꯂꯤꯁ ꯁ꯭ꯇꯦꯁꯟ ꯑꯁꯤ ꯅꯨꯃꯤꯠ ꯑꯁꯤꯗ ꯆꯞ ꯃꯥꯟꯅꯅ ꯃꯤꯐꯥ ꯃꯤꯄꯨꯟ ꯀꯌꯥ ꯇꯧꯕꯅ ꯄꯨꯂꯤꯁ ꯁ꯭ꯇꯦꯁꯟ ꯑꯁꯤ ꯃꯤ ꯌꯥꯝꯅ ꯆꯤꯜꯂꯝꯃꯤ꯫ ꯇꯥꯟꯖꯥ ꯑꯁꯤꯒꯤ ꯈꯨꯗꯣꯡꯆꯥꯕ ꯂꯧꯗꯨꯅ ꯀꯦꯀꯦꯅ ꯄꯨꯂꯤꯁꯀꯤ ꯀꯥꯔ ꯑꯃꯗꯒꯤ ꯄꯨꯂꯤꯁꯀꯤ ꯖꯦꯀꯦꯠ ꯑꯃ ꯂꯧꯔꯒ ꯃꯁꯥꯗ ꯂꯤꯠꯁꯤꯜꯂꯝꯃꯤ꯫ ꯑꯗꯨꯒ ꯍꯦꯟꯀꯞ ꯑꯃꯃꯨꯛ ꯂꯧꯊꯣꯛꯂꯒ ꯕꯥꯁꯨꯗ ꯄꯨꯟꯁꯤꯜꯂꯒ ꯃꯍꯥꯛꯅ ꯕꯥꯁꯨꯕꯨ ꯐꯥꯔꯒ ꯄꯨꯂꯤꯁ ꯁ꯭ꯇꯦꯁꯟ ꯑꯁꯤꯗ ꯄꯨꯁꯤꯟꯅꯔꯛꯂꯝꯃꯤ꯫ ꯃꯈꯣꯏ ꯑꯅꯤꯅ ꯚꯤꯟꯁꯦꯟꯒꯤ ꯀꯥ ꯊꯤꯔꯛꯇꯨꯅ ꯚꯤꯟꯁꯦꯟꯒꯤ ꯑꯣꯐꯤꯁ ꯔꯨꯝ ꯑꯁꯤ ꯈꯪꯗꯣꯛꯂꯝꯃꯤ꯫ ꯀꯦꯀꯦꯅ ꯄꯨꯂꯤꯁ ꯔꯨꯝ ꯑꯃꯗ ꯂꯣꯟꯅ ꯆꯪꯂꯒ ꯔꯕꯔ ꯕꯨꯂꯦꯠ ꯅꯣꯡꯃꯩ ꯑꯃ ꯂꯧꯊꯣꯛꯂꯒ ꯂꯩꯔꯝꯂꯤꯕ ꯄꯨꯂꯤꯁꯁꯤꯡ ꯑꯁꯤꯗ ꯀꯥꯞꯁꯤꯜꯂꯒ ꯋꯥꯟꯊꯍꯜꯂꯝꯃꯤ꯫ ꯋꯥꯟꯊꯔꯕ ꯄꯨꯂꯤꯁꯁꯤꯡ ꯑꯁꯤ ꯕꯥꯁꯨ ꯑꯃꯗꯤ ꯀꯦꯀꯦꯅ ꯀꯥ ꯑꯃꯗ ꯆꯤꯡꯁꯤꯟꯗꯨꯅ ꯊꯝꯂꯝꯃꯤ꯫ ꯚꯤꯟꯁꯦꯟꯗꯤ ꯑꯥꯅꯟ ꯃꯀꯥꯌꯣꯒꯤ ꯃꯅꯥꯛꯇ ꯂꯥꯛꯄꯗ ꯑꯥꯅꯟ ꯃꯀꯥꯌꯣ ꯑꯁꯤ ꯁꯤꯔꯒ ꯂꯩꯔꯝꯕ ꯃꯍꯥꯛꯅ ꯊꯦꯡꯅꯔꯦ꯫ ꯀꯦꯀꯦꯅ ꯃꯉꯣꯟꯗ ꯅꯝꯊꯥꯛ ꯇꯧꯔꯦ ꯍꯥꯏꯕꯁꯤ ꯈꯪꯕꯗꯒꯤ ꯃꯍꯥꯛ ꯌꯥꯝꯅ ꯁꯥꯎꯅ ꯃꯍꯥꯛꯀꯤ ꯇꯤꯝ ꯑꯣꯏꯔꯤꯕꯤ ꯑꯦꯅꯤꯗ ꯑꯇꯤꯔꯥꯕꯨ ꯍꯥꯠꯇꯣꯛꯈ꯭ꯔꯣ ꯍꯥꯏꯗꯨꯅ ꯄꯥꯎ ꯄꯤꯔꯛꯂꯝꯃꯤ꯫ ꯀꯦꯀꯦꯅ ꯚꯤꯟꯁꯦꯟꯕꯨ ꯑꯥꯅꯟ ꯃꯀꯥꯏꯑꯣꯗ ꯀꯧꯍꯟꯈꯤꯕ ꯑꯁꯤꯁꯨ ꯄꯦꯟ ꯗ꯭ꯔꯥꯏꯚ ꯑꯗꯨ ꯂꯧꯊꯣꯛꯍꯧꯕ ꯌꯥꯅꯕꯒꯤ ꯄ꯭ꯂꯥꯟ ꯑꯃꯁꯨꯅꯤ꯫ ꯑꯦꯅꯤꯅ ꯑꯇꯤꯔꯥꯕꯨ ꯍꯥꯠꯇꯣꯛꯅꯕꯒꯤꯗꯃꯛ ꯇꯣꯏꯂꯦꯠ ꯔꯣꯝꯗ ꯆꯠꯅꯕ ꯍꯥꯏꯔꯝꯃꯤ꯫ ꯑꯃꯔꯣꯝꯗ ꯀꯦꯀꯦ ꯑꯃꯗꯤ ꯕꯥꯁꯨꯅ ꯚꯤꯟꯁꯦꯟ ꯂꯩꯇ꯭ꯔꯤꯉꯩꯗ ꯃꯥꯒꯤ ꯑꯣꯐꯤꯁ ꯔꯨꯝꯗ ꯆꯪꯁꯤꯟꯗꯨꯅ ꯀꯥ ꯑꯁꯤꯗ ꯄꯦꯟ ꯗ꯭ꯔꯥꯏꯚ ꯑꯗꯨ ꯀꯣꯏꯊꯤ ꯊꯤꯗꯨꯅ ꯂꯩꯔꯝꯃꯤ꯫ ꯕꯥꯁꯨꯅ "ꯑꯩꯗꯤ ꯑꯇꯤꯔꯥꯕꯨ ꯊꯤꯔꯨꯒꯦ" ꯍꯥꯏꯗꯨꯅ ꯍꯥꯏꯔꯛꯂꯝꯃꯤ꯫ ꯃꯁꯤꯗꯒꯤ ꯀꯦꯀꯦꯅ ꯃꯍꯥꯛꯅ ꯂꯤꯠꯂꯤꯕ ꯄꯨꯂꯤꯁꯀꯤ ꯖꯦꯀꯦꯠ ꯑꯃꯁꯨꯡ ꯅꯣꯡꯃꯩ ꯑꯁꯤ ꯕꯥꯁꯨꯗ ꯄꯤꯕꯤꯗꯨꯅ ꯆꯦꯛꯁꯤꯟꯅ ꯆꯠꯅꯕ ꯈꯪꯍꯜꯂꯝꯃꯤ꯫ ꯃꯁꯤꯗꯒꯤ ꯕꯥꯁꯨꯅ ꯀꯥ ꯈꯨꯗꯤꯡ ꯆꯪ ꯆꯪꯗꯨꯅ ꯑꯇꯤꯔꯥꯕꯨ ꯊꯤꯔꯛꯂꯝꯃꯤ꯫ ꯀꯦꯀꯦꯅ ꯚꯤꯟꯁꯦꯟꯒꯤ ꯁꯦꯐ ꯂꯣꯀꯔ ꯑꯁꯤ ꯄꯥꯁꯋꯥꯔꯗ ꯀꯌꯥ ꯅꯝꯗꯨꯅ ꯀꯟꯅ ꯍꯥꯡꯗꯣꯛꯅꯕ ꯍꯣꯠꯅꯔꯝꯃꯤ꯫ ꯍꯧꯖꯤꯛ ꯚꯤꯟꯁꯦꯟ ꯑꯁꯤ ꯄꯨꯂꯤꯁ ꯁ꯭ꯇꯦꯁꯟ ꯔꯣꯝꯗ ꯑꯃꯨꯛ ꯅꯤꯡꯕ ꯀꯥꯏꯅ ꯍꯜꯂꯛꯇꯨꯅ ꯂꯝꯕꯤꯗ ꯂꯥꯛꯂꯝꯃꯤ꯫ ꯕꯥꯁꯨꯅ ꯑꯇꯤꯔꯥꯕꯨ ꯊꯤꯔꯛꯄꯗ ꯀꯥ ꯑꯃꯗ ꯌꯦꯡꯂꯨꯕꯗꯗꯤ ꯃꯐꯝ ꯑꯁꯤꯗ ꯂꯩꯔꯝꯂꯤꯕ ꯄꯨꯂꯤꯁꯃꯦꯟ ꯑꯁꯤꯅ ꯕꯥꯁꯨꯕꯨ ꯎꯕꯗ ꯃꯍꯥꯛ ꯑꯁꯤ ꯋꯥꯟꯇꯦꯗ ꯂꯥꯎꯊꯣꯛꯄ ꯅꯨꯄꯥ ꯑꯃꯅꯤ ꯍꯥꯏꯕꯁꯤ ꯈꯪꯗꯨꯅ ꯃꯍꯥꯛꯄꯨ ꯐꯥꯅꯕ ꯍꯣꯠꯅꯔꯛꯂꯝꯃꯤ꯫ ꯃꯁꯤꯗꯒꯤ ꯕꯥꯁꯨꯅ ꯄꯨꯂꯤꯁ ꯑꯁꯤꯕꯨ ꯅꯣꯡꯃꯩ ꯅꯝꯂꯒ ꯂꯦꯡꯗꯅ ꯂꯩꯅꯕ ꯍꯥꯏꯔꯝꯃꯤ꯫ ꯑꯗꯨꯕꯨ ꯄꯨꯂꯤꯁ ꯑꯁꯤꯅ ꯍꯩꯁꯤꯡꯅ ꯕꯥꯁꯨꯗꯒꯤ ꯅꯣꯡꯃꯩ ꯑꯁꯤ ꯃꯨꯜꯂꯒ ꯕꯥꯁꯨꯕꯨ ꯇꯝꯊꯤꯅ ꯐꯨꯔꯝꯃꯤ꯫ ꯃꯁꯤꯗꯒꯤ ꯕꯥꯁꯨꯅ ꯃꯅꯥꯛꯇ ꯂꯩꯕ ꯐꯥꯌꯔ ꯑꯦꯛꯁꯇꯤꯡꯒ꯭ꯋꯤꯁꯔ ꯑꯃ ꯎꯕꯗꯒꯤ ꯃꯁꯤꯕꯨ ꯄꯥꯏꯁꯤꯜꯂꯒ ꯄꯨꯂꯤꯁ ꯅꯨꯄꯥ ꯑꯁꯤꯕꯨ ꯑꯦꯇꯦꯛ ꯇꯧꯔꯒꯦ ꯍꯥꯏꯅ ꯈꯜꯂꯝꯃꯤ꯫ ꯑꯃꯔꯣꯝꯗꯅ ꯑꯇꯤꯔꯥꯕꯨ ꯑꯦꯅꯤ ꯍꯥꯏꯔꯤꯕꯤ ꯌꯥꯝꯅ ꯇꯝꯊꯤꯕꯤ ꯅꯨꯄꯤ ꯑꯁꯤꯅ ꯇꯣꯏꯂꯦꯠ ꯀꯥꯒꯤ ꯊꯣꯡꯅꯥꯎ ꯑꯁꯤꯗꯒꯤ ꯑꯇꯤꯔꯥꯕꯨ ꯏꯟꯊꯔꯒ ꯍꯥꯠꯅꯕ ꯃꯍꯥꯛꯄꯨ ꯇꯝꯊꯤꯅ ꯑꯣꯠꯄꯤ ꯅꯩꯕꯤꯗꯨꯅ ꯍꯥꯠꯅꯕ ꯍꯣꯠꯅꯔꯝꯃꯤ꯫ ꯑꯇꯤꯔꯥꯅꯁꯨ ꯃꯁꯥꯕꯨ ꯀꯟꯖꯅꯕ ꯍꯣꯠꯅꯗꯨꯅ ꯃꯍꯥꯛꯀ ꯌꯥꯝꯅ ꯀꯟꯅ ꯃꯨꯛꯅꯔꯝꯃꯤ꯫ ꯃꯇꯥꯡꯁꯤꯗ ꯕꯥꯁꯨ ꯑꯁꯤ ꯃꯐꯝꯁꯤꯗ ꯆꯪꯂꯛꯇꯨꯅ ꯑꯦꯅꯤꯒ ꯌꯥꯝꯅ ꯀꯟꯅ ꯐꯨꯅꯔꯛꯂꯝꯃꯤ꯫ ꯃꯈꯣꯏ ꯑꯅꯤꯅ ꯃꯨꯛꯅꯕꯗ ꯑꯦꯅꯤꯅ ꯄꯥꯏꯔꯝꯂꯤꯕ ꯅꯣꯡꯃꯩ ꯑꯁꯤ ꯀꯥꯞꯊꯣꯔꯛꯂꯝꯃꯤ꯫ ꯅꯣꯡꯃꯩ ꯀꯥꯞꯈꯤꯕꯒꯤ ꯃꯈꯣꯜ ꯑꯁꯤ ꯄꯨꯂꯤꯁ ꯁ꯭ꯇꯦꯁꯟ ꯑꯁꯤꯗ ꯂꯩꯔꯤꯕ ꯀꯦꯀꯦ, ꯅꯕꯤꯟ, ꯀꯦꯊꯔꯤꯟ ꯑꯃꯗꯤ ꯁ꯭ꯇꯦꯁꯟ ꯑꯁꯤꯗ ꯌꯧꯔꯛꯄꯗ ꯉꯥꯏꯔꯤꯕ ꯚꯤꯟꯁꯦꯟꯅꯁꯨ ꯇꯥꯔꯛꯂꯝꯃꯤ꯫ ꯃꯁꯤꯗꯒꯤ ꯅꯕꯤꯟ ꯑꯃꯁꯨꯡ ꯀꯦꯊꯔꯤꯟꯅ ꯅꯣꯡꯃꯩ ꯀꯥꯞꯂꯛꯈꯤꯕ ꯃꯐꯝ ꯑꯁꯤ ꯊꯤꯅꯕ ꯆꯦꯜꯂꯛꯂꯝꯃꯤ꯫ ꯚꯤꯟꯁꯦꯟꯁꯨ ꯀꯔꯤꯒꯨꯝꯕ ꯈꯔ ꯊꯣꯛꯂꯝꯂꯒꯅꯤ ꯈꯟꯗꯨꯅ ꯌꯥꯝꯅ ꯊꯨꯅ ꯌꯥꯡꯅ ꯆꯦꯟꯁꯤꯜꯂꯛꯂꯝꯃꯤ꯫ ꯑꯦꯅꯤꯅ ꯕꯥꯁꯨꯕꯨ ꯍꯥꯠꯀꯦ ꯇꯧꯕꯗ ꯑꯇꯤꯔꯥꯅ ꯆꯤꯌꯥꯔ ꯑꯃꯅ ꯑꯦꯅꯤꯕꯨ ꯍꯟꯖꯤꯟ ꯍꯟꯖꯤꯟꯅ ꯊꯣꯝꯗꯨꯅ ꯋꯥꯟꯊꯍꯜꯂꯝꯃꯤ꯫ ꯃꯇꯧ ꯑꯁꯨꯝꯅ ꯃꯈꯣꯏ ꯑꯅꯤ ꯑꯁꯤ ꯍꯤꯡꯍꯧꯔꯝꯃꯤ꯫ ꯃꯁꯤꯒꯤ ꯃꯇꯨꯡꯗ ꯕꯥꯁꯨꯅ ꯑꯇꯤꯔꯥꯗ "ꯑꯩ ꯂꯥꯟꯗꯦ" ꯍꯥꯏꯗꯨꯅ ꯃꯈꯣꯏ ꯑꯅꯤ ꯀꯣꯟꯅꯗꯨꯅ ꯀꯞꯃꯤꯟꯅꯔꯝꯃꯤ꯫ ꯚꯤꯟꯁꯦꯟ ꯑꯁꯤ ꯃꯍꯥꯛꯀꯤ ꯑꯣꯐꯤꯁ ꯑꯁꯤꯗ ꯆꯪꯂꯛꯂꯤ꯫ ꯃꯍꯥꯛꯅ ꯁꯦꯐ ꯂꯣꯀꯔ ꯑꯁꯤ ꯍꯥꯡꯗꯣꯛꯂꯒ ꯌꯦꯡꯕꯗ ꯃꯍꯥꯛꯀꯤ ꯄꯦꯟ ꯗ꯭ꯔꯥꯏꯚ ꯑꯁꯤ ꯂꯩꯔꯝꯕ ꯑꯁꯤ ꯎꯕꯗ ꯃꯍꯥꯛ ꯋꯥꯈꯜ ꯌꯥꯝꯅ ꯅꯨꯡꯉꯥꯏꯔꯝꯃꯤ꯫ ꯃꯁꯤꯗꯒꯤ ꯃꯍꯥꯛꯅ ꯄꯦꯟ ꯗ꯭ꯔꯥꯏꯚ ꯑꯁꯤ ꯂꯧꯊꯣꯔꯛꯄꯗ ꯀꯦꯀꯦꯅ ꯃꯍꯥꯛꯄꯨ ꯅꯣꯡꯃꯩ ꯅꯝꯂꯝꯃꯤ꯫ ꯅꯥꯀꯜ ꯑꯃꯗꯅ ꯀꯦꯊꯔꯤꯟ ꯑꯃꯗꯤ ꯅꯕꯤꯟꯅ ꯄꯨꯂꯤꯁ ꯑꯣꯐꯤꯁꯥꯔ ꯑꯁꯤ ꯇꯝꯊꯤꯅ ꯐꯨꯔꯝꯕ ꯑꯁꯤ ꯎꯕꯗ ꯃꯈꯣꯏ ꯊꯨꯅ ꯌꯥꯡꯅ ꯕꯥꯁꯨꯕꯨ ꯊꯤꯔꯛꯂꯝꯃꯤ꯫ ꯚꯤꯟꯁꯦꯟꯅ ꯀꯦꯀꯦꯗ "ꯅꯪꯅ ꯑꯩꯕꯨ ꯅꯣꯡꯃꯩ ꯀꯥꯞꯂꯝꯂꯒ ꯃꯐꯝ ꯑꯁꯤꯗꯒꯤ ꯅꯥꯟꯊꯣꯛꯄ ꯉꯝꯂꯣꯏ꯫ ꯑꯩꯅ ꯅꯪꯒꯤ ꯅꯅꯥꯎ ꯅꯨꯄꯥꯗꯨ ꯍꯥꯠꯈꯤꯕ ꯅꯠꯇꯦ꯫ ꯅꯨꯄꯤꯗꯨ ꯀꯟꯅꯕ ꯍꯣꯠꯅꯕꯗ ꯁꯤꯖꯈꯤꯕꯅꯤ꯫ ꯑꯗꯨꯅ ꯏꯕꯥꯅꯤ ꯌꯥꯅꯔꯁꯤ, ꯑꯩꯅ ꯅꯪꯒꯤꯗꯃꯛ ꯁꯦꯟꯐꯝ ꯀꯌꯥꯒꯤ ꯁꯦꯌꯔ ꯊꯨꯡꯒꯦ, ꯅꯪ ꯍꯧꯖꯤꯛ ꯀꯔꯤ ꯈꯜꯂꯤꯕꯒꯦ?" ꯍꯥꯏꯗꯨꯅ ꯍꯪꯂꯛꯂꯝꯃꯤ꯫ ꯃꯁꯤꯗ ꯀꯦꯀꯦꯅꯗꯤ ꯃꯀꯣꯛ ꯍꯥꯏꯗꯨꯅ, "ꯌꯥꯔꯣꯏ, ꯅꯪ ꯅꯁꯥꯒꯤ ꯄꯔꯥ ꯑꯗꯨ ꯅꯁꯥꯅ ꯈꯪꯖꯗ꯭ꯔꯤ" ꯍꯥꯏꯔꯒ ꯄꯦꯟ ꯗ꯭ꯔꯥꯏꯚ ꯑꯗꯨ ꯄꯤꯊꯣꯔꯛꯅꯕ ꯃꯈꯨꯠ ꯈꯜꯂꯛꯂꯝꯃꯤ꯫ ꯃꯁꯤꯗꯒꯤ ꯚꯤꯟꯁꯦꯟꯅ ꯃꯉꯣꯟꯗ ꯐꯨꯅꯕ ꯍꯧꯔꯛꯄꯗꯒꯤ ꯀꯦꯀꯦꯅ ꯚꯤꯟꯁꯦꯟꯕꯨ ꯐꯖꯅ ꯐꯨꯊꯔꯝꯃꯤ꯫ ꯚꯤꯟꯁꯦꯟꯕꯨ ꯐꯖꯅ ꯐꯨꯔꯝꯂꯕ ꯃꯇꯨꯡꯗ ꯀꯦꯀꯦꯅ ꯄꯦꯟ ꯗ꯭ꯔꯥꯏꯚ ꯑꯁꯤ ꯂꯧꯔꯒ ꯀꯥ ꯑꯁꯤꯗꯒꯤ ꯊꯣꯛꯀꯦ ꯇꯧꯕꯗ ꯄꯨꯂꯤꯁ ꯀꯣꯟꯁꯇꯦꯕꯜ ꯑꯅꯤ ꯀꯥ ꯑꯁꯤꯗ ꯆꯪꯁꯤꯜꯂꯛꯂꯝꯃꯤ꯫ ꯃꯈꯣꯏꯒ ꯀꯦꯀꯦꯒ ꯐꯖꯅ ꯐꯨꯅꯔꯝꯃꯤ꯫ ꯃꯇꯨꯡꯗ ꯀꯦꯀꯦꯅ ꯃꯈꯣꯏꯕꯨ ꯐꯖꯅ ꯐꯨꯔꯕ ꯃꯇꯨꯡꯗ ꯋꯥꯟꯊꯍꯜꯂꯝꯂꯒ ꯀꯥ ꯑꯁꯤꯗꯒꯤ ꯃꯄꯥꯟ ꯊꯣꯛꯈꯤꯔꯝꯃꯤ꯫ ꯕꯥꯁꯨ ꯑꯃꯗꯤ ꯑꯇꯤꯔꯥꯅ ꯊꯣꯛꯂꯛꯄꯗ ꯃꯈꯣꯏꯕꯨ ꯄꯨꯂꯤꯁꯁꯤꯡꯅ ꯐꯖꯅ ꯀꯣꯏꯊꯤ ꯊꯤꯔꯤꯕ ꯑꯁꯤ ꯎꯕꯗꯒꯤ ꯃꯈꯣꯏ ꯑꯅꯤꯁꯤ ꯀꯥ ꯑꯃꯗ ꯆꯦꯟꯁꯤꯜꯂꯒ ꯂꯣꯠꯂꯝꯃꯤ꯫ ꯃꯇꯥꯡ ꯑꯁꯤꯗ ꯑꯇꯤꯔꯥ ꯑꯁꯤ ꯏ ꯍꯥꯊꯔꯛꯂꯝꯃꯤ꯫ ꯃꯁꯤ ꯎꯕꯗ ꯃꯈꯣꯏ ꯑꯅꯤꯃꯛ ꯌꯥꯝꯅ ꯄꯥꯈꯠꯇꯨꯅ ꯃꯈꯣꯏꯒꯤ ꯑꯉꯥꯡ ꯑꯁꯤ ꯀꯥꯏꯔꯝꯂꯒꯅꯤ ꯈꯟꯗꯨꯅ ꯊꯋꯥꯏ ꯁꯣꯛꯅ ꯀꯞꯃꯤꯟꯅꯔꯝꯃꯤ꯫ ꯃꯇꯥꯡ ꯑꯁꯤꯗ ꯅꯕꯤꯟꯒꯤ ꯄꯨꯂꯤꯁ ꯇꯤꯝ ꯑꯁꯤ ꯆꯪꯁꯤꯜꯂꯛꯇꯨꯅ ꯕꯥꯁꯨꯕꯨ ꯐꯥꯈꯤꯔꯝꯃꯤ꯫ ꯑꯇꯤꯔꯥꯕꯨꯅ ꯍꯣꯁꯄꯤꯇꯥꯜꯗ ꯄꯨꯈꯤꯅꯕ ꯅꯨꯄꯤ ꯄꯨꯂꯤꯁꯁꯤꯡꯅ ꯍꯣꯠꯅꯔꯝꯃꯤ꯫ ꯍꯧꯖꯤꯛ ꯀꯦꯀꯦ ꯑꯁꯤ ꯄꯨꯂꯤꯁ ꯖꯦꯀꯦꯠ ꯑꯃ ꯂꯤꯠꯂꯒ ꯊꯣꯛꯂꯛꯄꯗ ꯕꯥꯁꯨꯕꯨ ꯐꯥꯗꯨꯅ ꯄꯨꯊꯣꯔꯛꯂꯤꯕ ꯑꯁꯤ ꯃꯍꯥꯛꯅ ꯎꯔꯝꯃꯤ꯫ ꯄꯨꯂꯤꯁ ꯇꯤꯝ ꯑꯁꯤꯅꯗꯤ ꯃꯤ ꯌꯥꯝꯅ ꯆꯤꯟꯕꯅꯤꯅ ꯀꯦꯀꯦꯕꯨ ꯎꯔꯝꯗꯦ꯫ ꯀꯦꯀꯦꯅ ꯕꯥꯁꯨꯗ ꯌꯦꯡꯂꯒ ꯀꯣꯜ ꯑꯃ ꯇꯧꯁꯤꯟꯕꯗ ꯕꯥꯁꯨꯒꯤ ꯄꯣꯀꯦꯠꯇ ꯌꯥꯎꯔꯝꯕ ꯐꯣꯟ ꯑꯃꯗ ꯀꯣꯜ ꯑꯁꯤ ꯂꯥꯛꯂꯝꯃꯤ꯫ ꯀꯦꯊꯔꯤꯟꯅ ꯐꯣꯟ ꯑꯁꯤ ꯂꯧꯊꯣꯛꯂꯒ ꯌꯦꯡꯕꯗ ꯐꯣꯟ ꯑꯁꯤꯒꯤ ꯃꯅꯤꯡꯗ ꯄꯦꯟ ꯗ꯭ꯔꯥꯏꯚ ꯑꯃ ꯁꯣꯂꯨꯇꯦꯞ ꯑꯃꯅ ꯅꯞꯁꯤꯜꯂꯒ ꯊꯝꯂꯝꯕ ꯑꯁꯤ ꯊꯦꯡꯅꯔꯝꯃꯤ꯫ ꯀꯦꯀꯦꯅꯗꯤ ꯕꯥꯁꯨꯗ ꯅꯣꯛꯐꯦꯠ ꯇꯧꯗꯨꯅ ꯌꯦꯡꯂꯝꯂꯒ ꯆꯠꯈꯤꯔꯝꯃꯤ꯫ ꯚꯤꯟꯁꯦꯟꯒꯤ ꯃꯤꯑꯣꯏ ꯑꯁꯤꯅ ꯚꯤꯟꯁꯦꯟꯗ ꯗꯣꯛꯇꯔ ꯑꯗꯨ ꯃꯈꯣꯏꯅ ꯐꯥꯗꯨꯅ ꯀꯟꯇ꯭ꯔꯣꯜ ꯔꯨꯝꯗ ꯑꯣꯏꯅ ꯄꯨꯁꯤꯜꯂꯒ ꯊꯝꯍꯧꯔꯦ ꯍꯥꯏꯅ ꯍꯥꯏꯔꯛꯄꯗꯒꯤ ꯃꯈꯣꯏ ꯑꯅꯤ ꯊꯨꯅ ꯌꯥꯡꯅ ꯀꯟꯇ꯭ꯔꯣꯜ ꯔꯨꯝꯗ ꯆꯦꯟꯁꯤꯜꯂꯛꯂꯝꯃꯤ꯫ ꯍꯧꯖꯤꯛ ꯀꯟꯇ꯭ꯔꯣꯜ ꯔꯨꯝꯗ ꯕꯥꯁꯨꯒꯤ ꯐꯣꯟꯗ ꯌꯥꯎꯔꯝꯂꯤꯕ ꯄꯦꯟ ꯗ꯭ꯔꯥꯏꯚ ꯑꯗꯨꯗ ꯌꯥꯎꯔꯝꯕ ꯚꯤꯗꯤꯑꯣ ꯑꯁꯤ ꯄꯨꯂꯤꯁ ꯆꯤꯐ ꯑꯁꯤ ꯌꯥꯎꯅ ꯄꯨꯂꯤꯁ ꯑꯣꯐꯤꯁꯥꯔ ꯈꯨꯗꯤꯡꯃꯛ ꯌꯦꯡꯂꯝꯃꯤ꯫ ꯚꯤꯗꯤꯑꯣ ꯑꯁꯤꯗ ꯚꯤꯟꯁꯦꯟ ꯑꯃꯗꯤ ꯃꯍꯥꯛꯀꯤ ꯇꯤꯝꯅ ꯏꯟꯗꯁꯇ꯭ꯔꯤꯌꯦꯂꯤꯁ ꯑꯁꯤꯕꯨ ꯅꯝꯗꯨꯅ ꯁꯥꯏꯟ ꯇꯧꯍꯜꯂꯕ ꯃꯇꯨꯡꯗ ꯍꯥꯠꯇꯣꯛꯈꯤꯕꯒꯤ ꯚꯤꯗꯤꯑꯣ ꯔꯦꯀꯣꯔꯗ ꯑꯁꯤ ꯎꯠꯂꯝꯃꯤ꯫ ꯍꯧꯖꯤꯛ ꯚꯤꯟꯁꯦꯟ ꯑꯁꯤ ꯀꯥ ꯑꯁꯤꯗ ꯆꯪꯂꯛꯂꯒ ꯕꯥꯁꯨꯕꯨ ꯎꯕꯗ ꯀꯦꯊꯔꯤꯟꯗ ꯃꯍꯥꯛꯅ ꯍꯥꯏꯔꯛꯏ, "ꯃꯁꯤ ꯑꯩꯒꯤ ꯀꯦꯁ ꯑꯣꯏꯔꯤꯕꯅꯤ, ꯃꯍꯥꯛ ꯑꯁꯤ ꯍꯧꯖꯤꯛ ꯑꯩꯅ ꯄꯨꯈ꯭ꯔꯒꯦ" ꯍꯥꯏꯅ ꯍꯥꯏꯔꯛꯂꯝꯃꯤ꯫ ꯀꯦꯊꯔꯤꯟꯅ ꯃꯉꯣꯟꯗ ꯃꯤꯠ ꯈꯥꯅ ꯌꯦꯡꯂꯒ ꯚꯤꯗꯤꯑꯣ ꯑꯁꯤ ꯎꯠꯂꯛꯂꯝꯃꯤ꯫ ꯃꯁꯤ ꯎꯕꯗ ꯚꯤꯟꯁꯦꯟ ꯑꯁꯤ ꯍꯧꯖꯤꯛꯇꯤ ꯎꯄꯥꯏ ꯂꯩꯇ꯭ꯔꯕ ꯍꯥꯏꯕꯗꯨ ꯑꯣꯏꯔꯝꯃꯤ꯫ ꯃꯁꯤꯗꯒꯤ ꯄꯨꯂꯤꯁ ꯆꯤꯐ ꯑꯁꯤꯅ ꯑꯣꯔꯗꯔ ꯇꯧꯗꯨꯅ ꯚꯤꯟꯁꯦꯟ ꯑꯃꯁꯨꯡ ꯃꯍꯥꯛꯀꯤ ꯃꯤꯑꯣꯏ ꯑꯁꯤꯕꯨ ꯑꯦꯔꯦꯁ ꯇꯧꯍꯟꯈꯤꯔꯝꯃꯤ꯫ ꯀꯦꯀꯦꯗꯤ ꯑꯇꯣꯞꯄ ꯀꯦꯁ ꯀꯌꯥꯗ ꯆꯦꯟꯅꯗꯨꯅ ꯄꯨꯂꯤꯁꯅ ꯇꯥꯟꯅꯔꯤꯕ ꯃꯤꯑꯣꯏ ꯑꯃ ꯑꯣꯏꯕꯅꯤꯅ ꯄꯨꯂꯤꯁ ꯁ꯭ꯇꯦꯁꯟ ꯑꯁꯤꯗꯒꯤ ꯊꯣꯛꯂꯛꯈꯤꯔꯝꯃꯤ꯫ ꯍꯧꯖꯤꯛ ꯀꯦꯀꯦꯅ ꯕꯥꯁꯨꯕꯨ ꯀꯟꯕ ꯉꯝꯈꯤꯕꯒꯤꯗꯃꯛ ꯊꯃꯣꯏꯗ ꯑꯄꯦꯟꯕ ꯄꯣꯛꯆꯔꯝꯃꯤ꯫ ꯕꯥꯁꯨꯅ ꯍꯣꯁꯄꯤꯇꯥꯜꯗ ꯂꯥꯛꯇꯨꯅ ꯃꯍꯥꯛꯀꯤ ꯅꯨꯄꯤꯒ ꯎꯅꯔꯝꯃꯤ꯫ ꯃꯍꯥꯛꯅ ꯁꯤꯔꯝꯂꯒꯅꯤ ꯍꯥꯏꯅ ꯈꯜꯂꯨꯕ ꯑꯉꯥꯡ ꯑꯁꯤꯁꯨ ꯇꯦꯛꯇ ꯀꯥꯏꯗꯅ ꯂꯩꯔꯝꯕꯁꯤ ꯎꯕꯗ ꯑꯗꯨꯛꯀꯤ ꯃꯇꯤꯛ ꯍꯔꯥꯎꯔꯝꯃꯤ꯫ ꯃꯁꯤꯗꯒꯤ ꯃꯍꯥꯛꯅ ꯆꯦꯟꯁꯤꯜꯂꯛꯇꯨꯅ ꯑꯇꯤꯔꯥꯕꯨ ꯅꯨꯡꯁꯤꯅ ꯀꯣꯟꯁꯤꯜꯂꯝꯃꯤ꯫ ꯃꯊꯪꯒꯤ ꯁꯤꯟꯗꯅ ꯍꯧꯖꯤꯛ ꯆꯍꯤ 7ꯀꯤ ꯃꯇꯨꯡꯗ ꯑꯃꯨꯛ ꯎꯠꯂꯤ꯫ ꯕꯥꯁꯨꯒꯤ ꯃꯆꯥꯅꯨꯄꯤ ꯑꯁꯤ ꯍꯧꯖꯤꯛ ꯆꯍꯤ 6 ꯁꯨꯔꯛꯄꯒꯤ ꯕꯥꯔꯊꯗꯦꯒꯤ ꯊꯧꯔꯝ ꯑꯃ ꯄꯥꯡꯊꯣꯛꯂꯝꯃꯤ꯫ ꯃꯆꯥꯅꯨꯄꯤ ꯑꯁꯤꯅ ꯕꯥꯁꯨꯗ ꯃꯍꯥꯛꯀꯤ ꯑꯄꯥꯝꯕ ꯇꯤꯚꯤ ꯆꯦꯅꯦꯜꯗ ꯆꯤꯟꯆꯜꯗꯨ ꯊꯥꯕꯤꯌꯨ ꯍꯥꯏꯗꯨꯅ ꯉꯥꯡꯂꯝꯃꯤ꯫ ꯕꯥꯁꯨꯅ ꯇꯤꯚꯤ ꯑꯁꯤ ꯊꯥꯕꯗ ꯅ꯭ꯌꯨꯁ ꯆꯦꯅꯦꯜ ꯑꯃꯗ ꯕꯤꯟꯁꯦꯜ ꯁꯤꯕꯒꯤ ꯄꯥꯎ ꯑꯃ ꯌꯥꯎꯔꯛꯂꯝꯃꯤ꯫ ꯄꯥꯎ ꯑꯁꯤꯗ ꯍꯥꯏꯔꯤꯕꯅ, ꯕꯤꯟꯁꯦꯜ ꯑꯁꯤ ꯃꯍꯥꯛꯅ ꯖꯦꯜꯗ ꯂꯩꯕꯗ ꯂꯝꯆꯠ ꯐꯖꯕꯒꯤꯗꯃꯛ ꯅꯨꯃꯤꯠ ꯅꯤꯅꯤꯒꯤ ꯑꯣꯏꯅ ꯄꯦꯔꯣꯜꯗ ꯊꯥꯗꯣꯛꯂꯤꯉꯩ ꯃꯔꯛ ꯑꯁꯤꯗ ꯃꯍꯥꯛ ꯑꯁꯤ ꯍꯣꯇꯦꯜ ꯑꯃꯗ ꯁꯤꯗꯨꯅ ꯂꯩꯔꯝꯂꯦ ꯍꯥꯏꯅ ꯇꯤꯚꯤ ꯔꯤꯄꯣꯔꯇꯔ ꯑꯁꯤꯅ ꯍꯥꯏꯔꯛꯂꯝꯃꯤ꯫ ꯊꯧꯗꯣꯛ ꯑꯁꯤ ꯐ꯭ꯂꯥꯁꯕꯦꯛ ꯑꯣꯏꯅ ꯑꯩꯈꯣꯏꯗ ꯎꯠꯂꯛꯏ꯫ ꯕꯤꯟꯁꯦꯟ ꯑꯁꯤ ꯍꯧꯖꯤꯛ ꯍꯣꯇꯦꯜ ꯔꯨꯝ ꯑꯃꯗ ꯂꯩꯔꯝꯃꯤ꯫ ꯑꯗꯨꯕꯨ ꯃꯍꯥꯛꯀꯤ ꯃꯅꯥꯛꯇ ꯀꯦꯀꯦ ꯑꯁꯤ ꯂꯥꯛꯇꯨꯅ ꯃꯍꯥꯛꯄꯨ ꯍꯥꯠꯇꯣꯛꯂꯝꯕꯅꯤ ꯍꯥꯏꯕꯁꯤ ꯐꯤꯂꯝ ꯑꯁꯤꯕꯨ ꯌꯦꯡꯂꯤꯕ ꯑꯩꯈꯣꯏꯗ ꯈꯪꯍꯜꯂꯦ꯫ ꯇꯤꯚꯤꯗ ꯂꯥꯛꯂꯤꯕ ꯄꯥꯎ ꯑꯁꯤꯕꯨ ꯀꯦꯊꯔꯤꯟ ꯑꯃꯗꯤ ꯅꯕꯤꯟꯁꯨ ꯌꯦꯡꯂꯝꯃꯤ꯫ ꯅꯕꯤꯟ ꯑꯃꯁꯨꯡ ꯀꯦꯊꯔꯤꯟ ꯑꯁꯤ ꯀꯣꯜ ꯂꯥꯛꯄꯗꯒꯤ ꯃꯐꯝꯁꯤꯗꯒꯤ ꯊꯣꯛꯈꯤꯔꯝꯃꯤ꯫ ꯃꯇꯥꯡꯁꯤꯗ ꯕꯥꯁꯨꯒꯤ ꯌꯨꯝ ꯑꯁꯤꯒꯤ ꯗꯣꯔꯕꯦꯜ ꯑꯁꯤ ꯈꯣꯡꯂꯛꯄꯗ ꯕꯥꯁꯨꯅ ꯊꯣꯛꯇꯨꯅ ꯌꯦꯡꯂꯨꯕꯗ ꯒꯤꯐ ꯕꯣꯛꯁ ꯑꯃ ꯂꯩꯕ ꯊꯦꯡꯅꯔꯝꯃꯤ꯫ ꯕꯥꯁꯨꯅ ꯃꯁꯤꯕꯨ ꯍꯥꯡꯗꯣꯛꯂꯨꯕꯗ ꯑꯇꯤꯔꯥꯒꯤ ꯕꯤꯟꯁꯦꯟꯅ ꯂꯧꯈꯤꯕ ꯅꯦꯛꯂꯦꯁ ꯑꯁꯤ ꯕꯣꯛꯁ ꯑꯁꯤꯗ ꯌꯥꯎꯗꯨꯅ ꯂꯩꯔꯝꯂꯦ꯫ ꯑꯗꯨꯒ ꯆꯦ ꯑꯃꯁꯨ ꯌꯥꯎꯔꯝꯃꯤ꯫ ꯆꯦ ꯑꯁꯤꯗ ꯀꯦꯀꯦ ꯍꯥꯏꯅ ꯊꯥꯔꯒ ꯂꯩꯔꯝꯃꯤ꯫ ꯀꯦꯀꯦꯅ ꯕꯤꯟꯁꯦꯟꯕꯨ ꯍꯥꯠꯇꯣꯛꯂꯒ ꯅꯦꯛꯂꯦꯁ ꯑꯁꯤ ꯂꯧꯔꯒ ꯃꯉꯣꯟꯗ ꯄꯤꯔꯛꯄꯅꯤ ꯍꯥꯏꯕꯁꯤ ꯕꯥꯁꯨꯅ ꯒ꯭ꯌꯥꯟ ꯇꯥꯔꯛꯂꯝꯃꯤ꯫ ꯑꯇꯤꯔꯥꯁꯨ ꯃꯁꯤꯕꯨ ꯎꯕꯗ ꯉꯛꯂꯝꯃꯤ꯫ ꯃꯇꯥꯡ ꯑꯁꯤꯗ ꯃꯆꯥꯅꯨꯄꯤ ꯑꯁꯤ ꯂꯥꯛꯂꯒ ꯂꯤꯛ ꯑꯁꯤꯗꯤ ꯌꯥꯝꯅ ꯐꯖꯩ, ꯀꯅꯥꯅ ꯄꯤꯔꯛꯂꯤꯕꯅꯣ ꯍꯥꯏꯔꯝꯂꯒ ꯃꯁꯥꯗ ꯁꯤꯖꯤꯟꯖꯔꯒ ꯍꯔꯥꯎꯅ ꯆꯦꯟꯈꯤꯔꯝꯃꯤ꯫ ꯅꯕꯤꯟ ꯑꯃꯗꯤ ꯀꯦꯊꯔꯤꯟ ꯑꯁꯤ ꯑꯃꯨꯛ ꯂꯥꯛꯇꯨꯅ ꯃꯈꯣꯏꯗ ꯀꯩꯗꯧꯕ ꯌꯥꯎꯔꯕꯒꯦ, ꯀꯅꯥ ꯂꯥꯛꯂꯝꯕꯅꯣ ꯍꯥꯏꯅ ꯕꯥꯁꯨꯗ ꯍꯪꯕꯗ ꯕꯥꯁꯨꯅ ꯀꯔꯤꯁꯨ ꯇꯧꯗꯦ, ꯑꯩꯒꯤ ꯃꯔꯨꯞ ꯑꯃꯅꯤ ꯍꯥꯏꯅ ꯍꯥꯏꯔꯝꯃꯤ꯫ ꯕꯥꯁꯨꯅ ꯒꯤꯐ ꯕꯣꯛꯁ ꯑꯁꯤꯗ ꯌꯥꯎꯔꯛꯄ ꯆꯦ ꯑꯁꯤꯗ ꯀꯦꯀꯦ ꯍꯥꯏꯅ ꯊꯥꯕꯁꯤ ꯌꯦꯡꯂꯒ ꯐꯤꯂꯝ ꯑꯁꯤ ꯃꯇꯥꯡ ꯑꯁꯤꯗ ꯂꯣꯏꯁꯤꯜꯂꯦ꯫ ꯉꯁꯤꯒꯤ ꯑꯩꯒꯤ ꯑꯦꯛꯁꯄ꯭ꯂꯦꯅꯦꯁꯟꯒꯤ ꯚꯤꯗꯤꯑꯣ ꯑꯁꯤ ꯀꯝꯗꯧꯕꯒꯦ ꯍꯥꯏꯕꯗꯨ ꯀꯃꯦꯟꯠ ꯕꯣꯛꯁꯇ ꯊꯝꯕꯤꯔꯝꯃꯨ꯫ ꯑꯩꯅ ꯍꯥꯏꯕꯗ ꯁꯣꯏꯈꯤꯕ ꯂꯥꯟꯈꯤꯕ ꯑꯃꯗꯤ ꯆꯤꯊꯍꯧꯕ ꯌꯥꯎꯕ ꯃꯇꯝꯗ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫ ꯚꯤꯗꯤꯑꯣꯕꯨ ꯂꯥꯏꯛ ꯇꯧꯕꯁꯨ ꯀꯥꯎꯕꯤꯒꯅꯨ꯫ ꯃꯇꯧ ꯑꯁꯨꯝꯅ ꯏꯟꯇꯔꯅꯦꯁꯅꯦꯜ ꯃꯨꯚꯤꯁꯤꯡꯒꯤ ꯃꯅꯤꯄꯨꯔꯤꯗ ꯑꯦꯛꯁꯄ꯭ꯂꯦꯅꯦꯁꯟ ꯇꯥꯕꯤꯅꯕꯒꯤꯗꯃꯛ ꯑꯩꯒꯤ ꯃꯨꯚꯤ ꯁ꯭ꯇꯣꯔꯤ ꯃꯅꯤꯄꯨꯔ ꯍꯥꯏꯕ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯃꯁꯤꯒ ꯂꯣꯏꯅꯅ ꯉꯁꯤꯒꯤꯗꯤ ꯃꯇꯥꯡ ꯑꯁꯤꯗ ꯚꯤꯗꯤꯑꯣ ꯑꯁꯤ ꯂꯣꯏꯁꯤꯟꯖꯔꯒꯦ꯫ ꯁꯟꯖꯤꯠ ꯁꯔꯃꯅ ꯃꯌꯥꯝꯕꯨ ꯑꯃꯨꯛꯀ ꯍꯟꯅ ꯈꯨꯔꯨꯝꯖꯔꯤ꯫